रोटेट डिवाइस। ये क्या हो रहा है? बता, ꯅꯨꯡꯉꯥꯏꯔꯤꯕꯣ? ꯑꯠꯆꯥ꯫ ꯑꯅꯤꯇꯥꯒꯤ ꯃꯊꯦꯜ, ꯍꯦꯝꯂꯇꯥ ꯅꯨꯡꯉꯥꯏꯔꯤꯕꯣ? ꯅꯨꯡꯉꯥꯏꯔꯤ ꯁꯤꯁ꯫ ꯆꯥꯛ ꯆꯥꯗ꯭ꯔꯤ, ꯕ꯭ꯔꯣ꯫ ꯀꯥꯏꯅꯣ ꯌꯥꯝ ꯁꯧꯔꯤꯁꯤ ꯀꯩꯅꯣ? ꯁꯧꯃꯟꯈꯔꯦ꯫ ꯍꯦꯝꯂꯇꯥ ꯔꯕꯤ, ꯑꯣꯟꯊꯣꯛ ꯑꯣꯂꯥꯡ ꯊꯥ ꯆꯪꯉꯕꯣ ꯐꯦꯟ ꯊꯥꯔꯤꯗꯣ? ꯑꯁ, ꯁꯤꯒꯗꯤ ꯌꯥꯝ ꯑꯣꯂꯥꯡꯉꯤꯅꯦ ꯁꯤꯁ꯫ ꯁꯤꯒꯗꯤ ꯑꯣꯂꯥꯡꯉꯤ ꯀꯣ꯫ ꯑꯅꯤꯇꯥꯒꯤ ꯃꯊꯦꯜ ꯀꯩ ꯍꯤꯟꯖꯥꯡ ꯊꯣꯡꯒꯦ ꯑꯗꯨꯁꯨ ꯌꯦꯡꯍꯜꯂꯛꯑꯣ꯫ ꯑꯠꯆꯥ, ꯈꯪꯗꯦ ꯀꯔꯤ ꯍꯤꯟꯖꯥꯡ ꯊꯣꯡꯉꯤꯕ ꯈꯪꯗꯦ ꯑꯩꯈꯣꯏ ꯁꯥꯏꯅ꯫ ꯑꯅꯤꯇꯥ ꯁꯤꯁꯤ ꯆꯥꯛ ꯆꯥꯔꯕꯣ? ꯀꯩ ꯊꯣꯡꯉꯤꯅꯣ? ꯀꯩ ꯊꯣꯡꯉꯤꯅꯣ? ꯆꯪꯅ ꯀꯩ ꯊꯣꯡꯉꯤꯅꯣ? ꯍꯥ? ꯄꯤꯊꯥ ꯍꯧꯔꯤꯕ? हाँ? अच्छा, अभी क्या बना रहे हैं? देखो, अभी ये क्या बना रहे हैं अभी? ये बना रहे हैं पीठा, अप्पम पीठा। ꯂꯩꯕꯤꯕ꯫ ꯌꯥꯝ ꯎꯔꯕꯁꯦ, ꯁꯤꯅꯤꯁꯦ ꯑꯄꯝ ꯄꯤꯊꯥ ꯍꯧꯔꯤ꯫ ꯑꯄꯝ ꯄꯤꯊꯥ ꯁꯣꯝꯗ ꯁꯪꯒꯣꯝ ꯂꯣꯜꯂꯤ꯫ ꯑꯩꯈꯣꯏ ꯁꯥꯏꯗꯤ ꯁꯪꯒꯣꯝ ꯂꯣꯟꯕꯗ ꯁꯪꯒꯣꯝ ꯂꯤꯇꯔ 2, ꯂꯤꯇꯔ 1 ꯀꯪꯍꯟꯒꯅꯤ ꯁꯤꯂꯤꯟꯗꯔꯗ ꯆꯨꯂꯥꯗ꯫ ꯏꯕꯨꯡꯉꯣ ꯔꯕꯤ ꯍꯦꯂꯣ, ꯏꯕꯨꯡꯉꯣ ꯔꯕꯤ ꯍꯦꯂꯣ꯫ ꯎꯔꯕꯁꯤ ꯁꯣꯏꯕꯝ, ꯏꯕꯨꯡꯉꯣ ꯔꯕꯤ ꯍꯦꯂꯣ꯫ ꯍꯥꯏ, ꯎꯔꯕꯁꯤ ꯁꯤꯁ꯫ ꯑꯅꯤꯇꯥꯒꯤ ꯃꯊꯦꯜ, ꯅꯣꯏꯒꯤ ꯁꯥꯏꯗꯣ ꯋꯥ ꯉꯥꯡꯍꯜꯂꯛꯑꯣ꯫ ꯑꯠꯆꯥ, ꯑꯣꯀꯦ, ꯃꯉꯣꯟꯗ ꯉꯥꯡꯍꯜꯂꯛꯀꯦ꯫ ꯃꯥꯁꯦ ꯈꯤꯇꯪ ꯌꯨꯅꯤꯐꯣꯔꯝꯁꯦ, ꯃꯥꯏ ꯌꯨꯅꯤꯐꯣꯔꯝꯁꯦ ꯈꯔ ꯃꯑꯣꯡ ꯆꯥꯗ꯭ꯔꯦ, ꯑꯗꯨꯅ ꯃꯥ ꯏꯀꯥꯏꯔꯦ꯫ ꯑꯝꯇꯪ ꯃꯃꯥꯏ ꯑꯝꯇ ꯂꯩꯊꯣꯛ ꯌꯦꯡꯉꯁꯦ꯫ ꯅꯃꯥꯏ ꯑꯝꯇ ꯂꯩꯊꯣꯛ ꯑꯝꯇ꯫ ꯑꯩ ꯃꯃꯥꯏꯗꯅꯦ ꯎꯠꯂꯤꯁꯦ, ꯅꯪ ꯑꯇꯩ ꯀꯩꯁꯨꯝ ꯎꯠꯇꯦꯅꯦ꯫ ꯃꯃꯥꯏꯗꯅꯦ ꯎꯠꯂꯤꯁꯦ, ꯃꯃꯥꯏꯗ ꯌꯦꯡꯍꯜꯂꯣ꯫ ꯎꯔꯕꯣ ꯑꯩꯈꯣꯏꯒꯤ ꯃꯥꯜꯀꯤꯟꯅꯤꯁꯦ, ꯃꯥꯜꯀꯤꯟ꯫ ꯑꯩꯒꯤ ꯃꯥꯜꯀꯤꯟꯅꯤ꯫ ꯃꯥꯁꯦ ꯈꯔ ꯐ꯭ꯔꯤ ꯁ꯭ꯇꯥꯏꯜ ꯂꯩꯕ ꯄꯥꯝꯃꯤꯌꯦ꯫ ꯐꯤ ꯅꯨꯡꯁꯦ ꯈꯔ ꯀꯣꯝꯅ ꯂꯩꯕ ꯄꯥꯝꯃꯦꯕ꯫ ꯑꯣꯂꯥꯡꯁꯦ, ꯁꯦ ꯑꯣꯂꯥꯡꯅꯦꯕ ꯒꯣꯋꯥꯗ꯫ ꯏꯅꯝꯃ ꯊꯥ ꯀꯌꯥ ꯁꯨꯔꯒꯦ ꯕ꯭ꯔꯣ? ꯍꯧꯖꯤꯛ 7, ꯎꯔꯕꯁꯤ ꯁꯣꯏꯕꯝ, ꯃꯥ ꯍꯧꯖꯤꯛ ꯊꯥ 7 ꯔꯟꯅꯤꯡꯅꯤ꯫ ꯑꯆꯥ, ꯏꯕꯨꯡ ꯍꯥꯏꯕꯅꯤ, ꯏꯕꯥꯏ, ꯏꯕꯗ ꯁꯣꯏꯈ꯭ꯔꯦ꯫ ꯑꯣꯀꯦ, ꯀꯩꯁꯨ ꯅꯠꯇꯦꯗ꯫ ꯎꯔꯕꯁꯤ ꯁꯣꯏꯕꯝ, ꯀꯩꯁꯨ ꯀꯥꯏꯗꯦ꯫ ꯏꯕꯨꯡ ꯍꯥꯏꯁꯨ ꯀꯩꯁꯨ ꯀꯥꯏꯗꯦ, ꯀꯩꯁꯨ ꯀꯥꯏꯗꯦꯗ꯫ Thank you so much, ꯅꯪꯅ ꯑꯃꯨꯛ ꯁꯦꯝꯗꯣꯛꯑ ꯍꯥꯏꯕꯤꯔꯛꯄꯒꯤꯗꯃꯛꯇ꯫ ꯑꯅꯤꯇꯥꯒꯤ ꯃꯊꯦꯜ ꯃꯉꯥꯁꯨ ꯍꯥꯏꯔꯤ, ꯇꯨꯡꯗꯩ ꯋꯥ ꯉꯥꯡꯂꯣ꯫ ꯃꯉꯛꯁꯨ ꯍꯥꯏꯔꯤ, ꯇꯨꯡꯗꯩ ꯋꯥ ꯉꯥꯡꯂꯣ꯫ ꯊꯥꯏꯂꯦꯟ ꯉꯛꯀ꯭ꯔꯥ ꯍꯥꯏ꯫ ꯍꯥꯏ ꯕ꯭ꯔꯣ, ꯊꯥꯏꯂꯦꯟ꯫ ꯀꯃꯥꯏ ꯇꯧꯔꯤꯒꯦ? ꯑꯗꯨꯒ ꯁꯨꯝ ꯗꯦꯂꯤꯚꯔꯤ ꯑꯣꯏꯗꯣꯏꯕ? ꯎꯔꯕꯁꯤ ꯁꯤꯁ, ꯑꯩꯈꯣꯏ ꯁꯤꯒ ꯁꯨꯝ ꯗꯦꯂꯤꯚꯔꯤ ꯑꯣꯏꯔꯅꯤ ꯒꯣꯋꯥꯗ꯫ ꯒꯣꯋꯥꯗ ꯗꯦꯂꯤꯚꯔꯤ ꯑꯣꯏꯕ ꯇꯥꯔꯗꯤ ꯍꯌꯦꯡ ꯁꯔꯀꯥꯔꯤ ꯁꯥꯔꯚꯤꯁ ꯌꯥꯝꯅ ꯂꯥꯏꯅ ꯐꯪꯉꯤ꯫ ꯑꯉꯥꯡꯗꯣ ꯍꯌꯦꯡ ꯆꯥꯎꯔꯀꯥꯟꯗ ꯖꯣꯕ ꯌꯥꯝ ꯂꯥꯏ ꯐꯪꯉꯤ꯫ ꯑꯗꯨꯅ ꯁꯤꯒꯩꯁꯤꯒ ꯑꯗꯨꯝ ꯒꯣꯋꯥꯗ ꯇꯧꯔꯅꯤ꯫ ꯀꯩꯒꯨꯝꯕ ꯃꯄꯥꯟ ꯂꯝꯗ ꯐꯣꯔꯦꯟꯗ ꯆꯠꯂꯁꯨ ꯚꯤꯖꯥ ꯄꯩꯁꯥ ꯆꯪꯉꯣꯏ, ꯄꯩꯁꯥ ꯇꯤꯡꯉꯣꯏ꯫ ꯑꯗꯨꯅ ꯁꯤꯒꯩꯁꯦ ꯇꯧꯍꯜꯂꯅꯤ꯫ ꯑꯅꯤꯇꯥꯒꯤ ꯃꯊꯦꯜ꯫ ꯎꯔꯕꯁꯤ ꯅꯨꯡꯉꯥꯏꯔꯤꯕꯣ? ꯀꯔꯤ ꯏꯟꯖꯥꯡ ꯆꯥꯒꯦ ꯍꯥꯏꯔꯤ ꯎꯔꯕꯁꯤꯗ꯫ ꯑꯅꯤꯇꯥꯒꯤ ꯃꯊꯦꯜꯅ ꯎꯔꯕꯁꯤꯗ ꯀꯩ ꯏꯟꯖꯥꯡ ꯆꯥꯒꯦ ꯍꯥꯏꯌꯦ꯫ ꯊꯥꯏꯂꯦꯟ ꯉꯀ꯭ꯔꯥ, ꯏꯌꯥꯝꯕ ꯆꯥꯛ ꯆꯥꯔꯕꯣ? ꯆꯥꯛꯇꯤ ꯆꯥꯗ꯭ꯔꯤ ꯕ꯭ꯔꯣ꯫ ꯆꯥꯛ ꯍꯧꯖꯤꯛ ꯏꯇꯤꯂꯤ, ꯀꯔꯤ, ꯑꯞꯄꯦ ꯍꯧꯔꯤ, ꯑꯞꯄꯦ꯫ ꯎꯔꯕꯁꯤ ꯁꯣꯏꯕꯝ, ꯏꯕꯨꯡ ꯄꯨꯇꯨꯞ ꯅꯨꯡꯁꯤꯕ ꯐꯪꯕ ꯑꯣꯏꯔꯣ꯫ ꯑꯆꯥ, ꯏꯕꯨꯡ ꯄꯨꯇꯨꯞ ꯅꯨꯡꯁꯤꯕ ꯐꯪꯕ ꯑꯣꯏꯔꯣ꯫ ꯑꯣꯍꯣ, ꯌꯥꯝ ꯐꯩꯌꯦ ꯑꯗꯨꯑꯣꯏꯗꯤ꯫ Thank you so much, ꯎꯔꯕꯁꯤ ꯁꯤꯁ꯫ ꯑꯅꯤꯇꯥꯒꯤ ꯃꯊꯦꯜ, ꯊꯥꯏꯂꯦꯟ ꯉꯀ꯭ꯔꯥ ꯅꯨꯡꯉꯥꯏꯔꯤꯕꯣ? ꯊꯥꯏꯂꯦꯟꯗ ꯑꯅꯤꯇꯥ ꯁꯤꯁꯅ ꯍꯪꯉꯛꯑꯦ, ꯀꯔꯤ ꯍꯤꯟꯖꯥꯡ ꯆꯥꯒꯦ ꯍꯥꯏꯅ꯫ ꯅꯨꯡꯉꯥꯏꯔꯤꯕꯁꯨ ꯍꯪꯉꯦ꯫ ꯄꯨꯇꯨꯞ ꯄꯨꯇꯨꯞ ꯂꯥꯎꯕ ꯅꯨꯡꯁꯤꯕ ꯐꯪꯖꯔꯣ ꯍꯥꯏꯕꯅꯤ ꯏꯕꯨꯡ꯫ ꯑꯣꯀꯦ, ꯎꯔꯕꯁꯤ ꯁꯤꯁ, thank you. ꯏꯌꯥꯝꯕ, ꯅꯪꯒꯤ ꯅꯨꯡꯁꯤꯕ ꯁꯛꯇꯝꯗꯣ ꯎꯠꯂꯛꯑꯣ꯫ ꯑꯩ ꯊꯥꯏꯂꯦꯟ ꯉꯀ꯭ꯔꯥ ꯕ꯭ꯔꯣ, ꯑꯩꯁꯦ ꯍꯧꯖꯤꯛ ꯊꯕꯛꯇꯒꯤ ꯍꯜꯂꯛꯑꯒꯅꯦ, ꯐꯤꯔꯣꯟꯁꯦ ꯍꯣꯡꯗꯣꯛꯑꯒ ꯐꯨꯔꯤꯠꯀ ꯌꯥꯎꯗꯦ, ꯑꯗꯨꯅ ꯎꯠꯇ꯭ꯔꯕ ꯑꯩ ꯃꯁꯛꯁꯦ꯫ ꯐꯨꯔꯤꯠꯀ ꯂꯤꯠꯇ꯭ꯔꯤ ꯑꯣꯂꯥꯡꯉꯦꯅ, ꯑꯗꯨꯅ ꯕꯦꯛ ꯀꯦꯃꯦꯔꯥꯗ ꯇꯧ ꯂꯩꯔꯕꯅꯦ꯫ ꯎꯔꯕꯁꯤ ꯁꯣꯏꯕꯝ, ꯏꯆꯦ ꯑꯅꯤꯇꯥ ꯅꯨꯡꯉꯥꯏꯔꯤꯌꯦ? ꯏꯆꯦ ꯅꯨꯡꯉꯥꯏꯔꯤꯕꯣ? ꯎꯔꯕꯁꯤꯅ ꯑꯃꯨꯛ ꯍꯪꯉꯦ, ꯑꯅꯤꯇꯥ ꯁꯤꯁꯇ ꯅꯨꯡꯉꯥꯏꯔꯤꯕ ꯍꯥꯏꯅ꯫ ꯊꯥꯏꯂꯦꯟ ꯉꯀ꯭ꯔꯥ ꯕ꯭ꯔꯣ, ꯏꯆꯦ ꯑꯅꯤꯇꯥ ꯅꯨꯡꯉꯥꯏꯔꯤ꯫ ꯍꯤꯟꯖꯥꯡ ꯂꯩꯇꯅ ꯉꯥ ꯊꯣꯡꯕ ꯆꯥꯔꯦ꯫ ꯍꯤꯟꯖꯥꯡ ꯂꯩꯇꯅ ꯉꯥ ꯊꯣꯡꯕ ꯆꯥꯔꯦ, ꯑꯗꯨꯁꯨ ꯌꯥꯏ꯫ ꯉꯥꯅ ꯍꯣꯡꯕꯅꯤ ꯍꯤꯟꯖꯥꯡꯗꯩꯗꯤ꯫ ꯍꯤꯟꯖꯥꯡ ꯂꯩꯕ ꯆꯦꯗꯤ ꯒꯣꯋꯥꯗꯗꯤ ꯌꯥꯝ ꯇꯥꯡꯉꯦ꯫ ꯊꯥꯏꯂꯦꯟ ꯉꯀ꯭ꯔꯥ ꯎꯠꯂꯛꯑꯣ, ꯀꯩꯁꯨ ꯀꯥꯏꯗꯦ꯫ ꯑꯅꯤꯇꯥꯒꯤ ꯃꯊꯦꯜ ꯑꯃ ꯍꯥꯏꯔꯦ, ꯎꯔꯕꯁꯤ ꯅꯨꯡꯉꯥꯏꯔꯤꯌꯦ꯫ ꯎꯔꯕꯣ ꯍꯧꯖꯤꯛ? ꯑꯩ ꯃꯁꯛ ꯎꯔꯕꯣ? ꯊꯥꯏꯂꯦꯟ ꯉꯀ꯭ꯔꯥ꯫ ꯑꯁꯤ ꯒꯨꯒꯜꯁꯨ ꯄꯧꯔꯣ꯫ ꯑꯩꯗꯤ ꯒꯨꯒꯜ ꯌꯥꯎꯗ꯭ꯔꯗꯤ ꯅꯨꯡꯉꯥꯏꯇꯦ, ꯃꯃꯤꯠꯁꯦ ꯈꯨꯕꯅꯤꯅ꯫ ꯊꯥꯏꯂꯦꯟ ꯉꯀ꯭ꯔꯥ, ꯊꯥꯏꯂꯦꯟ ꯉꯀ꯭ꯔꯥ ꯍꯥꯏꯅ ꯎꯞꯄꯣ ꯍꯥꯏꯔꯣ? ꯑꯣꯀꯦ꯫ ꯑꯩ ꯒꯨꯒꯜꯁꯇꯨꯕꯨ ꯀꯥꯏ ꯂꯩꯒꯦ? ꯁꯤꯗ ꯂꯩꯕ꯭ꯔꯣ? ꯏꯃꯨꯡ ꯂꯩꯕ꯭ꯔꯣ? ꯒꯥꯔꯤꯗ ꯌꯥꯎꯔꯤꯔꯣ? ꯊꯥꯏꯂꯦꯟ ꯉꯀ꯭ꯔꯥ ꯉꯥꯗꯨꯅꯤ ꯍꯥꯎꯗꯣꯏꯗꯣ ꯍꯥꯏꯔꯤꯕ ꯑꯅꯤꯇꯥꯒꯤ ꯃꯊꯦꯜꯅ꯫ ꯑꯗꯣ ꯃꯌꯥꯝ ꯑꯝꯇꯪ ꯂꯩꯔꯝꯃꯨꯀꯣ, ꯑꯩꯗꯤ ꯃꯌꯥꯝꯁꯦ ꯑꯝꯇꯪ, ꯑꯩ ꯑꯝꯇꯪ ꯈꯤꯇꯪ ꯉꯥꯏꯕꯤꯔꯝꯃꯨꯀꯣ, ꯑꯩ ꯑꯝꯇꯪ ꯀꯩꯅꯣ ꯐꯨꯔꯤꯠ ꯃꯆꯥ ꯑꯝꯇ ꯂꯤꯠꯁꯜꯂꯨꯈꯤꯒꯦ꯫ ꯅꯨꯡꯁꯤꯕꯅ ꯏꯌꯥꯝꯕꯁꯦ ꯅꯤꯡꯁꯤꯡꯃꯟꯈꯤꯅ ꯄꯨꯝꯅ ꯌꯣꯠꯅꯤꯡꯉꯤ꯫ ꯑꯔꯦ, ꯑꯩ ꯌꯣꯠꯂꯗꯤ ꯀꯃꯥꯏꯅ ꯌꯨꯇꯨꯕ ꯁꯥꯟꯅꯗꯣꯔꯤ? ꯑꯩ ꯌꯣꯠꯄ ꯌꯥꯗ꯭ꯔꯤ ꯍꯧꯖꯤꯛ꯫ ꯑꯩ 1 ꯃꯤꯂꯤꯌꯟꯒ ꯌꯧꯈꯤꯒꯦ, ꯑꯗꯨꯒ ꯀꯣꯟꯅ ꯌꯣꯠꯃꯤꯟꯅꯁꯤ꯫ ꯌꯥꯔꯕꯣ? ꯊꯥꯏꯂꯦꯟ ꯉꯥꯛꯀ꯭ꯔꯕ꯭ꯔꯣ? ꯑꯩꯁꯦ ꯆꯁꯃꯥ ꯎꯞꯄꯕꯅꯤꯅ ꯅꯪ ꯎꯞꯄꯣ ꯍꯥꯏꯔꯕꯅꯤꯅ꯫ ꯅꯨꯡꯗꯥꯡꯁꯦ ꯆꯁꯃꯥ ꯎꯞꯁꯜꯂꯕꯅꯤꯅ ꯎꯗ꯭ꯔꯦ ꯇꯧꯔꯤꯁꯦ꯫ ꯑꯅꯤꯇꯥꯒꯤ ꯃꯊꯦꯜ ꯊꯥꯏꯂꯦꯟ ꯉꯥꯛꯀ꯭ꯔꯥ ꯉꯥꯗꯨꯅꯤ ꯍꯥꯎꯗꯣꯏꯗꯣ꯫ ꯊꯥꯏꯂꯦꯟ ꯉꯥꯛꯀ꯭ꯔꯥ ꯅꯨꯡꯁꯤꯕꯅ ꯏꯌꯥꯝꯕꯁꯦ꯫ ꯏꯆꯦ ꯑꯅꯤꯇꯥ ꯅꯨꯡꯉꯥꯏꯔꯤꯕ꯭ꯔꯣ? ꯀꯔꯤ ꯏꯟꯖꯥꯡ ꯆꯥꯒꯦ? ꯊꯥꯏꯂꯦꯟ ꯉꯥꯛꯀ꯭ꯔꯥꯅ ꯏꯆꯦ ꯑꯅꯤꯇꯥ ꯅꯨꯡꯉꯥꯏꯔꯤꯕ꯭ꯔꯣ? ꯀꯔꯤ ꯏꯟꯖꯥꯡ ꯆꯥꯒꯦ ꯍꯪꯂꯛꯑꯦ꯫ ꯑꯅꯤꯇꯥꯒꯤ ꯃꯊꯦꯜ ꯑꯃꯨꯛ ꯊꯥꯏꯂꯦꯟ ꯉꯥꯛꯀ꯭ꯔꯥꯗ ꯏꯁꯃꯥꯏꯜ ꯄꯤꯁꯜꯂꯛꯑꯦ꯫ ꯊꯥꯏꯂꯦꯟ ꯉꯥꯛꯀ꯭ꯔꯥ ꯏꯆꯟ ꯑꯅꯤ ꯈꯣꯕꯣꯔ ꯄꯇꯤ, ꯈꯣꯕꯣꯔ ꯄꯦꯇꯤ ꯀꯤꯅꯤ, ꯀꯤꯅꯦ, ꯀꯦꯅꯦ꯫ ꯏꯆꯦ ꯑꯅꯤ ꯈꯣꯕꯣꯔ ꯄꯦꯇꯤ ꯀꯤꯅꯦ, ꯀꯦꯅꯦ꯫ ꯏꯆꯦ ꯑꯅꯤ ꯈꯣꯕꯣꯔ ꯄꯦꯇꯤ ꯀꯦꯅꯦ꯫ ꯀꯃꯥꯏꯅ ꯇꯧꯔꯤꯒꯦ ꯍꯪꯉꯤꯔꯣ? ꯏꯆꯦ ꯑꯅꯤꯁꯦ ꯀꯃꯥꯏꯅ ꯇꯧꯔꯤꯒꯦ ꯍꯪꯉꯤꯔꯥ ꯈꯪꯗ꯭ꯔꯦ, ꯊꯥꯏꯂꯦꯟ ꯉꯥꯛꯀ꯭ꯔꯥ꯫ ꯑꯅꯤꯇꯥꯒꯤ ꯃꯊꯦꯜ ꯊꯥꯏꯂꯦꯟ ꯉꯥꯛꯀ꯭ꯔꯥ ꯆꯥꯗ꯭ꯔꯤ, ꯆꯝꯊꯣꯡ ꯑꯣꯏꯅ ꯆꯥꯔꯅꯤ꯫ ꯊꯥꯏꯂꯦꯟ ꯉꯥꯛꯀ꯭ꯔꯥꯅ ꯑꯃꯨꯛ, "ꯋꯥꯎ, ꯅꯩꯔꯦ ꯏꯌꯥꯝꯕ, ꯗꯣꯟ ꯃꯥꯜꯂꯦ꯫" ꯑꯩꯁꯦ ꯑꯩꯒꯤ ꯅꯦꯠꯁꯦ ꯈꯔ ꯁ꯭ꯂꯣ ꯑꯣꯏ ꯃꯥꯜꯂꯦꯀꯣ, ꯅꯨꯡꯉꯥꯏꯇꯦ꯫ ꯅꯦꯠꯁꯦ ꯈꯔ ꯁ꯭ꯂꯣ ꯑꯣꯏ ꯃꯥꯜꯂꯦ꯫ ꯃꯌꯥꯝ ꯀꯃꯥꯏꯅ ꯇꯧꯒꯦ? ꯆꯠꯄ꯭ꯔꯣ? ꯑꯩꯒꯤ ꯃꯁꯛ ꯑꯗꯨꯝ ꯔꯤꯒꯨꯂꯔ ꯑꯣꯏꯅ ꯆꯠꯄ꯭ꯔꯣ ꯑꯩꯒꯤ ꯚꯤꯗꯤꯑꯣꯁꯦ? ꯏꯌꯥꯝꯕ, ꯅꯪꯒꯤ ꯊꯥꯏꯂꯦꯟ ꯉꯥꯛꯀ꯭ꯔꯥꯅ ꯍꯥꯏꯕ ꯏꯌꯥꯝꯕ ꯎꯞꯁꯜꯂꯣ꯫ ꯀꯥꯞ, ꯑꯠꯆꯥ, ꯑꯩꯒꯤ ꯀꯥꯞꯇꯣ꯫ ꯑꯩ, ꯑꯠꯆꯥ, ꯀꯦꯞꯇꯣ, ꯑꯠꯆꯥ, ꯀꯦꯞ꯫ ꯑꯠꯆꯥ, ꯑꯣꯀꯦ, ꯀꯦꯞꯇꯣ, ꯑꯠꯆꯥ, ꯑꯠꯆꯥ, ꯑꯣꯀꯦ꯫ ꯑꯗꯨ ꯌꯥꯔꯕꯣ? ꯑꯩꯒꯤ ꯊꯥꯏꯂꯦꯟ ꯈꯔ ꯁ꯭ꯂꯣ ꯑꯣꯏꯌꯦ꯫ ꯁ꯭ꯂꯣ ꯈꯔ ꯑꯣꯏꯕ ꯃꯥꯜꯂꯦꯕ꯫ ꯑꯩꯁꯨ ꯑꯗꯨꯝ, ꯑꯩꯁꯦ ꯕꯥꯔ ꯕꯥꯔ ꯉꯥꯏꯍꯥꯛꯇ ꯉꯥꯏꯍꯥꯛꯇ ꯀꯩꯅꯣ ꯇꯧꯔꯦꯕ, ꯔꯤꯀꯅꯦꯛ ꯂꯥꯛꯑꯦꯕ ꯑꯩꯉꯣꯟꯗ꯫ ꯑꯗꯨꯅꯤ꯫ ꯏꯌꯥꯝꯕ ꯅꯩꯔꯦ, ꯊꯥꯏꯂꯦꯟ ꯉꯥꯛꯀ꯭ꯔꯥꯅ ꯏꯌꯥꯝꯕ ꯅꯩꯔꯦ꯫ Thank you, thank you, Thailand ꯉꯥꯛꯀ꯭ꯔꯥ bro. ꯊꯥꯒꯠꯆꯔꯤ꯫ ꯃꯌꯥꯝ ꯑꯝꯇꯪ ꯂꯥꯏꯛꯁꯨ ꯇꯧꯁꯟꯕꯤꯔꯝꯃꯨꯕꯣ꯫ ꯃꯤꯗꯤ ꯀꯌꯥ ꯁꯨꯔꯦ? ꯃꯤ ꯀꯌꯥꯅꯣ ꯂꯩꯔꯤꯁꯦ? ꯃꯤ ꯃꯔꯤꯈꯛ, ꯂꯥꯏꯛ ꯑꯍꯨꯝꯈꯛ꯫ ꯀꯅꯥꯅꯣꯃ ꯂꯥꯏꯛ ꯇꯧꯗ꯭ꯔꯤꯀꯣ? ꯂꯥꯏꯛ ꯇꯧꯁꯟꯕꯤꯔꯝꯃꯣ ꯑꯝꯇ꯫ ꯈꯪꯗꯦ, ꯂꯥꯏꯛꯀꯤ ꯀꯥꯟꯅꯕꯁꯨ ꯀꯔꯤꯅꯣ? ꯑꯅꯤꯇꯥꯒꯤ ꯃꯊꯦꯜ, ꯑꯩ ꯉꯥꯏꯍꯥꯛ ꯂꯩꯔꯒ ꯂꯥꯛꯀꯦꯀꯣ꯫ ꯑꯣꯀꯦ, ꯑꯣꯀꯦ, ꯑꯅꯤꯇꯥ ꯁꯤꯁ, ꯂꯥꯛꯑꯣ, ꯂꯥꯛꯑꯣ꯫ ꯃꯌꯥꯝꯗꯤ ꯆꯥꯛ ꯆꯥꯅꯔꯕꯣ? ꯎꯔꯕꯁꯤ ꯁꯤꯁꯇꯤ ꯉꯥꯏꯍꯥꯛ ꯃꯥꯁꯨ ꯆꯥꯛ ꯆꯥꯕ ꯆꯠꯈ꯭ꯔꯤ ꯃꯥꯜꯂꯦ꯫ ꯑꯩ ꯉꯥꯏꯍꯥꯛ ꯂꯩꯔꯒ ꯂꯥꯛꯀꯦ꯫ ꯑꯅꯤꯇꯥꯒꯤ ꯃꯊꯦꯜ, ꯑꯩꯗꯤ ꯂꯥꯏꯛ ꯇꯧꯔꯕꯅꯤ꯫ Thank you, Anita ꯁꯤꯁ꯫ ꯊꯥꯏꯂꯦꯟ ꯉꯀ꯭ꯔꯥ, ꯏꯆꯦ ꯑꯅꯤꯇꯥ ꯀꯣꯟ ꯐꯦꯡꯉꯨꯗꯣꯏꯔꯣ? ꯏꯆꯦ ꯑꯅꯤꯇꯥ ꯀꯣꯟ ꯐꯦꯡꯕ ꯆꯠꯇꯣꯏ ꯃꯥꯜꯂꯦ꯫ ꯊꯥꯏꯂꯦꯟ ꯉꯀ꯭ꯔꯥꯅ ꯍꯥꯏꯕ ꯏꯆꯦ ꯑꯅꯤꯇꯥꯁꯦ ꯀꯣꯟ ꯐꯦꯡꯉꯨꯗꯣꯏꯔꯥ? ꯊꯥꯏꯂꯦꯟ ꯉꯀ꯭ꯔꯥꯁꯦ ꯌꯥꯝꯅ ꯐꯥꯒꯤ ꯍꯩꯕ ꯃꯥꯜꯂꯤꯀꯣ꯫ ꯑꯩ ꯊꯥꯏꯂꯦꯟ ꯉꯀ꯭ꯔꯥꯒꯤ ꯅꯪꯒꯤ ꯚꯤꯗꯤꯑꯣꯗꯣ ꯌꯦꯡꯉꯤꯀꯣ꯫ ꯅꯪ ꯚꯤꯗꯤꯑꯣ, ꯑꯩꯗꯤ ꯅꯪꯁꯦ ꯄꯨꯔꯥ ꯆꯩꯅꯥꯔꯣꯝꯒꯤ ꯃꯤꯒ ꯃꯥꯜꯂꯤ ꯎꯕꯗ꯫ ꯆꯩꯅꯥꯒꯤ ꯃꯤ ꯃꯥꯜꯂꯤ꯫ ꯅꯪꯒꯤ ꯁ꯭ꯇꯥꯏꯜꯗꯣ ꯄꯨꯔꯥ ꯅꯪꯒꯤ ꯐꯦꯁ ꯀꯠꯇꯨꯁꯨ ꯄꯨꯔꯥ ꯑꯦꯛꯗꯝ ꯆꯩꯅꯥꯔꯣꯝꯒꯤ ꯃꯥꯜꯂꯦ꯫ ꯆꯩꯅꯥ, ꯊꯥꯏꯂꯦꯟ, ꯍꯣꯏꯅꯦ, ꯊꯥꯏꯂꯦꯟ ꯃꯁꯛ ꯃꯥꯟꯕꯗꯨꯅ ꯑꯗꯨꯅꯁꯨ ꯊꯥꯏꯂꯦꯟ ꯉꯀ꯭ꯔꯥ ꯍꯥꯏ ꯊꯝꯃꯤꯃꯤꯅꯦ꯫ ꯑꯅꯤꯇꯥꯒꯤ ꯃꯊꯦꯜ, ꯊꯥꯏꯂꯦꯟ ꯉꯀ꯭ꯔꯥ ꯆꯥꯛ ꯆꯥꯗꯣꯏꯕ꯫ ꯑꯣꯀꯦ, ꯑꯅꯤꯇꯥꯁꯤ ꯆꯥꯛ ꯆꯥꯎ, ꯆꯥꯛ ꯆꯥꯎ, ꯆꯥꯛ ꯆꯥꯗ꯭ꯔꯗꯤ ꯀꯗꯥꯏꯗꯒꯤ ꯆꯥꯛ ꯆꯥꯗꯣꯏꯅꯣ? ꯃꯌꯥꯝ ꯂꯩ, ꯑꯩꯒꯤ LBꯗ ꯀꯧꯔꯛꯄꯤꯌꯨ ꯃꯌꯥꯝ, ꯐ꯭ꯔꯦꯟ ꯃꯌꯥꯝꯗ ꯑꯝꯇꯪ ꯋꯥꯆꯞꯇ ꯃꯦꯁꯦꯖ ꯊꯥꯖꯟꯕꯤꯈꯣ ꯑꯝꯇ, ꯑꯝꯇꯪ ꯂꯥꯛꯄꯤꯌꯨ ꯍꯥꯏꯅ ꯑꯩꯒꯤ LBꯗ ꯃꯤ 10-20 ꯑꯝꯇꯪ ꯂꯥꯛꯍꯟꯕꯤꯌꯨ ꯑꯝꯇ, ꯄ꯭ꯂꯤꯖ꯫ ꯑꯩꯒꯤꯁꯨ ꯋꯥꯆꯤꯡ ꯇꯥꯏꯝ ꯈꯔ ꯍꯦꯟꯒꯠꯄ꯭ꯔꯥ ꯌꯦꯡꯁꯦ ꯑꯝꯇ꯫ ꯉꯁꯤꯅ ꯑꯍꯥꯟꯕꯅꯤ ꯂꯥꯛꯆꯔꯤꯁꯦ ꯂꯥꯏꯚꯇ꯫ ꯑꯅꯤꯇꯥꯒꯤ ꯁꯤꯁꯅ ꯍꯥꯏꯔꯛꯏꯕ, ꯑꯅꯤꯇꯥꯒꯤ ꯃꯊꯦꯜ ꯍꯥꯏꯔꯛꯏꯕ, ꯍꯦꯝꯂꯇꯥ ꯔꯕꯤ, ꯊꯥꯏꯂꯦꯟ ꯉꯀ꯭ꯔꯥ ꯊꯣꯡꯕ ꯆꯥꯔꯕꯣ? ꯊꯥꯏꯂꯦꯟ ꯉꯀ꯭ꯔꯥ ꯊꯣꯡꯕꯗꯤ ꯆꯥꯗ꯭ꯔꯤ꯫ ꯑꯩꯈꯣꯏ ꯅꯣꯔꯃꯦꯜ ꯉꯀ꯭ꯔꯥ ꯊꯣꯡꯕꯗꯤ ꯆꯥꯔꯦ꯫ ꯒꯣꯋꯥꯗ ꯐꯪꯉꯤ ꯉꯀ꯭ꯔꯥ ꯑꯆꯧꯕꯗꯣ, ꯑꯦꯛꯗꯝ ꯀꯦꯖꯤ ꯀꯌꯥ, ꯀꯦꯖꯤ 10, 15ꯃꯨꯛ ꯂꯨꯝꯃꯤ ꯉꯀ꯭ꯔꯥ ꯑꯃꯅ꯫ ꯆꯥꯎꯔꯦ꯫ ꯑꯗꯨ ꯆꯥꯔꯦ꯫ ꯊꯥꯏꯂꯦꯟ ꯉꯀ꯭ꯔꯥꯅ ꯀꯔꯤ ꯍꯥꯏꯕ? ꯏꯌꯥꯝꯕ, ꯑꯩꯈꯣꯏꯗꯤ ꯂꯥꯏ ꯑꯣꯏꯔꯕ ꯊꯥꯏꯂꯦꯟ ꯉꯀ꯭ꯔꯥꯅꯤ꯫ ꯐꯥꯕ ꯄꯨꯝꯕ ꯉꯝꯃꯔꯣꯏꯗ꯭ꯔꯕ ꯂꯥꯏꯁꯟꯒꯨꯝꯕꯅꯤ꯫ ꯑꯣꯀꯦ, ꯑꯣꯀꯦ꯫ ꯑꯠꯆꯥ꯫ ꯎꯗꯦ꯫ ꯂꯧꯊꯣꯛꯑꯒꯦ꯫ ꯑꯅꯤꯇꯥꯒꯤ ꯃꯊꯦꯜ, ꯊꯥꯏꯂꯦꯟ ꯉꯀ꯭ꯔꯥ, ꯅꯪꯗꯤ ꯊꯥꯏꯂꯦꯟ ꯉꯀ꯭ꯔꯥ ꯊꯣꯡꯕ ꯆꯥꯔꯕꯣ? ꯑꯅꯤꯇꯥꯒꯤ ꯁꯤꯁꯅ ꯍꯥꯏꯔꯦ, ꯊꯥꯏꯂꯦꯟ ꯉꯀ꯭ꯔꯥꯗ, ꯊꯥꯏꯂꯦꯟ ꯉꯀ꯭ꯔꯥ ꯊꯣꯡꯕ ꯆꯥꯔꯕꯣ? ꯃꯌꯥꯝ LB ꯅꯨꯡꯉꯥꯏꯍꯟꯁꯤ ꯑꯝꯇꯪ, ꯃꯌꯥꯝ ꯁꯥꯔ, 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 ꯁꯥꯔ꯫ ꯅꯦꯠꯁꯨ ꯅꯨꯡꯉꯥꯏꯇꯦ, ꯃꯌꯥꯝꯁꯨ ꯂꯣꯏ ꯄꯟꯒꯦ꯫ ꯅꯅꯥꯛꯇ ꯂꯩꯔꯒ ꯂꯩꯅꯥ ꯑꯣꯏꯔꯕꯣꯏ ꯈꯜꯂꯤ ꯅꯪꯁꯦ ꯑꯩꯒꯤ꯫ ꯇꯣꯏꯅ ꯎꯅꯔꯒ ꯅꯪ ꯇꯥꯒ ꯑꯣꯏꯔꯕꯣꯏ ꯈꯜꯂꯤ ꯅꯪꯁꯦ ꯑꯩꯒꯤ꯫ ꯃꯊꯦꯜ ꯃꯌꯥꯝ, ꯕꯥꯏ ꯕꯥꯏ꯫ ꯊꯥꯏꯂꯦꯟ ꯉꯀ꯭ꯔꯥ ꯏꯁꯩꯗꯤ ꯅꯩꯔꯦ ꯏꯌꯥꯝꯕ꯫ Thank you, Thailand bro, Thailand ꯉꯀ꯭ꯔꯥ bro, thank you. ꯊꯥꯒꯠꯆꯔꯤ꯫ ꯑꯩꯗꯤ ꯏꯁꯩꯗꯤ ꯍꯩꯇꯦꯀꯣ꯫ ꯑꯗꯣ ꯁꯨꯔꯒ ꯄꯥꯟꯕꯒ ꯈꯪꯗꯦ, ꯑꯗꯨꯝ ꯑꯈꯪ ꯑꯈꯪꯕ ꯑꯃꯅꯤꯗꯣ ꯑꯗꯨꯇꯅꯤ ꯁꯛꯏꯕ꯫ ꯑꯩꯒꯤ ꯐ꯭ꯔꯦꯟ ꯑꯃ ꯂꯩꯌꯦ ꯑꯩꯈꯣꯏ ꯈꯨꯟꯗ, ꯑꯩꯅ ꯏꯁꯩ ꯁꯛꯑꯗꯤ ꯃꯥ ꯁꯨꯔ ꯐꯨꯜꯂꯤ꯫ ꯏꯀꯥꯏꯃꯟꯗꯅ ꯑꯩꯅ ꯏꯁꯩ ꯁꯛꯑ ꯃꯥ ꯏꯀꯥꯏꯔꯤꯕ꯫ ꯍꯥꯟꯅ ꯑꯩꯈꯣꯏꯁꯦ ꯈꯨꯜꯂꯛꯀꯤ ꯄ꯭ꯔꯣꯒ꯭ꯔꯥꯝꯗ ꯏꯁꯩ ꯌꯥꯝ ꯁꯛꯑꯝꯃꯦꯕ꯫ ꯑꯗꯣ ꯑꯗꯨꯅ ꯑꯩꯅ ꯏꯁꯩ ꯁꯛꯑ ꯃꯣꯏ ꯁꯣꯔ ꯐꯨꯜꯂꯦꯕ, ꯑꯩꯈꯣꯏ ꯏꯃꯥꯟꯅꯕꯁꯤꯡꯅ, ꯐ꯭ꯔꯦꯟꯁꯤꯡꯅ꯫ ꯍꯧꯖꯤꯛ जिसके लिए लड़ता था, ऐसे जैसे कोई लड़की थी। ꯊꯥꯏꯂꯦꯟ ꯉꯀ꯭ꯔꯥ, ꯏꯌꯥꯝꯕꯒꯤ ꯁꯣꯔꯠ ꯊꯥꯛꯄ ꯁ꯭ꯇꯥꯏꯜꯗꯣ ꯅꯩꯔꯦ꯫ Thank you, Thailand ꯉꯀ꯭ꯔꯥ bro, thank you. ꯃꯌꯥꯝ ꯑꯩꯒꯤ LBꯗ ꯂꯥꯛꯄꯤꯕꯒꯤꯗꯃꯛꯇ ꯃꯌꯥꯝꯕꯨ ꯑꯩꯅ ꯖꯩ ꯍꯤꯟ ꯇꯧꯖꯔꯤ, ꯁꯦꯂꯨꯠ ꯇꯧꯖꯔꯤ꯫ ꯍꯦꯝꯂꯇꯥ ꯔꯕꯤ ꯂꯥꯏꯐ ꯁ꯭ꯇꯥꯏꯜ, ꯃꯌꯥꯝꯕꯨ ꯈꯨꯔꯨꯝꯖꯔꯤ ꯑꯦꯟ ꯊꯥꯒꯠꯆꯔꯤ ꯑꯩꯒꯤ LBꯗ ꯂꯥꯛꯄꯤꯕꯒꯤꯗꯃꯛꯇ, ꯑꯩꯉꯣꯟꯗ ꯃꯇꯝ ꯄꯨꯊꯣꯛꯄꯤꯕꯒꯤꯗꯃꯛꯇ꯫ ꯊꯥꯏꯂꯦꯟ ꯉꯀ꯭ꯔꯥ, ꯏꯌꯥꯝꯕꯒꯤ ꯁꯣꯔ ꯊꯥꯛꯄ ꯁ꯭ꯇꯥꯏꯜꯗꯣ, ꯏꯌꯥꯝꯕ ꯆꯦꯞꯔꯣ? ꯑꯦ, ꯅꯠꯇꯦ꯫ ꯁꯨꯝ ꯇꯝꯃꯤꯅꯤ, ꯌꯨꯇ꯭ꯌꯨꯕꯇ ꯌꯦꯡꯉ ꯇꯝꯃꯤꯅꯤ꯫ ꯑꯩꯅ ꯌꯥꯝꯅ ꯄꯥꯝꯖꯕꯁꯦ ꯑꯩꯈꯣꯏꯒꯤ ꯀꯩꯅꯣ ꯊꯥꯏꯂꯦꯟꯒꯤꯗ, ꯃꯥꯁꯦ ꯀꯗꯥꯏꯅꯣ ꯈꯪꯗꯦ, ꯊꯥꯏꯂꯦꯟꯒꯤꯔ ꯁꯣꯜꯠ ꯕꯥꯏ ꯍꯥꯏꯅ ꯂꯩꯕꯅꯤꯀꯣ, ꯁꯣꯜꯠ ꯕꯥꯏ ꯊꯨꯝ ꯍꯥꯞꯄꯗꯣ, ꯁꯨꯃꯥꯏꯅ ꯊꯨꯝ ꯍꯥꯞꯄꯗꯣ꯫ ꯑꯩ ꯃꯥꯁꯨ ꯃꯥꯒꯤ ꯐꯣꯂꯣꯋꯔꯁꯅꯤꯀꯣ꯫ ꯑꯗꯨꯗꯒꯤ ꯁꯦꯐ ꯀꯨꯅꯥꯜ, ꯁꯦꯐ ꯔꯟꯕꯤꯔ ꯕꯔꯥꯔ, ꯑꯗꯨꯗꯒꯤ ꯑꯇꯩꯗꯤ ꯑꯗꯨꯝ ꯑꯅꯧ ꯑꯅꯧꯕ ꯈꯔ ꯑꯗꯨꯝ ꯌꯥꯎꯔꯤ꯫ ꯑꯩꯅ ꯌꯥꯝꯅ ꯍꯥꯏꯗꯤ ꯑꯐꯥꯎꯕ ꯁꯦꯐꯇ ꯑꯩꯅ ꯑꯗꯨꯝ ꯈꯔ ꯐꯣꯂꯣ ꯇꯧꯖꯕꯁꯦ ꯁꯦꯐ ꯀꯨꯅꯥꯜꯒ ꯁꯦꯐ ꯔꯟꯕꯤꯔ ꯕꯔꯥꯔꯒ꯫ ꯏꯌꯥꯝꯕꯁꯦ ꯈꯪꯉꯤ, ꯈꯪꯉꯤ, ꯑꯣꯀꯦ꯫ ꯊꯥꯏꯂꯦꯟ ꯈꯪꯕ꯭ꯔꯥ? ꯈꯪꯕꯅꯦ꯫ ꯑꯩꯅ ꯃꯣꯏꯁꯦ ꯐꯣꯂꯣ ꯇꯧꯖꯕꯅꯦꯕ꯫ ꯑꯩꯅ ꯃꯣꯏꯒꯤ ꯚꯤꯗꯤꯑꯣ ꯌꯦꯡꯉ ꯌꯦꯡꯉꯒ ꯁꯨꯝ꯫ ꯑꯗ ꯑꯩꯅꯁꯨ ꯈꯔ ꯀꯨꯀꯤꯡꯁꯦ ꯈꯔ ꯄꯥꯝꯖꯕꯀꯣ꯫ ꯍꯥꯟꯅ ꯄꯥꯈꯪ ꯑꯣꯏꯔꯤꯉꯩꯗꯁꯨ ꯌꯥꯝꯅ ꯊꯣꯡꯉꯝꯃꯤ, ꯌꯨꯝꯗꯒ ꯆꯥꯛ ꯏꯟꯖꯥꯡꯒ꯫ ꯑꯠꯆꯥ, ꯊꯥꯏꯂꯦꯟ ꯉꯥꯈ꯭ꯔꯥ, ꯑꯩꯁꯨ ꯁꯦꯐ ꯃꯆꯥ ꯑꯃꯅꯤ꯫ ꯑꯠꯆꯥ, ꯀꯔꯤꯗ ꯑꯣꯏꯔꯤꯕ, ꯀꯥꯏꯒꯤ ꯁꯦꯐꯇꯤ ꯌꯥꯝ ꯐꯩꯅ, ꯁꯦꯐ ꯑꯣꯏꯕ ꯍꯥꯏꯁꯦ ꯑꯦꯛꯗꯝ ꯀꯩꯅꯣ, ꯍꯥꯏꯗꯤ ꯄ꯭ꯔꯥꯎꯗ ꯑꯣꯏꯕ ꯌꯥꯏ ꯁꯦꯐ ꯍꯥꯏꯁꯦ꯫ ꯃꯤꯅ ꯉꯝꯗꯕ, ꯃꯤ ꯈꯨꯗꯤꯡꯃꯛꯅ ꯉꯝꯗꯕ ꯊꯕꯛꯅꯤ ꯁꯦꯐꯀꯤ ꯊꯕꯛ ꯍꯥꯏꯁꯦ꯫ ꯊꯥꯏꯂꯦꯟ ꯉꯥꯈ꯭ꯔꯥ ꯕ꯭ꯔꯣ, ꯀꯔꯤꯗ, ꯀꯔꯝꯕ ꯁꯦꯐꯅꯣ? ꯍꯥꯏꯗꯤ ꯔꯦꯁꯇꯨꯔꯦꯟꯒꯤꯔꯣ ꯅꯠꯇ꯭ꯔꯒ ꯍꯥꯏꯁꯦ ꯍꯥꯏꯗ꯭ꯔꯕꯥꯗꯇ? ꯑꯣꯀꯦ, ꯊꯥꯏꯂꯦꯟ ꯉꯥꯈ꯭ꯔꯥꯁꯦ ꯍꯥꯏꯗ꯭ꯔꯕꯥꯗꯇ ꯁꯦꯐ ꯑꯣꯏꯕ꯫ Okay, okay. ꯑꯗꯨꯗꯤ ꯌꯥꯝꯅ ꯍꯩꯔꯝꯒꯅꯤ ꯊꯣꯡ ꯊꯥꯛꯄꯗꯤ ꯕ꯭ꯔꯣꯗꯤ꯫ ꯊꯥꯏꯂꯦꯟ ꯉꯥꯈ꯭ꯔꯥ ꯕ꯭ꯔꯣ, ꯅꯪꯗꯤ ꯊꯣꯡ ꯊꯥꯛꯄ ꯌꯥꯝ ꯍꯩꯔꯝꯒꯗꯧ ꯃꯥꯜꯂꯦ ꯑꯗꯨꯗꯤ꯫ ꯊꯥꯏꯂꯦꯟ ꯉꯥꯈ꯭ꯔꯥ ꯍꯩꯇꯦꯗ꯫ ꯀꯔꯤꯒꯤ ꯍꯩꯇ꯭ꯔꯤꯕ? ꯁꯦꯐ ꯑꯣꯏꯔꯒ ꯀꯩꯒꯤ ꯍꯩꯇ꯭ꯔꯤꯕ? ꯍꯥꯏꯗꯤ ꯑꯍꯥꯟꯕ ꯀꯩꯅꯣ, ꯀꯨꯀꯤꯡ ꯆꯦꯅꯦꯜ, ꯀꯨꯀꯤꯡ ꯇꯧꯔꯒ, ꯀ꯭ꯂꯥꯁ ꯇꯧꯔꯒ, ꯇꯤꯆꯤꯡ ꯇꯧꯔꯒ ꯑꯣꯏꯔꯤꯔꯣ, ꯅꯠꯇ꯭ꯔꯒ ꯑꯗꯨꯝ ꯏꯁꯥꯅ ꯍꯩꯖꯅ ꯑꯣꯏꯔꯤꯔꯣ? ꯃꯌꯥꯝ, ꯄ꯭ꯂꯤꯖ, ꯑꯝꯇꯪ ꯀꯧꯕꯤꯔꯣ ꯍꯦ ꯃꯌꯥꯝ, ꯊꯥꯏꯂꯦꯟ ꯕ꯭ꯔꯣ꯫ ꯃꯌꯥꯝꯁꯤꯡ ꯑꯝꯇ ꯀꯧꯁꯟꯕꯤꯔꯣ꯫ ꯁꯤꯁ ꯁꯣꯅꯤꯌꯥꯒꯗꯣ, ꯀꯩ, ꯄꯥꯔꯤ ꯃꯨꯕꯥꯡꯒꯗꯣ ꯑꯝꯇ ꯀꯧꯁꯟꯕꯤꯔꯣ꯫ ꯅꯣꯏꯒꯤ ꯃꯥ ꯒ꯭ꯔꯨꯞꯇ ꯂꯩꯔꯕꯗꯤ ꯑꯝꯇ ꯀꯧꯁꯟꯕꯤꯔꯣ, ꯑꯝꯇ ꯃꯦꯁꯦꯖ ꯊꯥꯖꯤꯟꯈꯣ ꯑꯝꯇ꯫ ꯑꯩ ꯂꯥꯏꯚꯇ ꯊꯣꯛꯈ꯭ꯔꯦꯅ, ꯍꯦꯝꯂꯇꯥ ꯔꯕꯤ ꯂꯥꯏꯚ ꯁ꯭ꯇꯥꯏꯜ ꯂꯥꯏꯚꯇ ꯂꯩ, ꯑꯝꯇ ꯂꯥꯛꯄꯤꯌꯣ ꯍꯥꯏꯅ꯫ ꯏꯌꯥꯝꯕ, ꯑꯩ ꯍꯥꯟꯅ ꯁꯥꯔꯚꯤꯁꯇ ꯂꯩꯔꯝꯃꯤ꯫ ꯑꯣꯠꯁꯥ, ꯀꯔꯤ ꯁꯥꯔꯚꯤꯁꯇ ꯂꯩꯔꯝꯃꯤꯕ? ꯑꯗꯨ ꯊꯥꯏꯂꯦꯟ ꯉꯥꯛꯀ꯭ꯔꯥ? ꯑꯗꯨꯒꯩ ꯍꯥꯏꯔꯛꯄ꯫ ꯀꯔꯝꯕ ꯁꯥꯔꯚꯤꯁꯇ ꯂꯩꯔꯝꯕ? ꯀꯔꯤꯗ ꯂꯩꯔꯝꯃꯤꯕ? ꯑꯔꯥꯡꯕ ꯁꯦꯠꯄꯗꯨꯒ ꯂꯩꯔꯝꯃꯤꯔꯣ? ꯃꯣꯏ ꯃꯌꯥꯝ ꯀꯣꯟ ꯐꯦꯡꯅꯔꯝꯈꯤꯅꯤ꯫ ꯊꯥꯏꯂꯦꯟ ꯉꯥꯛꯀ꯭ꯔꯥ, ꯃꯣꯏ ꯃꯌꯥꯝ ꯀꯣꯟ ꯐꯦꯡꯅꯔꯝꯈꯤꯅꯤ꯫ ꯃꯣꯏꯅ ꯇꯥꯏꯃꯤꯡꯁꯤꯗ ꯀꯣꯟ ꯐꯦꯡꯕꯒꯤ ꯇꯥꯏꯃꯤꯡꯅꯦ, ꯆꯥꯕ ꯂꯣꯏꯔꯒ꯫ ꯋꯦꯇꯔ, ꯑꯠꯆꯥ, ꯑꯣꯀꯦ, ꯑꯣꯀꯦ꯫ ꯊꯥꯏꯂꯦꯟ ꯉꯥꯛꯀ꯭ꯔꯥ, ꯋꯦꯇꯔ, ꯑꯣꯀꯦ, ꯑꯣꯀꯦ꯫ ꯑꯠꯆꯥ, ꯑꯍꯥꯟꯕꯗ ꯋꯦꯇꯔ ꯑꯣꯏꯔꯝꯕ, ꯑꯗꯨꯒ ꯍꯧꯖꯤꯛ ꯆꯦꯐ ꯑꯣꯏꯔꯦꯅꯦ꯫ ꯒꯨꯗ, ꯁꯥꯕꯥꯁ꯫ ꯌꯥꯝ ꯐꯩ꯫ ꯑꯗꯨꯗꯤ ꯍꯩꯖꯤꯟꯕꯗ ꯑꯃꯥꯡꯕ ꯑꯝꯇ ꯂꯩꯇ꯭ꯔꯥ? ꯍꯩꯖꯤꯟꯒꯗꯕꯅꯤ ꯊꯕꯛꯇ꯫ ꯊꯕꯛꯁꯤꯗꯤ ꯑꯐꯕ ꯃꯆꯥ ꯑꯆꯧꯕ ꯈꯥꯏꯗꯕ, ꯑꯐꯪ ꯑꯐꯪꯕ ꯊꯕꯛ ꯁꯨꯕ, ꯄꯩꯁꯥ ꯐꯪꯉ ꯂꯣꯏꯔꯦ꯫ ꯃꯦꯟꯗꯤ ꯃꯅꯤ, ꯃꯅꯤ꯫ ꯑꯗꯨꯅ ꯑꯩꯈꯣꯏ ꯊꯕꯛ ꯁꯨꯕꯗꯤ ꯀꯥꯏꯗꯦ꯫ ꯑꯩꯗꯤ ꯆꯅꯥ ꯕꯣꯔꯥ ꯌꯣꯜꯂꯒꯁꯨ ꯆꯥꯅꯤꯡꯉꯤ꯫ ꯑꯩꯗꯤ ꯆꯅꯥ ꯕꯣꯔꯥ ꯌꯣꯟꯕꯁꯦ ꯌꯥꯝ ꯄꯥꯝꯃꯦꯕ ꯑꯩꯗꯤ꯫ ꯈꯪꯗꯦ, ꯂꯝꯕꯤꯗ ꯐꯝꯃꯒ ꯆꯅꯥ ꯕꯣꯔꯥ ꯌꯣꯟꯕꯁꯦ ꯌꯥꯝ ꯄꯥꯝꯃꯦ꯫ ꯑꯩꯗꯤ ꯍꯌꯦꯡ ꯊꯕꯛꯇꯩ ꯇꯣꯛꯊꯣꯛꯑꯒ ꯆꯅꯥ ꯕꯣꯔꯥ ꯌꯣꯟꯒꯅꯤ ꯈꯗꯦꯟ ꯃꯆꯥ ꯑꯃꯗ꯫ ꯑꯍꯥꯎ ꯑꯍꯥꯎꯕ ꯕꯣꯔꯥ ꯈꯔ ꯍꯧꯔꯒ, ꯆꯅꯥ ꯈꯔ ꯍꯧꯔꯒꯕ꯫ ꯑꯗꯨ ꯃꯌꯥꯝꯗ ꯍꯣꯡ ꯍꯣꯡꯅꯁꯨ ꯄꯤꯖꯒꯅꯤ, ꯍꯣꯡ ꯍꯣꯡꯅ꯫ ꯊꯥꯏꯂꯦꯟ ꯉꯀ꯭ꯔꯥ ꯆꯨꯝꯃꯤ ꯏꯌꯥꯝꯕ꯫ हे मेरे वतन के लोगों, ज़रा आँखों में। ꯊꯥꯏꯂꯦꯟ ꯉꯀ꯭ꯔꯥ ꯆꯅꯥ ꯕꯣꯔꯥ ꯌꯣꯟꯕꯗ ꯂꯩꯕꯨꯒ ꯁꯨꯝꯖꯤꯜꯂꯒ, ꯑꯣꯀꯦ꯫ ꯆꯅꯥ ꯕꯣꯔꯥ ꯌꯣꯟꯕꯗ ꯂꯦꯕꯨꯒ ꯁꯨꯝꯖꯤꯜꯂꯒ, ꯑꯗꯨꯅꯤ꯫ ꯂꯦꯕꯨꯒ ꯁꯨꯝꯖꯤꯟꯗꯅ ꯑꯦꯛꯗꯝ ꯁ꯭ꯇꯥꯏꯜꯗ ꯍꯌꯦꯡ ꯂꯦꯕꯨꯒ ꯁꯨꯝꯃꯒꯁꯦ, ꯑꯩꯈꯣꯏꯗꯤ ꯁꯨꯃꯥꯏꯅꯒ ꯁꯨꯝꯃꯣꯏꯕ, ꯁꯨꯃꯥꯏꯅ ꯁꯨꯝꯗꯣꯏꯅꯤ, ꯁꯨꯃꯥꯏꯅ ꯁꯨꯝꯗꯣꯏꯕ, ꯑꯦꯛꯗꯝ ꯄꯥꯏꯔꯒ ꯁꯨꯃꯥꯏꯅ ꯁꯨꯝꯅꯗꯣꯔꯤꯃꯤ ꯂꯦꯕꯨꯁꯦ꯫ ꯁ꯭ꯇꯥꯏꯜꯗ꯫ ꯃꯌꯥꯝꯒꯤ ꯀꯨꯝꯍꯩ ꯑꯃꯁꯨ ꯑꯣꯏꯕ, ꯃꯌꯥꯝꯅ ꯌꯦꯡꯕ ꯂꯥꯛꯇꯣꯔꯤꯃꯤꯅꯦ, ꯑꯩ ꯃꯥꯒꯤ ꯂꯦꯕꯨ ꯈꯨꯁꯨꯝꯗꯣ ꯍꯥꯏꯅ꯫ ꯙꯅꯤꯌꯥꯒꯁꯦ ꯑꯩꯈꯣꯏ ꯐꯗꯤꯒꯣꯝꯒ ꯆꯥꯏꯁꯤꯟꯕ ꯁꯨꯃꯥꯏꯅ ꯆꯥꯏꯁꯤꯟꯗꯣꯔꯤꯃꯤ꯫ ꯑꯣꯝꯂꯦꯠ ꯇꯧꯔꯁꯨ ꯌꯦꯔꯨꯝꯁꯦ ꯂꯪꯍꯜꯂꯒ ꯊꯥꯡꯅ ꯃꯌꯥꯏ ꯀꯛꯇꯣꯔꯤꯃꯤ ꯍꯥꯏꯅ꯫ ꯊꯥꯏꯂꯦꯟ ꯉꯀ꯭ꯔꯥ ꯑꯗꯨꯏꯗꯤ ꯅꯩꯔꯅꯤ ꯏꯌꯥꯝꯕ꯫ ꯆꯨꯝꯃꯤ, ꯅꯩꯗꯣꯏꯅꯤ ꯊꯥꯏꯂꯦꯟ ꯕ꯭ꯔꯣ꯫ ꯊꯥꯏꯂꯦꯟ ꯕ꯭ꯔꯣ, ꯅꯪ ꯍꯧꯖꯤꯛ ꯀꯔꯤ ꯆꯍꯤ ꯀꯌꯥ ꯁꯨꯔꯒꯦ? ꯍꯧꯖꯤꯛ ꯅꯨꯄꯤꯒ ꯊꯤꯔꯕꯣ? ꯅꯨꯄꯤꯒ ꯊꯤꯕꯗꯤ ꯃꯥꯜꯂꯤ꯫ ꯑꯉꯥꯡꯒ ꯌꯥꯎꯔꯕꯣ? ꯅꯨꯄꯤꯒ ꯑꯉꯥꯡ ꯌꯥꯎꯔꯕꯣ ꯅꯠꯇ꯭ꯔꯒ ꯊꯤꯗ꯭ꯔꯤꯕꯣ? ꯁꯥꯎ ꯌꯥꯗꯦꯀꯣ, ꯁꯨꯝ ꯍꯪꯉꯛꯏꯅꯤ ꯈꯪꯗꯅ꯫ ꯏꯌꯥꯝꯕ ꯖꯤꯝ ꯆꯠꯄ꯭ꯔꯣ? ꯃꯁꯥ ꯌꯥꯝ ꯐꯩ꯫ ꯑꯩ ꯖꯤꯝꯗꯤ ꯆꯠꯇꯦ, ꯑꯩ ꯖꯤꯝ ꯇꯧꯗꯦ ꯍꯧꯖꯤꯛ꯫ ꯑꯩ ꯍꯥꯟꯅ ꯄꯥꯈꯪ ꯑꯣꯏꯔꯤꯉꯩꯗ ꯌꯥꯝꯅ ꯁꯥꯟꯅꯔꯝꯃꯤ, ꯖꯤꯝ ꯁꯥꯟꯅꯕ, ꯕꯣꯗꯤ ꯁꯦꯝꯕ, ꯑꯗꯨꯒ ꯐꯨꯠꯕꯣꯜ ꯁꯥꯟꯅꯕ ꯌꯥꯝꯅ ꯑꯩꯒꯤ ꯐꯦꯚꯣꯔꯤꯠꯅꯤ꯫ ꯑꯗꯣ ꯍꯧꯖꯤꯛꯇꯤ ꯇꯧꯗ꯭ꯔꯦ, ꯆꯍꯤꯁꯦ ꯑꯍꯟ ꯑꯣꯏꯁꯜꯂꯛꯑꯦ, ꯑꯗꯨꯅ ꯇꯧꯗ꯭ꯔꯦ ꯖꯤꯝꯒ꯫ ꯖꯤꯝ ꯇꯧꯗ꯭ꯔꯁꯨ ꯑꯗꯨꯝ, ꯑꯗꯨꯅ ꯃꯌꯥꯝ ꯑꯗꯣ, ꯏꯌꯥꯝꯕ ꯖꯤꯝ ꯆꯠꯄ ꯃꯁꯥ ꯌꯥꯝ ꯐꯩ, thank you ꯀꯣ, thank you so much. ꯑꯁ, ꯐꯗꯤ ꯌꯥꯝ ꯐꯕꯅꯤꯀꯣ, ꯑꯩ ꯑꯗꯨꯝ ꯀꯥꯕꯅꯤ, ꯑꯗꯨꯝ ꯀꯥꯕꯅꯤ ꯐꯖꯅ꯫ ꯁꯤ ꯑꯩ ꯁꯤꯒꯁꯦ ꯐꯖꯅ ꯐꯟꯗꯣꯛꯑꯗꯤ, ꯁꯦ ꯐꯟꯗꯣꯛꯄꯗ ꯅꯩꯅꯤꯍꯦ꯫ ꯁꯦ ꯐꯟꯗꯣꯛꯄꯗ ꯁꯣꯜꯗꯔꯒꯁꯦ ꯀꯥꯕꯅꯤꯍꯦ, ꯄꯨꯔꯥ ꯑꯗꯨꯝ ꯁꯤ ꯁꯣꯜꯗꯔꯒꯁꯦ ꯑꯗꯨꯝ ꯅꯩꯕꯅꯤꯍꯦ꯫ ꯖꯤꯝ ꯁꯥꯟꯅꯗ꯭ꯔꯁꯨ ꯅꯩꯕꯅꯤ꯫ ꯑꯩꯗꯤ ꯅꯨꯄꯤ ꯊꯤꯗ꯭ꯔꯤ, ꯑꯩ ꯑꯉꯥꯡꯅꯤꯍꯦ, ꯁꯛꯁꯦꯠꯇ ꯂꯥꯏꯅꯤꯡꯊꯧ ꯀꯣꯃꯩ ꯃꯥꯟꯕꯤ꯫ ꯑꯩꯗꯤ ꯅꯨꯄꯤ ꯊꯤꯗ꯭ꯔꯤ, ꯑꯩ ꯑꯉꯥꯡꯅꯤꯍꯦ, ꯁꯛꯁꯤꯇ ꯂꯥꯏꯅꯤꯡꯊꯧ ꯀꯣꯃꯥꯏ ꯃꯥꯟꯕꯩ ꯋꯥꯇꯅꯤ꯫ ꯁꯛꯇꯤ ꯌꯥꯝ ꯅꯨꯡꯁꯤꯗ, ꯕ꯭ꯔꯣꯒꯤ ꯃꯁꯛ ꯌꯥꯝ ꯅꯨꯡꯁꯤꯌꯦ꯫ ꯑꯗꯨꯅꯕꯨ ꯑꯩꯅ ꯊꯥꯏꯂꯦꯟ ꯂꯣꯝꯒꯤ, ꯆꯥꯏꯅꯥ ꯂꯣꯝꯒꯤ ꯃꯥꯜꯂꯤ ꯍꯥꯏꯗꯨꯅꯤ ꯃꯁꯛꯇꯣ꯫ ꯌꯥꯝꯅ ꯀ꯭ꯌꯨꯠ ꯑꯣꯏꯌꯦꯕ꯫ ꯑꯠꯆꯥ, ꯅꯨꯄꯤ ꯊꯤꯗꯦꯀꯣ꯫ ꯍꯧꯖꯤꯛꯇꯤ ꯑꯗꯨꯝ ꯑꯉꯥꯡ ꯑꯣꯏꯅ ꯑꯣꯏꯅ ꯅꯨꯄꯤ ꯊꯤꯅꯕꯗꯨꯒ ꯑꯗꯨꯝ ꯍꯪꯉꯤꯅꯤꯀꯣ, ꯁꯥꯎ ꯌꯥꯗꯦ꯫ ꯑꯩꯁꯨ ꯆꯍꯤ ꯀꯌꯥꯅꯣ, ꯆꯍꯤ 21ꯗꯒ ꯅꯨꯄꯤ ꯊꯤꯔꯛꯏꯃꯤ, 21 ꯌꯔꯁꯇ꯫ ꯑꯗꯨ ꯃꯇꯝꯗ ꯑꯩꯈꯣꯏ ꯁꯥꯏꯅ ꯀꯌꯥꯅꯣ, ꯆꯍꯤ, ꯑꯗꯨ ꯃꯇꯝꯗ ꯆꯍꯤ 18ꯃꯨꯛꯀ ꯁꯨꯔꯝꯃꯗ꯭ꯔꯥ? ꯃꯥꯒꯤ ꯆꯍꯤ 18, 19 ꯑꯗꯨꯋꯥꯏꯒ ꯁꯨꯔꯝꯃꯗ꯭ꯔꯥ? 18, 19, ꯈꯪꯗꯦ, ꯀꯥꯎꯕꯨ ꯀꯥꯎꯔꯦ꯫ ꯃꯥꯅ ꯀꯣꯂꯦꯖ ꯇꯝꯃꯤꯉꯩꯗ ꯑꯩꯅ ꯊꯕꯛꯇ꯫ ꯑꯣ, ꯑꯩꯗꯤ, ꯃꯌꯥꯝ ꯀꯃꯦꯟ ꯄ꯭ꯂꯤꯖ꯫ ꯃꯤꯗꯤ ꯌꯥꯝꯗꯦꯀꯣ, ꯃꯤꯗꯤ ꯑꯍꯨꯝ ꯈꯛꯇꯅꯤ ꯂꯩꯔꯤꯁꯦ, ꯑꯅꯤ ꯈꯛꯇꯅꯤꯀꯣ꯫ ꯑꯗꯨ ꯊꯥꯏꯂꯦꯟ ꯉꯥꯀ꯭ꯔꯥꯗꯅꯤ, ꯊꯥꯏꯂꯦꯟ ꯉꯥꯀ꯭ꯔꯥ, ꯆꯩꯅꯥꯅꯒꯤ ꯈꯣꯡꯈ꯭ꯔꯥꯏ ꯆꯨꯕ ꯃꯥꯟꯕꯅꯤ꯫ ꯆꯩꯅꯥꯅ ꯆꯩꯅꯥꯒꯤ, ꯑꯆꯥ, ꯆꯩꯅꯥꯒꯤ ꯈꯣꯡꯈ꯭ꯔꯥꯏ ꯆꯨꯕ ꯃꯥꯟꯕꯅꯤ꯫ ꯑꯣꯀꯦ, ꯆꯍꯤ 25꯫ Okay, okay. ꯆꯍꯤ 25 ꯑꯣꯏꯔꯗꯤ ꯅꯪꯉꯣꯟꯗꯒꯤ ꯆꯍꯤ ꯑꯗꯨꯗꯤ ꯑꯩꯈꯣꯏꯅ ꯍꯜꯂꯦ ꯌꯥꯝꯅ꯫ जीता था जिसके लिए, जिसके लिए मरता था, ऐसी जैसे कोई लड़की थी, मैंने जिसे प्यार करता था। ꯅꯪꯁꯨ ꯉꯥꯛꯇ ꯂꯥꯛꯑꯣꯅ꯫ ꯅꯪꯁꯨ ꯈꯔ ꯇꯝꯃꯨꯔꯧꯅꯦ, ꯅꯪ ꯂꯥꯏꯐꯇ ꯂꯩꯕꯗꯣ꯫ ꯑꯩꯅ ꯍꯌꯦꯡ ꯊꯕꯛ ꯆꯠꯈ꯭ꯔꯁꯨ꯫ ꯉꯥꯎꯔꯦ ꯎꯔꯨꯕꯗ ꯅꯪꯕꯨ, ꯊꯃꯣꯏꯁꯤꯁꯨ ꯆꯠꯈ꯭ꯔꯦ ꯅꯨꯡꯁꯤ ꯅꯥꯛꯇ, ꯈꯥꯝꯖꯕꯁꯨ ꯉꯝꯍꯧꯗꯔꯦ꯫ ꯅꯨꯡꯁꯤ ꯅꯥꯛꯇ ꯂꯩꯔꯤꯉꯩ, ꯅꯨꯡꯁꯤ ꯋꯥꯈꯜꯗ ꯉꯥꯎꯔꯤꯉꯩ꯫ ꯅꯍꯥꯛ ꯌꯥꯎꯗꯅ ꯀꯔꯝꯅ ꯍꯤꯡꯒꯅꯤ, ꯀꯔꯝꯅ ꯍꯤꯡꯒꯅꯤ, ꯍꯤꯡꯒꯅꯤ ꯇꯣ꯫ ꯅꯍꯥꯛ ꯌꯥꯎꯗꯅ ꯀꯔꯝꯅ ꯍꯤꯡꯒꯅꯤ ꯍꯥꯏꯗꯣ ꯏꯊꯟꯇ꯫ ꯁꯥꯡꯂꯕ ꯄꯨꯟꯁꯤꯒꯤ꯫ ꯃꯤꯁꯤꯡꯁꯦ ꯀꯥꯏ ꯆꯠꯅꯈ꯭ꯔꯒꯦ? ꯀꯣꯟ ꯐꯦꯡꯕ ꯂꯣꯏꯗ꯭ꯔꯤꯕꯣ? ꯈꯪꯗꯦ, ꯑꯩꯈꯣꯏꯒꯤ ꯃꯤ ꯐꯦꯡ ꯊꯥꯏꯂꯦꯟ ꯉꯥꯛꯇꯔꯥ, ꯕ꯭ꯔꯣ? ꯃꯤꯁꯦ ꯀꯣꯟ ꯐꯦꯡꯕꯗꯤ ꯂꯣꯏꯅꯔꯝꯕꯁꯨ ꯌꯥꯏ, ꯂꯣꯏꯔꯝꯗꯕꯁꯨ ꯌꯥꯏ꯫ ꯑꯗꯨꯒ ꯑꯩꯈꯣꯏꯒꯤ ꯁꯤꯁ ꯁꯣꯅꯤꯌꯥꯒꯤ ꯒ꯭ꯔꯨꯞꯀꯤ ꯃꯣꯏ ꯂꯥꯏꯞꯇ ꯂꯩꯕ ꯀꯥꯡꯕꯨꯁꯤꯡ, ꯑꯩꯈꯣꯏꯒꯤ ꯐ꯭ꯔꯦꯟ ꯃꯌꯥꯝꯁꯤꯡꯗꯣ ꯂꯥꯏꯞ ꯂꯩꯔꯝꯒꯗꯕ ꯃꯥꯜꯂꯦ꯫ ꯑꯗꯨꯒ ꯆꯠꯅꯔꯝꯒꯗꯕ ꯃꯥꯜꯂꯦ ꯈꯟꯖꯕꯗ꯫ ꯁꯤꯁ ꯁꯣꯅꯤꯌꯥ, ꯄꯥꯔꯤ ꯃꯣꯝꯒꯤ, ꯄꯥꯔꯤ ꯃꯣꯝ ꯃꯨꯛꯕꯥꯡꯒꯤꯗꯤ ꯃꯥꯗꯤ ꯅꯣꯡꯃꯥꯏꯖꯤꯡ ꯅꯣꯡꯃꯥꯏꯖꯤꯡ ꯇꯧꯅꯤ ꯍꯥꯏꯈ꯭ꯔꯦ꯫ ꯑꯗꯣ ꯄꯥꯔꯤ ꯃꯣꯝ ꯁꯤꯁꯅꯁꯨ ꯑꯩꯉꯣꯟꯗ ꯍꯥꯏꯕꯤꯔꯛꯄ, ꯑꯩꯁꯨ ꯈꯔ ꯈꯔ ꯂꯥꯏꯞꯇ ꯂꯥꯛꯎ ꯍꯥꯏꯅ, ꯑꯗꯨꯒ ꯑꯩꯅ ꯂꯥꯏꯞꯇ ꯂꯥꯛꯆꯕꯅꯤ꯫ ꯑꯩꯒꯤꯁꯨ ꯀꯩꯅꯣ 1Kꯗꯣ ꯂꯥꯜꯂꯕꯅꯤꯅ ꯃꯣꯅꯤꯇꯥꯏꯖ ꯑꯣꯏꯅꯕꯒꯤ ꯍꯥꯏꯅ꯫ ꯑꯗꯣ ꯃꯌꯥꯝꯅ ꯁꯞꯄꯣꯔꯠ ꯇꯧꯕꯤꯔꯒꯗꯤ ꯈꯔ ꯌꯥꯡꯅ ꯑꯩꯁꯨ ꯃꯣꯅꯤꯇꯥꯏꯖ ꯍꯥꯏꯕꯗꯣ ꯐꯪꯒꯅꯤ꯫ ꯁꯞꯄꯣꯔꯠ ꯇꯧꯕꯤꯗ꯭ꯔꯒꯗꯤ ꯐꯪꯉꯔꯣꯏ꯫ ꯃꯤ ꯑꯅꯤꯈꯛꯇꯪ ꯂꯩ꯫ ꯃꯤ ꯑꯅꯤꯈꯛꯇꯪ ꯂꯩꯔꯁꯨ, ꯀꯩꯒꯨꯝꯕ ꯐ꯭ꯔꯦꯟ ꯑꯅꯤꯈꯛꯇꯪ ꯂꯩ, ꯐ꯭ꯔꯦꯟ ꯑꯅꯤꯁꯤꯅ ꯀꯩꯒꯨꯝꯕ ꯑꯩꯉꯣꯟꯗ ꯄꯨꯡ ꯑꯃꯇꯪ ꯂꯦꯞꯄꯤꯗꯨꯅ ꯄꯤꯕꯤꯔꯕ ꯇꯥꯔꯒꯗꯤ ꯑꯩꯉꯣꯟꯗ ꯄꯨꯡ 2ꯈꯛ ꯐꯪꯒꯗ꯭ꯔꯗꯤ ꯈꯜꯂꯤꯀꯣ꯫ ꯉꯔꯥꯡ ꯑꯈꯪ ꯑꯍꯩꯕꯁꯤꯡꯅ ꯈꯔ ꯑꯩꯉꯣꯟꯗ ꯍꯥꯏꯕꯤꯔꯛꯄ, ꯇꯥꯛꯄꯤꯔꯛꯄꯅꯤ, ꯑꯗꯨꯒꯤ ꯑꯩꯅ ꯍꯥꯏꯖꯕꯅꯤꯀꯣ꯫ ꯑꯩꯗꯤ ꯈꯪꯗꯦ, ꯂꯥꯏꯞꯇ ꯉꯁꯤ ꯑꯍꯥꯟꯕꯅꯤꯅ ꯑꯩꯅ ꯃꯤ ꯀꯌꯥ ꯂꯩꯔꯒ ꯃꯤ ꯀꯌꯥꯅ ꯐꯪꯒꯗꯣꯏ, ꯄꯨꯡ ꯀꯌꯥꯝ ꯐꯪꯒꯗꯕꯗꯣ ꯐꯖꯅꯗꯤ ꯈꯪꯗ꯭ꯔꯤ ꯇꯁꯦꯡꯅ꯫ ꯑꯩꯒꯤ ꯋꯥꯆꯤꯡ ꯇꯥꯏꯝꯗꯨꯁꯨ ꯀꯌꯥꯅꯣꯁꯨ ꯌꯦꯡꯍꯧꯗ꯭ꯔꯦ, ꯅꯠꯇ꯭ꯔꯗꯤ ꯈꯪꯒꯗꯕ꯫ ꯌꯦꯡꯕ ꯍꯣꯔꯦꯟ ꯂꯥꯏꯞ ꯂꯣꯏꯔꯒ ꯈꯪꯒꯅꯤ, ꯌꯦꯡꯕ ꯍꯥꯏꯗꯨꯅꯤ꯫ ꯅꯪ ꯀꯃꯦꯟ ꯄꯤꯁꯜꯂꯨ ꯌꯦꯡꯒꯦ, ꯑꯗꯨꯒ ꯌꯥꯕ꯭ꯔꯥ ꯌꯦꯡꯒꯦ꯫ ꯀꯃꯦꯟ ꯄꯤꯁꯜꯂꯨ ꯍꯥꯏ ꯍꯥꯏꯅ꯫ ꯃꯌꯥꯝ ꯂꯥꯛꯄꯤꯌꯨ, ꯃꯌꯥꯝ ꯂꯥꯛꯄꯤꯌꯨ꯫ ꯔꯕꯤ ꯁꯤꯡꯍ, ꯔꯕꯤ ꯁꯤꯡꯍ꯫ ꯔꯕꯤ ꯁꯤꯡꯍꯁꯦ ꯑꯩꯒꯤ ꯁꯥꯏꯅꯦ, ꯑꯩꯒꯤ ꯃꯇ꯭ꯂꯕ ꯑꯩꯒꯤ ꯑꯦꯀꯥꯎꯟꯅꯤꯗꯨꯁꯨ ꯔꯕꯤ ꯁꯤꯡꯍꯁꯦ꯫ ꯅꯪꯒꯤ ꯍꯧꯕꯗ ꯃꯍꯥꯎ ꯑꯝꯇ ꯄꯤꯔꯛꯑꯣ, ꯇꯦꯁ ꯇꯧꯒꯦ ꯑꯝꯇ ꯄꯤꯔꯛꯑꯣ, ꯈꯤꯇꯪ ꯄꯤꯔꯛꯑꯣ꯫ ꯉꯁꯥꯏ ꯑꯍꯧꯕꯁꯤꯡꯗꯣ ꯄꯤꯔꯛꯑꯣꯗꯅ, ꯄꯤꯁ ꯑꯃꯗꯤ ꯄꯤꯔꯛꯑꯣꯗꯅ꯫ ꯍꯥ? ꯀꯥꯏꯗ ꯍꯥꯞꯆꯤꯜꯂꯤꯕ ꯑꯃꯨꯛ? ꯑꯆꯥ, ꯈꯤꯔꯗ ꯍꯥꯞꯄꯤꯔꯣ ꯅꯪꯒꯤꯁꯦ? ꯈꯤꯔ ꯃꯅꯨꯡꯗ ꯂꯨꯞꯁꯜꯂꯤꯕ? ꯋꯥꯎ! ꯑꯗꯣ ꯉꯁꯥꯏ ꯚꯤꯗꯤꯑꯣ ꯂꯧꯔꯗꯤ ꯐꯩꯗꯅ ꯑꯗꯨꯗꯤ꯫ ꯚꯤꯗꯤꯑꯣ ꯑꯃ ꯂꯧꯔꯗꯤ ꯀꯣꯟꯇꯦꯟꯠ ꯂꯩꯗꯅ, ꯑꯗꯨꯁꯨ ꯇꯧꯗꯦ ꯅꯪ ꯇꯧꯔꯤꯕ꯫ ꯑꯆꯥ꯫ ꯑꯆꯥ꯫ ꯑꯗꯨ ꯕꯥꯔ ꯕꯥꯔ ꯉꯥꯏꯗ ꯍꯧꯖꯔꯛꯄ ꯄꯣꯠꯂꯣ? ꯑꯁ, ꯑꯩꯈꯣꯏ ꯁꯥꯏꯅ ꯉꯁꯤ ꯗꯤꯁ ꯑꯃ ꯍꯧꯔꯝꯃꯤꯀꯣ꯫ ꯗꯤꯁꯁꯦ ꯑꯁ, ꯍꯥꯎꯗꯤ ꯍꯥꯎꯒꯗꯕꯗꯤ ꯌꯥꯝ ꯃꯥꯜꯂꯦ꯫ ꯑꯝꯇꯪ ꯌꯦꯡꯍꯟꯁꯤꯔꯣ? ꯌꯥꯕ꯭ꯔꯣ? ꯌꯦꯡꯕ ꯌꯥꯒꯗ꯭ꯔꯣ? ꯃꯌꯥꯝ ꯑꯝꯇꯪ ꯌꯦꯡꯍꯟꯒꯦꯀꯣ, ꯌꯦꯡꯃꯤꯟꯅꯁꯤꯀꯣ꯫ ꯑꯝꯇꯪ ꯌꯦꯡꯃꯤꯟꯅꯁꯤ꯫ ꯑꯁ꯫ ꯃꯊꯦꯜꯒꯁꯨ ꯍꯥꯞꯄꯤ ꯌꯥꯝꯅ꯫ ꯈꯔ ꯊꯥꯏꯂꯦꯟ ꯉꯀ꯭ꯔꯥꯅ ꯍꯥꯏꯕ, "ꯈꯔ ꯆꯥꯒꯦ ꯀꯔꯤꯅꯣ?" ꯑꯣꯀꯦ, ꯆꯥꯃꯤꯟꯅꯁꯤ ꯕ꯭ꯔꯣ, ꯄꯤꯖꯒꯦ꯫ ꯁꯦ, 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 ꯕ꯭ꯔꯣꯒꯤꯗꯃꯛꯇ ꯑꯩꯅ, ꯁꯦ꯫ ꯍꯥꯎꯕ꯭ꯔꯥ ꯌꯦꯡꯉꯨꯀꯣ꯫ ꯑꯞꯄꯦ꯫ ꯑꯞꯄꯦꯁꯦ ꯃꯥꯅ ꯁꯪꯒꯣꯝꯗ ꯂꯨꯞꯄꯤꯅꯤ, ꯃꯥꯅ ꯗꯤꯞ ꯇꯧꯔꯤꯅꯤ꯫ ꯑꯦꯛꯗꯝ, ꯆꯦꯡꯒꯤꯅꯤ, ꯆꯦꯡꯒꯤ꯫ ꯆꯦꯡꯒꯤ ꯑꯞꯄꯦꯅꯦꯕꯀꯣ꯫ ꯃꯥꯅ ꯁꯤꯒ ꯍꯥꯞꯄꯤ, ꯁꯦꯃꯤꯌꯥꯁꯨ ꯍꯥꯞꯄꯤ, ꯁꯪꯒꯣꯝ ꯍꯥꯞꯄꯦ, ꯆꯤꯅꯤ, ꯏꯂꯥꯏꯆꯤ, ꯀꯥꯖꯨ, ꯕꯗꯥꯝ, ꯀꯤꯁꯃꯤꯁ ꯂꯣꯏꯅ ꯌꯥꯎꯋꯦ꯫ ꯍꯣꯔꯦꯟ ꯁꯤ ꯐꯖꯅ ꯂꯣꯜꯂ ꯁꯪꯉ ꯐ꯭ꯔꯛ ꯐ꯭ꯔꯛ ꯂꯥꯎꯅ ꯑꯩꯈꯣꯏ ꯔꯕꯔꯤ ꯇꯥꯏꯞꯇ ꯇꯧꯗꯣꯏꯅꯦꯕꯀꯣ, ꯔꯕꯔꯤ ꯇꯥꯏꯞꯇ꯫ ꯑꯗꯣ ꯈꯪꯉꯅꯤ ꯂꯣꯏꯔꯒ꯫ ꯂꯣꯏꯗꯤ ꯂꯣꯏꯔꯅꯤ꯫ ꯁꯣꯝꯗꯁꯨ ꯑꯩꯈꯣꯏꯒꯤ ꯄꯔꯣꯁꯤ ꯑꯃ ꯂꯩꯕꯀꯣ, ꯁꯣꯝꯗ ꯀꯣꯟ ꯐꯦꯡꯉꯤ ꯃꯥ ꯁꯣꯝꯗ꯫ ꯑꯩꯈꯣꯏ ꯄꯔꯣꯁꯤꯅꯤ ꯁꯣꯝꯗ꯫ ꯑꯗꯣ ꯁꯣꯝꯗ ꯃꯌꯥꯝ ꯁꯣꯝꯗꯁꯦ ꯎꯕ꯭ꯔꯥ ꯌꯦꯡꯉꯣ, ꯃꯌꯥꯝ ꯍꯥꯏ ꯇꯧꯔꯛꯏꯁꯦ ꯃꯥꯅꯁꯨ꯫ ꯀꯔꯤ ꯋꯥꯔꯤ ꯁꯥꯒꯗꯧ ꯃꯥꯟꯕ꯭ꯔꯥ? ꯍꯥꯎꯔꯅꯤꯍꯦ꯫ ꯍꯥꯎꯒꯗꯕꯗꯤ ꯃꯥꯜꯂꯤꯀꯣ꯫ ꯉꯁꯤ ꯑꯍꯥꯟꯕ ꯆꯥꯗꯣꯏꯅꯤ, ꯃꯥꯅ ꯇꯧꯔꯝꯃꯤꯅꯤ꯫ ꯀꯔꯤ, ꯃꯥ ꯆꯥꯛꯈꯨꯝ ꯆꯪꯅꯤꯡꯉꯨꯔꯗꯦꯕ, ꯑꯦꯛꯗꯝ ꯆꯥꯛꯈꯨꯝꯁꯦ ꯃꯥꯒꯤꯅꯤꯅꯅꯦ, ꯃꯥꯅ ꯇꯧꯅꯤꯡꯗꯅ ꯇꯧꯔꯤꯕ꯫ ꯊꯥꯏꯂꯦꯟ ꯉꯀ꯭ꯔꯥꯗꯤ ꯀꯩ ꯏꯟꯖꯥꯡ ꯆꯥꯒꯦ? ꯑꯣ, ꯉꯁꯥꯏ ꯉꯥ ꯊꯣꯡꯉꯦꯕ, ꯉꯁꯥꯏ ꯍꯥꯏꯔꯦ, ꯉꯥ ꯆꯥꯏꯌꯦꯅ, ꯉꯁꯥꯏ ꯉꯥ ꯊꯣꯡꯉꯦꯅ꯫ ꯍꯤꯟꯖꯥꯡ ꯂꯩꯇꯅ ꯉꯥ ꯊꯣꯡꯉꯦ ꯍꯥꯏꯕꯗꯣ꯫ हे मेरे वतन के लोगों, जरा आंखों में भर लो पानी, जो शहीद हुए हैं उनकी जरा याद करो कुर्बानी। हे मेरे वतन के लोगों, जरा आंखों में भर लो पानी, जो शहीद हुए हैं उनकी जरा याद करो कुर्बानी। हे मेरे वतन के लोगों, जरा आंखों में भर लो। हे मेरे वतन के लोगों। ꯏꯌꯥꯝꯕ, ꯑꯩꯒꯤ ꯅꯦꯠ ꯌꯥꯝ ꯆꯞꯄꯦ ꯍꯥꯏꯕ꯫ ꯑꯣꯀꯦ, ꯊꯥꯏꯂꯦꯟ ꯉꯀ꯭ꯔꯥꯅ ꯍꯥꯏꯕ, ꯏꯌꯥꯝꯕ, ꯑꯩꯒꯤ ꯅꯦꯠ ꯌꯥꯝꯅ ꯆꯞꯄꯦ ꯍꯥꯏꯕꯀꯣ꯫ ꯑꯠꯆꯥ, ꯑꯣꯀꯦ, ꯑꯣꯀꯦ꯫ ꯑꯩꯒꯤꯁꯨ ꯆꯞꯄꯝꯒꯗꯕꯗꯤ ꯃꯥꯜꯂꯤꯀꯣ, ꯈꯔ ꯁ꯭ꯂꯣ ꯑꯣꯏꯅꯦ ꯑꯩꯒꯤꯁꯨ꯫ ꯔꯕꯤ ꯁꯤꯡꯍꯅ ꯍꯥꯏꯔꯤꯕ, "Next song, please." ꯔꯕꯤ ꯁꯤꯡꯍ, ꯀꯔꯝꯕ ꯏꯁꯩ ꯁꯛꯄꯤꯔꯛꯎꯒꯦ? ꯍꯥꯏꯕꯤꯔꯛꯑꯣ, ꯏꯁꯩ ꯃꯌꯦꯛꯇꯣ ꯍꯥꯏꯕꯤꯔꯛꯑꯣ, ꯁꯛꯂꯛꯀꯦ꯫ ꯔꯕꯤ ꯁꯤꯡꯍꯅ ꯃꯦꯁꯦꯖ ꯇꯧꯔꯛꯏꯌꯦ, "ꯅꯦꯛꯁ ꯁꯣꯡ ꯄ꯭ꯂꯤꯖ"꯫ ꯑꯗꯣ ꯀꯔꯝꯕ ꯏꯁꯩꯅꯣ ꯍꯥꯏꯕꯤꯔꯛꯑꯣ꯫ ꯁꯣꯡ ꯃꯃꯤꯡꯗꯣ ꯍꯥꯏꯕꯤꯔꯛꯑꯣ, ꯁꯛꯆꯔꯛꯀꯦ꯫ ꯊꯝꯅꯥ ꯊꯝꯅꯧ ꯊꯝꯅꯥ ꯂꯛꯇ ꯊꯥꯗꯨꯕ ꯁꯥꯃꯨꯒꯨꯝꯅ ꯅꯤꯡꯇꯝꯅ ꯀꯣꯏꯆꯦꯟ ꯆꯦꯜꯂꯤ ꯀꯣꯏꯇꯥꯟ ꯇꯥꯜꯂꯤ, ꯀꯣꯏꯆꯦꯟ ꯆꯦꯜꯂꯤ ꯀꯣꯏꯇꯥꯟ ꯇꯥꯜꯂꯤ꯫ ꯑꯇꯩ ꯃꯈꯥ ꯇꯥꯕꯗꯤ ꯐꯥꯗ꯭ꯔꯦ꯫ Some comedy song, okay. Ravi Singh, some comedy song, okay. ꯑꯗꯨꯗꯤ ꯀꯣꯃꯦꯗꯤ ꯁꯣꯡꯁꯦ ꯀꯔꯤ ꯍꯥꯏꯅꯤ? मुझसे शादी करोगे, मुझसे शादी करोगे? ꯑꯣ ꯀꯦꯟꯗꯤ ꯄꯣ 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 ꯄꯣ, ꯑꯣ ꯀꯦꯟꯗꯤ ꯄꯣ ꯄꯣ ꯄꯣ꯫ Super, thank you Ravi Singh, thank you so much. ꯃꯌꯥꯝ, ꯉꯁꯤ ꯑꯩꯒꯤ ꯂꯥꯏꯚꯇ ꯂꯥꯛꯄ, ꯉꯁꯤ ꯑꯩꯒꯤ LVꯗ ꯂꯥꯛꯄꯤꯕ ꯃꯌꯥꯝ ꯄꯨꯝꯅꯃꯛ ꯑꯩꯉꯣꯟꯗꯒꯤ ꯁꯕꯁꯀ꯭ꯔꯥꯏꯕ ꯑꯃꯃꯝ ꯂꯣꯏꯅ ꯄꯤꯒꯅꯤ, ꯑꯩꯉꯣꯟꯗꯒꯤ ꯒꯤꯐ ꯑꯃꯃꯝ ꯂꯣꯏꯅ ꯄꯤꯒꯅꯤ꯫ ꯑꯩꯒꯤ LVꯗ ꯂꯥꯛꯄꯤꯕ ꯃꯌꯥꯝ, ꯐ꯭ꯔꯦꯟ ꯃꯌꯥꯝ ꯄꯨꯝꯅꯃꯛ ꯑꯩꯒꯤ ꯇꯔꯞꯇꯒꯤ ꯒꯤꯐ ꯑꯃꯃꯝ ꯐ꯭ꯔꯤ꯫ ꯒꯤꯐ ꯍꯥꯏꯕꯗꯤ ꯁꯕꯇꯣ, SUBꯗꯣ, SUB ꯁꯕꯇꯣ ꯑꯩꯒꯤ ꯇꯔꯞꯇꯒꯤ one, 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 done, gift done. Gift, gift ꯍꯥꯏꯗꯤ ꯔꯕꯤ ꯁꯤꯡꯍ, ꯒꯤꯐ ꯍꯥꯏꯕꯗꯤ ꯀꯩꯅꯣꯗꯣ, SUBꯗꯣ꯫ ꯄꯟꯗꯤ ꯄꯜꯂꯔꯣꯏꯒꯦ, ꯃꯃꯤꯡ ꯄꯟꯕ ꯌꯥꯗꯦ ꯍꯥꯏꯌꯦ ꯂꯥꯏꯚꯇ, ꯑꯗꯨꯅ ꯄꯜꯂꯔꯣꯏ꯫ ꯔꯕꯤ ꯁꯤꯡꯍ, ꯑꯣ꯫ ꯄꯨꯡ ꯀꯌꯥ ꯇꯥꯔꯒꯦ ꯌꯦꯡꯒꯦ, ꯄꯨꯡ 10꯫ ꯄꯨꯡ 10꯫ ꯄꯨꯡ 10 ꯇꯥꯔꯕꯀꯣ, ꯑꯗꯨꯝ ꯈꯪꯗꯦꯀꯣ, ꯃꯇꯝꯁꯦ ꯑꯩꯗꯤ LBꯗ ꯂꯩꯕꯁꯦ ꯄꯨꯡ ꯀꯌꯥ ꯂꯩꯁꯤꯒꯦ ꯂꯩꯔꯣꯏꯁꯤꯒꯦ ꯈꯪꯗꯦ ꯃꯌꯥꯝ꯫ ꯄ꯭ꯂꯤꯖ, ꯃꯌꯥꯝꯅ ꯂꯥꯛꯄꯤꯔꯒꯗꯤ ꯉꯥꯏꯍꯥꯛ ꯋꯥꯔꯤ ꯁꯥꯟꯅꯔꯅꯤ꯫ ꯃꯌꯥꯝꯅ ꯂꯥꯛꯄꯤꯗ꯭ꯔꯒꯗꯤ ꯑꯩꯁꯨ ꯄꯣꯊꯥꯔꯅꯤ꯫ Ravi Singh, hi. ꯄꯤꯁꯟ ꯕ꯭ꯔꯣ ꯃꯍꯥꯎ ꯌꯦꯡꯒꯦ, ꯄꯤꯁꯟ ꯕ꯭ꯔꯣ ꯃꯍꯥꯎ ꯌꯦꯡꯒꯦ꯫ ꯂꯩ ꯆꯠꯇ꯭ꯔꯕꯣ? ꯏꯃꯥ, ꯃꯥꯡꯈ꯭ꯔꯦ꯫ ꯑꯣꯀꯦ꯫ ꯅꯅꯥꯛꯇ ꯂꯩꯔꯒ ꯂꯥꯏꯅꯥ ꯑꯣꯏꯔꯕꯣꯏ ꯈꯜꯂꯤ ꯅꯪꯁꯦ ꯑꯩꯒꯤ꯫ ꯇꯣꯏꯅ ꯎꯅꯔꯒ ꯅꯪ ꯇꯒ ꯑꯣꯏꯔꯕꯣꯏ ꯈꯜꯂꯤ ꯅꯪꯁꯦ ꯑꯩꯒꯤ꯫ ꯑꯩꯒꯤ ꯃꯣꯕꯥꯏꯜ ꯂꯩꯕ꯭ꯔꯣ ꯅꯉꯣꯟꯗ? ꯑꯩ ꯃꯣꯕꯥꯏꯜ ꯂꯩꯕ꯭ꯔꯣ? ꯒꯅꯦꯁꯗ ꯐꯣꯟ ꯇꯧꯁꯟꯒꯦ꯫ ꯀꯔꯤ? ꯑꯩꯒꯤ LBꯗ ꯆꯪꯉꯣ ꯍꯥꯏꯅ꯫ ꯑꯗꯨꯗꯤ ꯐꯈꯔꯦꯅꯦ꯫ ꯊꯥꯡ꯫ ꯍꯥꯞꯀꯦꯅꯦꯀꯣ꯫ ꯃꯌꯥꯝꯁꯦ ꯑꯝꯇ ꯈꯤꯇꯪ ꯌꯦꯡꯒꯦꯀꯣ, ꯃꯥꯅ ꯇꯧꯔꯤꯁꯦ ꯀꯩꯅꯣ ꯍꯥꯎꯕ ꯌꯦꯡꯒꯦ꯫ ꯋꯥꯎ, ꯁꯪꯒꯣꯝ꯫ Yummy, delicious, delicious. ꯊꯨꯝꯃꯟꯈꯔꯦ꯫ ꯆꯤꯅꯤ ꯌꯥꯝꯃꯟꯈꯔꯦ꯫ ꯁꯤꯒ ꯁꯦ ꯁꯨꯃꯥꯏ ꯊꯨꯝꯗꯣꯏ ꯃꯤꯅꯦ꯫ ꯍꯜꯂꯣ꯫ ठीक है। राम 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 गणेश। अरे यार, अभी क्या कर रहे हो? सो रहा है क्या यार? फ्री हो क्या? अरे यार, यूट्यूब खोलना, मैं LB में हूँ, थोड़ा उसमें हूँ मैं, मैं लाइव में हूँ, लाइव, लाइव। हाँ, उसको ऑन करके रखो थोड़ा मोबाइल को। हाँ, ऑन करके रखो उसको, मेरा लाइव है ना, उसमें घुसो। यूट्यूब में। हाँ, यूट्यूब में चला गया, उसमें मेरा नोटिफिकेशन आया होगा आपके पास में, यूट्यूब लाइव पे करके। हाँ, उसमें लाइव देखा होगा, लाल कलर आया होगा लाइव करके। उसको मेरे वीडियो को ओपन करके रखो। ओपन का कुछ आया? देखना मेरे को दिख रहा है कि नहीं दिख रहा है। हाँ, हाँ, उसको ऐसे चालू करके रखो, ठीक है? हाँ, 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 हाँ। हाँ, वो चालू करके रखो ऐसे ही। और बता, बढ़िया है ना? हाँ, हाँ। हाँ, हाँ। आवाज आ रहा है ना? आएगा, आएगा। अच्छा, ठीक है, मैं फोन काट देता हूँ, ठीक है? एफबी में आ जा, ठीक है? उधर से बात करता हूँ। मैं फोन काटता हूँ, ठीक है? मेरा वीडियो चालू रखना। गणेश भैया, गणेश भैया, तो कुछ मैसेज करो, मेरे को पता चल जाएगा आप है कि नहीं। गणेश जादव, गजब सिंगर सर, अच्छा लग रहा है। अच्छा लगेगा, लगेगा, लगेगा। और तू? क्या बनाया है जो अकेले अकेले खा रहे हो? नहीं, हेमलता ने बनाया था। वो क्या है ना, आप्पे का खीर बनाया। जैसे कि चावल है ना, चावल को आप्पे बना दिया, फिर उसके बाद दूध में डाल दिया, सेमिया खीर, सेमिया, किशमिश, काजू, बादाम, किशमिश, शुगर सब डाल के उसके फिर अंदर उबाला, उबाल के बनाया। आजा, खाना है तो आजा। ꯅꯨꯅꯨ, ꯍꯥꯎꯇ꯭ꯔꯣ ꯑꯁꯦꯡꯕ? ꯅꯨꯅꯨ? ले गणेश, तेरे लिए। दिख रहा है? ꯍꯥꯎꯇ꯭ꯔꯣ ꯑꯁꯦꯡꯕꯒꯤ? हाँ, हाँ, थोड़ा थोड़ा मीठा है। मीठा हो गया। ये लो गणेश, ये तेरे लिए। मेरे मुंह में जाएगा पहले, मेरे मुंह में जाएगा। आप तो नहीं खा सकते, इसलिए मैं खा रहा हूँ। हाँ, बहुत अच्छा लग रहा है, बिना खाए हुए अच्छा लग रहा है। आजा, डब्बा लेके आजा, भर के देता हूँ, आजा। गरम, गरम है, गरम है। थोड़ा गरम है ना, गरम गरम दे दिया। Gautam Jadon, Ganesh, thank you, sir. Okay, most welcome, Ganesh Jadon, bro. Thank you so much. Most welcome. Gautam Jadon, आपने खाना खाया? अच्छा, गौतम जाधव, काफ़ी लोगों ने कमेंट किया है आपको। हाँ जी, हाँ जी, बहुत काफ़ी लोगों ने कमेंट किया है। सारा मेरा फ्रेंड है, फ्रेंड लोग है, सब्सक्राइबर लोग है। और अच्छा तो बना है, इसलिए खा रहे हो। अच्छा है, लेकिन थोड़ा मीठा है। वो मीठा हो गया, मुझे पता चल गया। अच्छा, गणेश आपको देखना पड़ा। क्यों? वैसे तो बात करता नहीं है। अच्छा, गणेश देखने वाला है। अच्छा, देख, गणेश को देख। आज की बात। चलो, समझ गया। खाना खा लिया सर? ओके, ओके, चलो ठीक है, अच्छी बात है। खाना खाओ, आराम करो। और डेली मेरे जैसे मैं लाइव में, जैसे मैं एलबी में आऊँगा ना, तो 1 घंटा, 1 घंटा मेरे लिए टाइम निकालना, ठीक है? ये मैं बड़ा यूट्यूबर बन जाऊँगा ना, फिर पहले आपके लिए सोचूंगा पहले। गणेश, पहले मैं आपके लिए सोचूंगा। हाँ, ये भी मेरा पार्टनर है। मैडम क्या बोला है? मैडम बोल रहा है ना, कहीं आ रहा है मुझे, क्या बोला था अभी? क्या बोला? गणेश को क्या बोला था आपने? भैया ऐसे तो देख के बात करता नहीं है। अच्छा, गणेश बोल रहा है, मैडम बोल रहे हैं, ऐसे तो देख के बात नहीं करता बोला, अनदेखा करके चला जाता है बोला। ओके। Okay sir. Ganesh, अभी ऐसा करना, इस कमेंट में देखना, आगे पीछे जाके उसमें एक थाईलैंड ꯉꯀ꯭ꯔꯥ होगा। एक थाईलैंड का एक चैनल है, उसको भी थोड़ा सा सपोर्ट कर दो। सपोर्ट मतलब समझते हो ना? वो लाल बटन को थोड़ा दबा देना, ठीक है? दबाया नहीं दबाया बता देना, हाँ या ना बता देना। मतलब वो है ना, वो पूरा नाम नहीं ले सकते इसमें, इसलिए उसको जो लाल बटन है उसको नाम नहीं ले सकते एलबी में, लाइव में, इसलिए हम नाम नहीं लूँगा। ऐसा कभी नहीं किया मैडम, ऐसे तो किया ही नहीं बोला कभी। गणेश ने बोला ऐसा नहीं किया बोला। बहुत मीठा हो गया, नहीं खाऊंगा और। मेरे को ना वेजिटेरियन आइटम मेरे को पसंद नहीं है। मेरे को वेज आइटम मेरे को पसंद नहीं है। मेरे को चाहिए, आहा। आज फैमिली ने चिकन रखा है, लेकिन चिकन बनाए नहीं। मेरे को ना दोपहर में क्या खिलाया था, पालक पनीर क्या खिलाया दोपहर में, मेरे को भूल गया, पता नहीं क्या खिलाया था मेरे को। याद करो। दोपहर में क्या खाया था? दोपहर में पराठा क्या खाया था? Mix veg. Mix veg. अच्छा, दोपहर में मिक्स वेज खिला दिया, कल रात को भी पालक पनीर खिला दिया, अभी खीर खिला दिया, और उसके बाद क्या ऑमलेट खिलाया। बना दो ऑमलेट। चावल खिला दिया, ऑमलेट खिला दिया, फ्राइड राइस खिला दिया और खीर खिला रहा है अभी। यार, मेरे को पसंद नहीं है ऐसा, तो ये गैस बन जाता है। Chicken mutton fish. हाँ, गौतम जादौन, चिकन मटन फिश। मटन नहीं है, चिकन है, फिश है, दोनों है, लेकिन बनाई नहीं इन्होंने। इनने मेरे साथ क्या कर दिया पता नहीं। कर दिया सर, ओके, थाईलैंड ꯉꯀ꯭ꯔꯥ को गौतम जादव ने एक गिफ्ट दिया है। गौतम जादव ने, वो यूट्यूबर नहीं है, वो ऐसे ही है, वो ऐसे ही सपोर्ट करने के लिए आया है मेरे एलबी में। तो मैंने प्यार से मैंने उनको भी बोला, गौतम यादव उनको, थाईलैंड ꯉꯀ꯭ꯔꯥ को भी तो सपोर्ट करना। तो फिर गौतम यादव ने थाईलैंड ꯉꯀ꯭ꯔꯥ को सपोर्ट किया है। Thank you, thank you Gautam Yadav. क्या बोल रही है? और थाईलैंड ꯉꯀ꯭रा जो है ना, वो मेरे गांव की साइड का है। हाँ, आपकी उम्र का ही है। गौतम जादव आपकी उम्र का ही है, वो भी 25 साल का ही है। हाँ। तो कैसे भी बना, अच्छा बना, मीठा ज़्यादा हो गया। खाना बना दूँ ना? हो जाएगा? हो जाएगा, नहीं खाना। फिर मोबाइल फोन रख के फिर मेरे को डांटना मत, फिर बता दे रही हूँ, वरना मैं फिर लाइव चली जाऊंगी, बता दूंगी। अच्छा, गौतम जादव ने बोला, "कल परसों लाल मांस बनाऊंगा आपके लिए।" ओके, ओके, thank you. बनाइए, बनाइए लाल मांस। लाल मांस किससे बनता है? मटन से, फिश से? मुझे तो मालूम नहीं। इतना स्लो क्यों चल रहा है? गौतम जादव, thank you so much, आप मेरे लिए ꯆꯥꯛ ꯆꯥꯔꯕꯣ? ꯁꯤ ꯆꯥꯛ ꯆꯥꯔꯦ ꯍꯥꯏꯕ ꯇꯥꯔꯦ꯫ ꯑꯩꯈꯣꯏꯒꯤ ꯁꯥꯏꯅ ꯑꯩꯉꯣꯟꯗ ꯑꯣꯝꯂꯦꯠꯁꯨ ꯄꯤꯖꯔꯦ, ꯆꯥꯛ ꯉꯧꯔꯒꯁꯨ ꯄꯤꯖꯔꯦ꯫ ꯇꯧꯍꯜꯂꯨ꯫ ꯑꯅꯤꯇꯥꯒꯤ ꯆꯤꯁ ꯇꯧꯍꯜꯂꯨ꯫ ꯑꯅꯤꯇꯥꯒꯤ ꯆꯤꯁ, ꯑꯩꯈꯣꯏ ꯁꯥꯏꯅ ꯑꯩꯉꯣꯟꯗ ꯆꯥꯛ ꯉꯧꯔꯒꯁꯨ ꯄꯤꯖꯔꯦ, ꯌꯦꯔꯨꯝ ꯑꯣꯝꯂꯦꯠ ꯇꯧꯔꯒꯁꯨ ꯄꯤꯖꯔꯦ, ꯑꯗꯩ ꯈꯤꯔꯁꯨ ꯄꯤꯖꯔꯦ꯫ ꯆꯥꯛꯇꯤ ꯆꯥꯗ꯭ꯔꯤꯀꯣ, ꯑꯗꯨꯝ ꯃꯆꯤꯠ ꯃꯆꯤꯠ ꯄꯤꯖꯔꯤꯅꯤ ꯃꯥꯏꯁꯦ ꯑꯩꯉꯣꯟꯗ꯫ ꯆꯥꯛꯇꯤ ꯆꯥꯗ꯭ꯔꯤ꯫ ꯃꯦꯟ ꯀꯣꯔꯁ ꯍꯥꯏꯗꯤ ꯄꯨꯔꯥ ꯍꯥꯏꯗꯤ ꯆꯥꯛ ꯆꯥꯕꯗ ꯑꯩꯈꯣꯏ ꯆꯥꯛ ꯆꯥꯔꯦꯅ ꯐꯝꯃ ꯆꯥꯕꯗꯣ ꯑꯗꯨꯃꯥꯏꯅ ꯆꯥꯗ꯭ꯔꯤꯕ꯫ ꯀꯩ ꯏꯟꯖꯥꯡ ꯊꯣꯡꯉꯤꯅꯣ? कुछ नहीं बताया। ꯂꯩꯇ꯭ꯔꯣ ꯑꯝꯇ? ꯑꯅꯤꯇꯥꯒꯤ ꯁꯤꯁꯅ ꯍꯥꯏꯕ, "ꯍꯦꯝꯂꯇꯥ, ꯅꯪꯒꯤ ꯅꯨꯄꯤꯗꯣ ꯋꯥ ꯉꯥꯡꯍꯜꯂꯣ꯫" गौतम जाधव, मटन से सर, ओके, ओके, मटन से बनता है ना लाल मांस, ओके, ओके, ठीक है। ꯑꯝꯇ ꯍꯥꯏꯔꯣ, ꯑꯅꯤꯇꯥ ꯁꯤꯁꯇ ꯑꯝꯇ ꯅꯨꯡꯉꯥꯏꯔꯤꯕ ꯍꯪꯉꯛꯑꯣꯁꯦ, ꯌꯦꯡꯒꯦ꯫ ꯑꯅꯤꯇꯥ ꯁꯤꯁꯇ ꯅꯨꯡꯉꯥꯏꯔꯤꯕ ꯍꯪꯉꯣ꯫ ꯅꯨꯡꯉꯥꯏꯔꯤꯕꯣ? ꯐꯖꯅ ꯍꯪꯉꯣꯍꯦ꯫ हाँ, तो वही तो। ꯐꯖꯅ ꯍꯪꯉꯨꯅ꯫ ꯗꯤꯁꯤꯄ꯭ꯂꯤꯟꯗ, ꯔꯦꯁꯄꯦꯛꯇ ꯍꯪꯉꯨ ꯀꯩꯅꯣ꯫ ꯑꯅꯤꯇꯥꯒꯤ ꯃꯊꯦꯜ ꯁꯤꯁ, ꯑꯅꯤꯇꯥꯒꯤ ꯃꯊꯦꯜ ꯁꯤꯁ, ꯀꯃꯥꯏꯅ ꯇꯧꯔꯤꯒꯦ? ꯅꯨꯡꯉꯥꯏꯔꯤꯕꯣ? ꯑꯩꯈꯣꯏ ꯆꯦꯅꯦꯜꯁꯦ ꯁꯞꯄꯣꯔꯠ ꯇꯧꯕꯤꯌꯨ ꯍꯥꯏꯅ ꯍꯥꯏꯌꯣꯕ꯫ बोलती हूँ, बोलती हूँ, बोलती हूँ। क्या नाम था? ꯑꯅꯤꯇꯥꯒꯤ ꯃꯊꯦꯜ꯫ ꯅꯨꯡꯉꯥꯏꯔꯤꯕꯣ? ꯃꯥꯅꯁꯨ ꯅꯨꯡꯉꯥꯏꯔꯤꯑꯅ ꯏꯔꯦ꯫ ꯆꯥꯛ ꯆꯥꯅꯔꯕꯣ? ꯃꯤ ꯃꯃꯤꯡꯗꯣ ꯄꯜꯂꯒ, ꯃꯃꯤꯡꯗꯣ ꯄꯜꯂ ꯍꯥꯏꯕ ꯇꯥꯕ꯫ ꯀꯅꯥꯗ ꯍꯪꯉꯤꯅꯣ ꯑꯗꯨ ꯈꯪꯉꯔꯣꯏ꯫ ꯑꯗꯨꯗꯤ ꯅꯪꯅ ꯑꯅꯤꯇꯥꯒꯤ ꯃꯊꯦꯜꯗ꯫ ꯑꯅꯤꯇꯥꯒꯤ ꯃꯊꯦꯜꯗ꯫ ꯑꯗꯣ ꯆꯦꯅꯦꯜꯗꯣ ꯃꯃꯤꯡꯗꯣ ꯄꯟꯕ ꯃꯇꯝꯗ, "ꯏꯆꯦ" ꯈꯪꯗꯦ ꯍꯥꯏꯕ ꯇꯥꯕ꯫ ꯅꯤꯄꯥ ꯑꯣꯏꯔꯒꯅ ꯏꯌꯥꯝꯕ, ꯇꯥꯃꯣ ꯈꯪꯗꯦ ꯑꯃ ꯀꯧ ꯇꯥꯕ꯫ ꯒꯧꯇꯝ ꯖꯥꯗꯣꯟ, ꯃꯇꯟ ꯁꯔ, ꯑꯅꯤꯇꯥꯒꯤ ꯃꯊꯦꯜ ꯁꯤꯁ, ꯌꯥꯝ ꯅꯨꯡꯉꯥꯏꯔꯤꯌꯦ꯫ ꯅꯨꯡꯉꯥꯏꯔꯤ ꯁꯤꯁ꯫ ꯄꯥꯔꯤ ꯃꯣꯝ ꯃꯨꯛꯕꯥꯡ, ꯍꯦꯂꯣ ꯃꯌꯥꯝ, ꯍꯥꯏ ꯃꯌꯥꯝ, ꯑꯩꯈꯣꯏꯒꯤ ꯄꯥꯔꯤ ꯃꯣꯝ, ꯑꯩꯅ ꯑꯩꯒꯤ ꯇꯔꯞꯇꯒꯤ ꯁꯦꯂꯨꯠ ꯇꯧꯖꯔꯤ, ꯑꯩꯒꯤ LBꯗ ꯂꯥꯛꯄꯤꯕꯒꯤ꯫ ꯌꯥꯝ ꯅꯨꯡꯉꯥꯏ ꯉꯁꯤꯒꯤ ꯂꯥꯏꯚꯁꯦ꯫ ꯅꯨꯡꯉꯥꯏꯕꯅꯤꯀꯣ ꯁꯤꯁ, thank you, thank you. ꯑꯩꯗꯤ ꯉꯁꯥꯏꯗꯒꯤ ꯃꯌꯥꯝꯗ ꯍꯥꯏꯔꯤꯃꯤꯀꯣ, ꯊꯥꯏꯂꯦꯟ ꯉꯀ꯭ꯔꯥꯗꯁꯨ ꯍꯥꯏꯔꯤꯃꯤ, ꯁꯤꯁ ꯄꯥꯔꯤ ꯏꯃꯣꯝ ꯃꯨꯛꯕꯥꯡꯗꯁꯨ ꯑꯝꯇ ꯀꯧꯔꯣ, ꯋꯥꯠꯁꯑꯦꯞ ꯃꯦꯁꯦꯖ ꯊꯥꯖꯤꯟꯈꯣ ꯍꯥꯏꯅ, ꯑꯩꯒꯤ LBꯗ ꯂꯥꯛꯄꯤꯅꯕꯒꯤ ꯍꯥꯏꯅ꯫ ꯄꯥꯔꯤ ꯏꯃꯣꯝ ꯀꯔꯤ ꯏꯟꯖꯥꯡ ꯆꯥꯒꯦ? ꯑꯅꯤꯇꯥꯒꯤ ꯃꯊꯦꯜꯅ ꯄꯥꯔꯤ ꯏꯃꯣꯝ ꯀꯔꯤ ꯏꯟꯖꯥꯡ ꯆꯥꯒꯦ ꯍꯥꯏꯌꯦ꯫ ꯄꯥꯔꯤ ꯃꯣꯝ ꯁꯤꯁ, ꯀꯔꯤ ꯏꯟꯖꯥꯡ ꯆꯥꯒꯦ? ꯑꯩꯒꯤ ꯇꯔꯞꯇꯒꯤ ꯑꯃꯨꯛ ꯑꯩꯅ ꯑꯃꯨꯛ ꯍꯪꯉꯦ, ꯄꯥꯔꯤ ꯃꯣꯝ ꯁꯤꯁꯇ ꯀꯔꯤ ꯏꯟꯖꯥꯡ ꯆꯥꯒꯦ? ꯄꯥꯔꯤ ꯃꯣꯝ ꯁꯤꯁꯇꯤ ꯑꯐꯕ ꯆꯥꯔꯝꯒꯅꯤ, ꯑꯍꯥꯎ ꯑꯍꯥꯎꯕ꯫ ꯑꯩꯒꯤ ꯅꯦꯠꯁꯦ ꯃꯌꯥꯝ ꯈꯔ ꯅꯨꯡꯉꯥꯏꯇꯦꯀꯣ, ꯑꯩꯒꯤ ꯅꯦꯠꯁꯦ ꯈꯔꯗꯤ ꯅꯨꯡꯉꯥꯏꯇꯦ꯫ ꯂꯥꯏꯔ ꯃꯆꯥꯅꯤꯅ ꯋꯥꯏ ꯐꯥꯏ ꯄꯥꯟꯕꯁꯨ ꯉꯝꯗꯦ꯫ ꯑꯗꯨꯅ ꯅꯣꯔꯃꯦꯜ ꯅꯦꯠꯅꯤ꯫ ꯑꯩꯗꯤ ꯂꯪꯀꯥꯗ ꯆꯠꯂꯨꯏ꯫ ꯑꯣꯀꯦ, ꯄꯥꯔꯤ ꯃꯣꯝ ꯁꯤꯁꯅ ꯍꯥꯏꯕ, ꯄꯥꯔꯤ ꯃꯣꯝ ꯃꯨꯛꯕꯥꯡ, ꯑꯩꯗꯤ ꯂꯪꯀꯥꯗ ꯆꯠꯂꯨꯏ꯫ ꯑꯣꯀꯦ꯫ ꯑꯠꯆꯥ, ꯂꯪꯀꯥꯗ ꯅꯠꯇ꯭ꯔꯣ ꯅꯣꯏꯒꯤ ꯃꯔꯤ ꯃꯇꯥ ꯃꯌꯥꯝ ꯂꯩꯕꯗꯣ? ꯂꯪꯀꯥꯗꯅꯤꯅ꯫ ꯑꯗꯨꯝ ꯀꯔꯤ ꯃꯃꯤꯡ ꯍꯥꯏꯕ ꯅꯣꯏ ꯂꯪꯀꯥꯗꯣ? ꯑꯅꯤꯇꯥꯒꯤ ꯃꯊꯦꯜ, ꯄꯥꯔꯤ ꯃꯣꯝꯁꯦ ꯄꯩꯁꯥ ꯌꯥꯝ ꯄꯥꯏ, ꯑꯗꯨꯅ ꯑꯍꯥꯎꯕ ꯍꯤꯟꯖꯥꯡ ꯆꯥꯕꯅꯤ꯫ ꯁꯤꯁ ꯑꯅꯤꯇꯥꯒꯤꯁꯦ ꯆꯨꯝꯃꯤ, ꯄꯥꯔꯤ ꯃꯣꯝꯁꯦ ꯄꯩꯁꯥ ꯌꯥꯝ ꯄꯥꯏꯕꯅꯤ꯫ ꯑꯩꯈꯣꯏꯒꯤ ꯕ꯭ꯔꯣꯗꯨꯁꯨ, ꯄꯥꯔꯤ ꯃꯣꯝꯒꯤ ꯇꯥꯃꯣꯗꯨꯁꯨ ꯑꯐꯕ ꯃꯐꯝꯗꯅꯤ ꯃꯥ ꯊꯕꯛ ꯇꯧꯔꯤꯁꯦ, ꯃꯈꯨꯟꯗꯅꯤ ꯃꯥ ꯊꯕꯛ ꯇꯧꯔꯤꯗꯨꯁꯨ꯫ ꯑꯩꯈꯣꯏꯒꯤ ꯁꯤ ꯃꯅꯤ ꯆꯪꯉꯛꯄꯒꯤ ꯁꯤ ꯂꯥꯛꯀꯗꯕ ꯃꯐꯝꯗꯅꯤ ꯃꯥ ꯊꯕꯛ ꯇꯧꯔꯤꯗꯣ꯫ ꯑꯁꯦ ꯈꯨꯕꯤꯒ ꯈꯨꯗꯣꯝꯕꯤꯒꯁꯦ ꯅꯥꯔꯝꯒꯅꯤꯀꯣ ꯃꯥꯅ ꯊꯤꯕꯗ꯫ ꯄꯥꯔꯤ ꯃꯣꯝ ꯃꯨꯛꯕꯥꯡꯅ ꯑꯃꯨꯛ ꯍꯥꯏꯔꯦ, ꯏꯔꯣꯝꯕ, ꯌꯣꯡꯆꯥꯛ, ꯉꯥ ꯑꯇꯥꯎꯕ꯫ ꯑꯅꯤꯇꯥ ꯁꯤꯁꯇ ꯑꯃꯨꯛ ꯍꯥꯏꯔꯦ, ꯄꯥꯔꯤ ꯃꯣꯝ ꯃꯨꯛꯕꯥꯡꯅ ꯏꯔꯣꯝꯕꯒ ꯌꯣꯡꯆꯥꯛ, ꯉꯥ ꯑꯇꯥꯎꯕ, ꯑꯅꯤꯇꯥ꯫ ꯄꯥꯔꯤ ꯃꯣꯝ ꯃꯨꯛꯕꯥꯡ ꯂꯥꯏꯚ ꯍꯣꯁ꯫ ꯀꯔꯤꯒꯤꯅꯣ ꯂꯥꯏꯚ ꯍꯣꯁ ꯀꯞꯄꯤꯁꯤꯅ ꯀꯔꯤꯒꯤꯅꯣ? ꯀꯔꯤꯒꯤꯅꯣ ꯁꯤꯁ ꯄꯥꯔꯤ ꯃꯣꯝ ꯃꯨꯛꯕꯥꯡ ꯀꯩꯒꯤꯅꯣ? ꯑꯩꯁꯦ ꯊꯥꯏꯂꯦꯟꯒ ꯀꯔꯥꯅ ꯒꯨꯒꯜꯁꯨ ꯎꯞꯄ ꯋꯥꯏꯀꯣ, ꯑꯗꯨꯒꯤ ꯎꯞꯄꯤꯕ, ꯑꯗꯩ ꯇꯨꯄꯤꯁꯨ ꯎꯞꯄ ꯋꯥꯏ, ꯑꯗꯨꯅ ꯎꯞꯁꯜꯂꯦ꯫ ꯃꯥ ꯊꯥꯏꯂꯦꯟꯒ ꯀꯔꯥꯅ ꯑꯩꯁꯦ ꯇꯨꯄꯤꯁꯨ ꯎꯞꯍꯜꯂꯝꯃꯦ, ꯒꯨꯒꯜꯁꯨ ꯎꯞꯍꯜꯂꯝꯃꯦ, ꯑꯗꯨꯒ ꯂꯧꯊꯣꯛꯑꯣ ꯍꯥꯏꯕꯒꯤ ꯌꯥꯊꯪꯁꯨ ꯄꯤꯔꯛꯇꯦ, ꯑꯗꯨꯅ ꯑꯩ ꯑꯗꯨꯝ ꯂꯩꯔꯦ ꯁꯨꯃꯥꯏꯅ ꯁꯨꯝ꯫ ꯑꯅꯤꯇꯥꯒꯤ ꯃꯊꯦꯜ꯫ ꯄꯥꯔꯤ ꯏꯃꯣꯝ, ꯌꯣꯡꯆꯥꯛꯇꯨꯅꯤ ꯄꯩꯁꯥ ꯄꯥꯏꯕ ꯃꯤꯅ ꯆꯥꯔꯤꯗꯣ꯫ ꯑꯣꯀꯦ, ꯑꯣꯀꯦ꯫ ꯃꯅꯤꯅꯦ, ꯆꯨꯝꯃꯤꯅꯦ, ꯌꯣꯡꯆꯥꯛ ꯌꯥꯝ ꯇꯥꯡꯕꯅꯤ꯫ चश्मा निकालो। ꯃꯌꯥꯝ, ꯑꯩ ꯆꯁꯃꯥ ꯂꯧꯊꯣꯛꯀꯦ꯫ ꯑꯁ, ꯀꯣꯛꯁꯦ, ꯀꯣꯛ ꯃꯤꯠꯀ ꯅꯥꯔꯦꯕ꯫ टोपी भी निकालो। ꯑꯩ ꯃꯌꯥꯝꯗ ꯂꯥꯏꯚ ꯂꯥꯛꯑꯣ ꯍꯥꯏꯔꯨꯈꯤꯒꯦ꯫ ꯑꯣꯀꯦ, ꯑꯣꯀꯦ, thank you ꯁꯤ ꯄꯥꯔꯤ ꯏꯃꯣꯝ ꯃꯨꯛꯕꯥꯡ꯫ ꯑꯩ ꯃꯌꯥꯝꯗ ꯂꯥꯏꯚ ꯂꯥꯛꯑꯣ ꯍꯥꯏꯔꯨꯈꯤꯒꯦ꯫ Thank you so much ꯄꯥꯔꯤ ꯏꯃꯣꯝ ꯁꯤꯁ꯫ ꯉꯁꯥꯏꯗꯒꯤ ꯂꯩꯃꯤꯀꯣ ꯑꯩꯗꯤ, ꯃꯤ ꯑꯃ ꯑꯅꯤ, ꯑꯃ ꯑꯅꯤꯇꯪꯗꯅꯤ ꯂꯩꯔꯝꯃꯤꯕ꯫ ꯊꯥꯏꯂꯦꯟ ꯑꯒ꯭ꯔꯥꯁꯨ ꯃꯥ ꯆꯥꯛ ꯆꯥꯕ ꯆꯠꯈ꯭ꯔ ꯃꯥꯜꯂꯦ, ꯃꯦꯁꯦꯖ ꯂꯥꯛꯇ꯭ꯔꯦ ꯃꯥꯒꯤ꯫ ꯄꯨꯡ 2 ꯇꯥꯔꯦꯅ, ꯑꯪꯀꯜ ꯉꯥꯛꯇ ꯂꯩꯔ ꯆꯠꯂꯣ꯫ गणेश अभी है क्या? गणेश, गणेश है तो थोड़ा मैसेज करो गणेश। नहीं। ꯄꯥꯔꯤ ꯏꯃꯣꯝ ꯃꯨꯛꯕꯥꯡ, oh no, my God, Anita ꯏꯇꯥ꯫ ꯑꯅꯤꯇꯥ ꯏꯇꯥꯗ ꯄꯥꯔꯤ ꯏꯃꯣꯝ ꯃꯨꯛꯕꯥꯡꯅ ꯍꯥꯏꯔꯦ, oh no, my God, Anita ꯏꯇꯥ꯫ ꯄꯥꯔꯤ ꯏꯃꯣꯝ ꯃꯨꯛꯕꯥꯡ, ꯑꯗꯨꯁꯨ ꯀꯥꯏꯗꯦ, ꯑꯗꯨꯁꯨ ꯀꯥꯏꯗꯦ, इंतज़ार का फल मीठा होता है। ꯆꯨꯝꯃꯦ, ꯆꯨꯝꯃꯦ꯫ सब्रता का फल मीठा होता है। सबर का। सबर का, सबर का मीठा फल, सबर का फल मीठा होता है। सबर का फल मीठा होता है। ꯑꯣꯀꯦ꯫ ꯅꯪꯕꯨ ꯑꯁꯨꯝ ꯅꯤꯡꯁꯤꯡꯗꯨꯅ ꯂꯩꯔꯦ, ꯂꯝꯗꯝ ꯀꯩꯗ ꯆꯠꯂꯒ ꯑꯩꯕꯨ ꯄꯣꯊꯥꯁꯤꯒꯦ꯫ माँ तुझे सलाम। ꯑꯅꯤꯇꯥꯒꯤ ꯃꯊꯦꯜ, ꯄꯥꯔꯤ ꯏꯃꯣꯝ ꯀꯥꯏꯗꯧꯔꯒꯦ? ꯀꯔꯤ, ꯒꯣꯠꯀ ꯄꯜꯂꯤꯁꯦ꯫ Okay, okay. ꯄꯥꯔꯤ ꯃꯣꯝ ꯀꯩꯗꯧꯔꯒꯦ ꯒꯣꯠꯀ ꯄꯜꯂꯤꯁꯦ ꯍꯥꯏꯔꯦ ꯑꯅꯤꯇꯥꯒꯤ ꯃꯊꯦꯜꯅ꯫ ꯑꯅꯤꯇꯥꯒꯤ ꯃꯊꯦꯜꯅ ꯍꯥꯏꯔꯦ, ꯄꯥꯔꯤ ꯃꯣꯝ ꯃꯨꯛꯕꯥꯡꯗ, ꯄꯥꯔꯤ ꯃꯣꯝ ꯀꯩꯗꯧꯔꯒꯦ ꯒꯣꯠꯀ ꯄꯜꯂꯤꯁꯦ ꯍꯥꯏꯔꯤꯁꯦ꯫ ꯄꯥꯔꯤ ꯃꯣꯝ ꯃꯨꯛꯕꯥꯡ ꯃꯤ ꯌꯥꯝ ꯂꯥꯏ ꯂꯥꯛꯇ꯭ꯔꯁꯨ, ꯃꯤ ꯌꯥꯝ ꯂꯩ ꯂꯥꯛꯇ꯭ꯔꯁꯨ꯫ ꯃꯤ ꯌꯥꯝ ꯂꯩ ꯂꯥꯛꯇ꯭ꯔꯁꯨ꯫ ꯑꯣꯀꯦ, ꯑꯣꯀꯦ, ꯃꯤ ꯌꯥꯝ ꯂꯩꯌꯦꯕ ꯂꯥꯛꯇ꯭ꯔꯒꯁꯨ꯫ Okay, okay. ꯍꯥꯏꯗꯤ ꯀꯃꯥꯏꯅꯅꯣ ꯁꯤ ꯃꯤ ꯌꯥꯝ ꯂꯩ ꯂꯥꯛꯇ꯭ꯔꯁꯨ? ꯄꯥꯔꯤ ꯃꯣꯝ ꯁꯤꯁ ꯃꯤ ꯌꯥꯝ ꯂꯩ ꯂꯥꯛꯇ꯭ꯔꯁꯨ ꯍꯥꯏꯕꯁꯦ ꯑꯩꯗꯤ ꯚꯥꯞ ꯇꯥꯗ꯭ꯔꯦꯀꯣ꯫ ꯑꯅꯤꯇꯥꯒꯤ ꯃꯊꯦꯜ, ꯍꯦꯝꯂꯇꯥ ꯃꯩꯇꯩ ꯏꯁꯩꯗꯣ ꯁꯛꯎ꯫ ꯑꯆꯥ, ꯑꯣꯀꯦ꯫ ꯀꯔꯝꯕꯅꯣ ꯃꯩꯇꯩ ꯏꯁꯩꯗꯨꯕꯨ? ꯄꯥꯔꯤ ꯃꯣꯝ ꯃꯨꯛꯕꯥꯡ, कोई बात नहीं, 2 दिन या ज़्यादा आया, लाइव स्टार्ट रखना। Okay, okay. पारी मोम sis, thank you. कोई बात नहीं, 2 दिन, 2, 3 या ज़्यादा आए, लाइव स्टार्ट रखना। Okay, thank you so much. Yeah, yeah, thank you. ꯏꯁꯩꯗꯣ ꯀꯔꯝꯕꯅꯣ ꯑꯅꯤꯇꯥꯒꯤ ꯁꯤꯁꯅ ꯍꯥꯏꯔꯤꯁꯦ? ꯃꯩꯇꯩ ꯏꯁꯩ ꯁꯛꯂꯛꯎ ꯍꯥꯏꯀꯣ꯫ ꯑꯗꯨꯗꯤ ꯑꯩ ꯑꯅꯤꯇꯥ ꯁꯤꯁꯀꯤꯗꯃꯛꯇ ꯃꯩꯇꯩꯔꯣꯟꯒꯤ ꯏꯁꯩ ꯑꯃ ꯁꯛꯆꯒꯦ꯫ ꯉꯥꯎꯔꯦ꯫ ꯆꯁꯃꯥ ꯎꯞꯄ ꯁꯛꯀꯦꯀꯣ ꯑꯗꯨꯗꯤ꯫ ꯉꯥꯎꯔꯦ ꯅꯪꯕꯨ ꯊꯃꯣꯏꯁꯤꯁꯨ ꯆꯠꯈ꯭ꯔꯦ ꯅꯨꯡꯁꯤꯅꯥꯛꯇ, ꯈꯥꯝꯖꯕꯁꯨ ꯉꯝꯍꯧꯗꯔꯦ꯫ ꯅꯨꯡꯁꯤ ꯃꯥꯏꯀꯩ ꯌꯦꯡꯂꯤꯉꯩꯗ꯫ ꯏꯁꯩ ꯌꯥꯝ ꯐꯥꯗꯦ, ꯃꯌꯥꯝ ꯁꯥꯎ ꯌꯥꯗꯦ, ꯅꯣꯛꯅꯕꯤꯅꯨ, ꯏꯁꯩꯁꯤꯗꯤ ꯌꯥꯝ ꯍꯩꯖꯗꯦꯀꯣ꯫ ꯄꯥꯔꯤ ꯏꯃꯣꯝ ꯃꯨꯛꯕꯥꯡ sis, ꯁꯕꯔ ꯀꯔꯣ꯫ Okay, okay, thank you sis. ꯃꯥꯂꯦꯝ ꯐꯥꯔꯝ ꯄ꯭ꯔꯣꯗꯛ꯫ ꯑꯌꯥ, ꯃꯌꯥꯝꯗꯤ ꯑꯁꯣꯝꯗ ꯂꯩꯔꯝꯃꯦꯗꯅ꯫ ꯑꯩ ꯈꯛꯇ ꯑꯇꯣꯞꯄ ꯂꯥꯏꯚ ꯑꯃꯗ ꯊꯝꯂꯝꯂꯒ꯫ Okay, okay, Malem farm product, thank you. ꯑꯩꯒꯤ LVꯗ ꯂꯥꯛꯄꯤꯕꯒꯤꯗꯃꯛꯇ ꯃꯌꯥꯝ ꯄꯨꯝꯅꯃꯛ ꯑꯩꯒꯤ ꯉꯁꯤꯒꯤ ꯑꯍꯥꯟꯕ ꯂꯥꯏꯚ ꯑꯁꯤꯗ ꯃꯌꯥꯝꯅ ꯑꯩꯒꯤꯗꯃꯛꯇ ꯃꯇꯝ ꯄꯨꯊꯣꯛꯄꯤꯕꯁꯦ ꯃꯌꯥꯝꯕꯨ ꯑꯩꯅ ꯏꯀꯣꯛ ꯅꯣꯟꯅ ꯁꯦꯂꯨꯠ ꯇꯧꯖꯔꯤ꯫ ꯑꯩꯒꯤ ꯇꯔꯞꯇꯒꯤ ꯁꯦꯂꯨꯠ ꯃꯌꯥꯝ ꯄꯨꯝꯅꯃꯛ꯫ ꯃꯥꯂꯦꯝ ꯐꯥꯔꯝ ꯄ꯭ꯔꯣꯗꯛ꯫ ꯄꯥꯔꯤ ꯃꯣꯝ ꯂꯥꯏꯚ ꯇꯧꯕꯤꯔꯛꯇꯕ ꯌꯥꯝ ꯅꯨꯡꯉꯥꯏꯖꯗꯦ꯫ ꯑꯠꯆꯥ, ꯄꯥꯔꯤ ꯃꯣꯝꯁꯦ ꯃꯥꯅ ꯂꯥꯏꯚ ꯇꯧꯔꯛꯇꯕꯒꯤ ꯃꯔꯝꯗꯤ ꯑꯩꯈꯣꯏꯒꯤ ꯆꯦꯅꯦꯜ ꯃꯆꯥ ꯃꯆꯥ ꯑꯩꯈꯣꯏꯁꯦ, ꯑꯩꯈꯣꯏꯒꯨꯝꯕꯁꯦ ꯃꯥꯅ ꯃꯔꯛ ꯃꯔꯛꯇ ꯃꯥꯅ ꯊꯧꯒꯠꯄꯤꯕꯅꯤ꯫ ꯑꯗꯨꯒꯤ ꯃꯥꯅ ꯅꯨꯃꯤꯠꯀꯤ ꯂꯥꯛꯇꯕꯀꯣ, ꯃꯥꯗꯤ ꯅꯣꯡꯃꯥꯏꯖꯤꯡ ꯅꯨꯃꯤꯠ ꯂꯥꯛꯀꯅꯤ ꯍꯥꯏꯌꯦ ꯄꯥꯔꯤ ꯃꯣꯝꯗꯤ꯫ ꯅꯣꯡꯃꯥꯏꯖꯤꯡ ꯅꯨꯃꯤꯠꯀꯤ ꯃꯥꯒꯤꯅꯤ꯫ ꯑꯗꯣ ꯃꯌꯥꯝꯅ ꯃꯥꯒꯤꯁꯨ ꯗꯃꯛꯇ ꯑꯩꯈꯣꯏꯒꯤ ꯄꯥꯔꯤ ꯃꯣꯝ ꯁꯤꯁꯀꯤꯗꯃꯛꯇꯁꯨ ꯃꯌꯥꯝꯅ ꯃꯇꯝ ꯀꯥꯏꯊꯣꯛꯄꯤꯁꯤ꯫ ꯑꯅꯤꯇꯥꯒꯤ ꯃꯊꯦꯜ ꯍꯦꯝꯂꯇꯥꯗꯨ ꯅꯠꯇꯦ, ꯅꯪꯅ ꯍꯧꯖꯤꯛꯇ ꯁꯛꯑꯝꯕꯗꯣ, ꯅꯪꯅ ꯁꯨꯝ ꯍꯥꯏꯅꯗꯨ ꯏꯁꯩꯗꯣ, ꯑꯁꯨꯝ ꯍꯥꯏꯅꯗꯨ ꯏꯁꯩꯗꯣ꯫ ꯑꯅꯤꯇꯥꯒꯤ ꯃꯊꯦꯜ ꯍꯦꯝꯂꯇꯥꯗꯣ, ꯍꯦꯝꯂꯇꯥꯗꯨ ꯅꯠꯇꯦ, ꯅꯪꯅ ꯍꯧꯖꯤꯛ ꯁꯛꯑꯝꯕꯗꯣ, ꯅꯪꯅ ꯑꯁꯨꯝ ꯍꯥꯏꯅꯗꯨ ꯏꯁꯩꯗꯣ꯫ दिल है, दिल दे दिया है, जान भी देंगे, ऐ वतन तेरे लिए। ꯄꯥꯔꯤ ꯃꯣꯝ ꯃꯨꯛꯕꯥꯡ, दिल दिया है, जान भी देंगे, ऐ वतन तेरे लिए। ꯄꯥꯔꯤ ꯃꯣꯝ ꯅꯃꯦ दिल दिया है, जान भी देंगे, ऐ वतन तेरे लिए। ꯄꯥꯔꯤ ꯃꯣꯝ ꯃꯨꯛꯕꯥꯡ, ꯌꯣ ꯌꯣ, ꯌꯣ ꯌꯣ, ꯉꯁꯤꯒꯤ live full support. Thank you so much, ꯄꯥꯔꯤ ꯃꯣꯝ ꯃꯨꯛꯕꯥꯡ ꯁꯤꯁ, thank you so much. ꯑꯩꯒꯤꯗꯃꯛꯇꯒꯤ salute. ꯑꯅꯤꯇꯥꯒꯤ ꯉꯁꯤꯒꯤ ꯑꯦꯛꯇꯤꯡ, ꯑꯅꯤꯇꯥꯒꯤ ꯉꯁꯤꯒꯤ ꯑꯦꯛꯇꯤꯡ ꯌꯦꯡꯕ ꯅꯨꯡꯉꯥꯏꯖꯩ, thank you. ꯃꯥꯂꯦꯝ ꯐꯥꯔꯝ ꯄ꯭ꯔꯣꯗꯛꯅ ꯍꯥꯏꯕ, ꯑꯅꯤꯇꯥꯒꯤ ꯉꯁꯤꯒꯤ ꯑꯦꯛꯇꯤꯡ ꯌꯦꯡꯕ ꯅꯨꯡꯉꯥꯏꯖꯩ, thank you ꯍꯥꯏꯔꯦ꯫ दिल दिया है, जान भी देंगे, ऐ वतन तेरे लिए। दिल दिया है, जान भी देंगे, ऐ वतन तेरे लिए। ꯑꯇꯩꯗꯤ ꯐꯥꯗ꯭ꯔꯦ ꯃꯈꯥ ꯇꯥꯕꯗꯤꯀꯣ꯫ ꯄꯥꯔꯤ ꯃꯣꯝ ꯁꯤꯁꯅ ꯏꯁꯩꯒꯤꯗꯃꯛ ꯑꯩ ꯁꯛꯆꯈ꯭ꯔꯦ ꯏꯁꯩ꯫ ꯑꯅꯤꯇꯥꯒꯤ ꯃꯊꯦꯜ ꯃꯥꯂꯦꯝ ꯊꯥꯒꯠꯆꯔꯤ꯫ ꯊꯥꯡꯒꯠꯂꯛꯀꯅꯤ ꯍꯥꯏꯕ, ꯑꯣ, ꯊꯥꯒꯠꯂꯛꯀꯅꯤ ꯍꯥꯏꯕ꯫ ꯊꯥꯒꯠꯂꯛꯀꯅꯤ, ꯑꯣꯀꯦ, ꯊꯥꯒꯠꯂꯛꯀꯅꯤ꯫ मालेम फार्म प्रोडक्ट, पारी मॉम, सफर करते करते हम थक चुके। पारी, मालेम फार्म प्रोडक्ट, अभी थकना नहीं है, अभी उम्र है, अभी थकना नहीं है, थकना मना है। पसीना बहाओ और जंग जीतो। मैदान में पसीना बहाओ और जंग जीतो। ꯄꯥꯔꯤ ꯃꯣꯝ ꯃꯨꯛꯕꯥꯡ, ꯃꯥꯂꯦꯝ ꯏꯅꯥꯎ ꯌꯥꯝ ꯅꯨꯡꯁꯤ, ꯁꯟꯗꯦꯗ ꯂꯥꯛꯆꯒꯦ꯫ ꯄꯥꯔꯤ ꯏꯃꯣꯝꯅ ꯍꯥꯏꯔꯛꯑꯦ ꯃꯥꯂꯦꯝꯗ, ꯃꯥ ꯁꯟꯗꯦꯗ ꯂꯥꯛꯆꯒꯦ ꯍꯥꯏꯌꯦ, ꯄꯥꯔꯤ ꯏꯃꯣꯝ ꯃꯨꯛꯕꯥꯡ꯫ ꯑꯅꯤꯇꯥꯒꯤ ꯁꯤꯁꯅ ꯑꯃꯨꯛ ꯍꯥꯏꯔꯛꯑꯦ, ꯃꯥꯂꯦꯝ ꯊꯥꯒꯠꯆꯔꯤ ꯍꯥꯏꯅ꯫ Malem Farm Product, thank you, Ravi. Thank you so much, Malem Farm Product, bro. Thank you so much. Malem Farm Product, ꯀꯗꯥꯏꯗꯒꯤ? ꯍꯣꯖꯥꯏꯔꯣꯝꯗꯒꯤꯔꯣ? ꯑꯩꯈꯣꯏ ꯀꯁꯥꯔꯣꯝꯒꯤꯔꯣ? ꯃꯅꯤꯄꯨꯔꯗꯒꯤꯔꯣ? ꯑꯅꯤꯇꯥꯒꯤ ꯃꯊꯦꯜ, ꯑꯅꯤꯇꯥꯒꯤ ꯃꯥꯂꯦꯝ ꯅꯪ ꯀꯔꯤ ꯍꯤꯟꯖꯥꯡ ꯆꯥꯒꯦ? ꯑꯅꯤꯇꯥꯒꯤ ꯃꯊꯦꯜꯅ ꯃꯥꯂꯦꯝ ꯅꯪ ꯀꯩ? ꯃꯥꯂꯦꯝꯗ ꯑꯅꯤꯇꯥꯅ, ꯑꯅꯤꯇꯥꯒꯤ ꯃꯊꯦꯜꯁꯤ 6 like done. Please like करो, guys. Thank you so much, sis, ꯄꯥꯔꯤ ꯃꯣꯝ꯫ ꯑꯩꯗꯤ ꯁꯤꯁ ꯁꯣꯅꯤꯌꯥꯇ ꯍꯥꯏꯗꯣꯏ ꯇꯧꯔꯦꯀꯣ꯫ ꯄꯥꯔꯤ ꯃꯣꯝ ꯃꯨꯛꯕꯥꯡꯁꯦ ꯑꯩꯅ ꯑꯍꯥꯟꯕꯗ ꯌꯨꯇꯨꯕꯇ ꯚꯤꯗꯤꯑꯣ ꯂꯥꯛꯆꯕ ꯃꯇꯝ, ꯚꯤꯗꯤꯑꯣ ꯍꯥꯞꯄ ꯃꯇꯝꯗ ꯁꯤꯁ ꯁꯣꯅꯤꯌꯥꯅꯁꯨ ꯑꯩꯉꯣꯟꯗ ꯌꯥꯝꯅ ꯁꯞꯄꯣꯔꯠ ꯇꯧꯖꯈꯤ꯫ ꯁꯤꯁ ꯁꯣꯅꯤꯌꯥꯗꯣ, ꯄꯥꯔꯤ ꯃꯣꯝꯁꯦ ꯁꯤꯁ ꯁꯣꯅꯤꯌꯥꯅꯦꯕꯀꯣ꯫ ꯑꯗꯨꯅ ꯑꯩꯅ ꯍꯥꯟꯅ ꯑꯍꯥꯟꯕꯗꯒꯤ ꯑꯩ ꯃꯆꯤꯟꯗ ꯑꯗꯨꯝ ꯁꯤꯁ ꯁꯣꯅꯤꯌꯥ, ꯁꯤꯁ ꯁꯣꯅꯤꯌꯥ ꯍꯥꯏꯅ ꯑꯗꯨꯝ ꯂꯩꯈ꯭ꯔꯦꯕ꯫ ꯑꯗꯣ ꯄꯥꯔꯤ ꯃꯣꯝ ꯍꯥꯏꯅ ꯑꯣꯟꯊꯣꯛꯈꯤꯕꯗꯒꯤ ꯃꯆꯤꯟꯗ ꯍꯦꯛꯇ ꯂꯥꯛꯄꯗꯣ ꯉꯝꯗꯦ꯫ ꯃꯥꯂꯦꯝ ꯐꯥꯔꯝ ꯄ꯭ꯔꯣꯗꯛ, ꯑꯅꯤꯇꯥ ꯌꯥꯝ ꯋꯥꯡꯅ ꯊꯥꯒꯠꯄꯤꯔꯛꯀꯅꯨ, ꯑꯃꯨꯛ ꯊꯥꯗꯔꯛꯄꯗ ꯈ꯭ꯋꯥꯡ ꯇꯦꯛꯂꯛꯀꯅꯤ ꯀꯣ, ꯈ꯭ꯋꯥꯡ ꯇꯦꯛꯂꯛꯀꯅꯤ ꯀꯣ꯫ ꯃꯥꯂꯦꯝ ꯐꯥꯝꯅ ꯍꯥꯏꯕꯀꯣ, ꯑꯅꯤꯇꯥꯗ ꯌꯥꯝ ꯋꯥꯡꯅ ꯊꯥꯒꯠꯄꯤꯔꯛꯀꯅꯨ, ꯑꯃꯨꯛ ꯊꯥꯗꯔꯛꯄꯗ ꯈ꯭ꯋꯥꯡ ꯇꯦꯛꯂꯛꯀꯅꯤꯀꯣ ꯍꯥꯏꯌꯦ꯫ ꯄꯥꯔꯤꯃꯣ ꯃꯨꯛꯕꯥꯡ, ꯃꯥꯂꯦꯝ ꯏꯅꯥꯎ ꯀꯔꯤ ꯃꯊꯦꯜ ꯆꯥꯒꯦ? ꯃꯥꯂꯦꯝ ꯐꯥꯝ ꯄ꯭ꯔꯣꯗꯛ, ꯊꯥꯒꯠꯆꯔꯤ ꯄꯥꯔꯤꯃꯣꯝ꯫ ꯃꯌꯥꯝ ꯑꯩꯒꯤ ꯂꯥꯏꯚꯇ ꯂꯥꯛꯄꯤꯌꯨ, ꯂꯥꯛꯄꯤꯌꯨ꯫ ꯑꯩꯒꯤ LBꯗ ꯂꯥꯛꯄꯤꯌꯨ ꯃꯌꯥꯝ, ꯄ꯭ꯂꯤꯖ, ꯄ꯭ꯂꯤꯖ꯫ ꯊꯃꯣꯏ ꯁꯦꯡꯅ ꯅꯨꯡꯁꯤꯔꯨꯕꯅ꯫ ꯃꯥꯂꯦꯝ ꯐꯥꯝ ꯄ꯭ꯔꯣꯗꯛ, ꯏꯔꯨꯞ ꯑꯩ ꯃꯩꯇ꯭ꯔꯥꯄꯥꯛ ꯈꯨꯃꯟꯊꯨꯡꯗꯒꯤ꯫ ꯑꯆꯥ, ꯏꯔꯨꯞ ꯑꯩ ꯃꯩꯇ꯭ꯔꯥꯄꯥꯛ ꯈꯨꯃꯟꯄꯨꯡꯗꯒꯤ, ꯑꯆꯥ, ꯈꯨꯃꯟꯄꯨꯡꯗꯒꯤ, ꯈꯨꯃꯟ ꯑꯔꯤꯕꯅꯤ꯫ ꯃꯥꯂꯦꯝ ꯐꯥꯝ ꯄ꯭ꯔꯣꯗꯛꯁꯦ ꯃꯅꯤꯄꯨꯔꯗꯒꯤꯅꯤꯀꯣ꯫ ꯑꯅꯤꯇꯥꯒꯤ ꯃꯊꯦꯜ, ꯃꯥꯂꯦꯝ ꯀꯥꯏꯒꯤ ꯊꯥꯗꯗꯣꯏꯅꯣ? ꯀꯩꯒꯤ ꯊꯥꯗꯗꯣꯏꯅꯣ? ꯑꯅꯤꯇꯥꯒꯤ ꯃꯊꯦꯜ, ꯃꯥꯂꯦꯝ ꯀꯩꯒꯤ ꯊꯥꯗꯗꯣꯏꯅꯣ ꯍꯥꯏꯌꯦ꯫ ꯃꯥꯂꯦꯝ ꯐꯥꯝ ꯄ꯭ꯔꯣꯗꯛ, ꯑꯅꯤꯇꯥ ꯉꯁꯤꯗꯤ ꯀꯥꯡꯁꯣꯏ ꯆꯥꯏ, ꯑꯗꯣꯝꯗꯤ? ꯃꯥꯂꯦꯝ ꯊꯣꯏꯕꯅ ꯑꯃꯨꯛ ꯍꯪꯉꯦ, ꯑꯗꯣꯝꯗꯤ ꯀꯩ ꯆꯥꯒꯦ ꯍꯥꯏꯕꯤꯔꯛꯑꯣ꯫ ꯊꯣꯏꯕ ꯅꯤꯜ ꯀꯄꯜ, ꯍꯥꯏ ꯃꯌꯥꯝ꯫ ꯑꯩꯈꯣꯏꯒꯤ ꯊꯣꯏꯕ ꯅꯤꯜ ꯀꯄꯜꯅ ꯍꯥꯏ ꯃꯌꯥꯝ ꯍꯥꯏꯔꯦ꯫ ꯑꯗꯣ ꯊꯣꯏꯕ ꯅꯤꯜ ꯀꯄꯜ, ꯑꯩꯒꯤ ꯇꯔꯞꯇꯒꯤ ꯑꯩꯒꯤ LBꯗ ꯂꯥꯛꯄꯒꯤꯗꯃꯛꯇ, ꯁꯤꯁꯇꯔꯒꯤꯗꯃꯛꯇ, ꯁꯤꯁꯇꯔ ꯑꯦꯟ ꯕ꯭ꯔꯣꯒꯤꯗꯃꯛꯇꯁꯨ ꯑꯩꯅ ꯁꯦꯂꯨꯠ ꯃꯆꯥ ꯑꯃ ꯇꯧꯖꯔꯤ꯫ ꯃꯥꯂꯦꯝ ꯐꯥꯝ ꯄ꯭ꯔꯣꯗꯛ, ꯄꯥꯔꯤ ꯃꯣꯝ ꯀꯥꯡꯁꯣꯏ ꯆꯥꯏ, ꯑꯗꯣꯝꯗꯤ? ꯃꯥꯂꯦꯝ ꯅꯪꯒꯤ ꯍꯤꯟꯖꯥꯡ, ꯊꯣꯏꯕ ꯅꯤꯜꯀꯄꯜ꯫ ꯍꯥꯏ ꯃꯌꯥꯝ, ꯄꯥꯔꯤ ꯃꯣꯝ ꯀꯥꯡꯁꯣꯏ ꯆꯥꯏ꯫ ꯑꯩ ꯃꯤ ꯀꯧꯕ ꯆꯠꯂꯨꯒꯦ꯫ ꯄꯥꯔꯤ ꯃꯣꯝ ꯃꯨꯛꯕꯥꯡ, ꯑꯩ ꯃꯤ ꯀꯧꯕ ꯆꯠꯂꯨꯒꯦ꯫ Okay, okay, thank you sis. ꯀꯧꯕꯤꯔꯣ, ꯀꯧꯕꯤꯔꯣ꯫ ꯑꯅꯤꯇꯥꯒꯤ ꯃꯊꯦꯜ, ꯃꯥꯂꯦꯝ ꯅꯪꯒꯤ ꯍꯤꯟꯖꯥꯡꯒ ꯃꯥꯟꯅꯔꯦ꯫ ꯑꯣꯀꯦ꯫ ꯃꯥꯂꯦꯝ ꯐꯥꯔꯝ ꯄ꯭ꯔꯣꯗꯛ, ꯊꯥꯒꯠꯆꯔꯤ ꯑꯅꯤꯇꯥ꯫ ꯃꯥꯂꯦꯝ ꯐꯥꯔꯝ ꯄ꯭ꯔꯣꯗꯛ, ꯏꯔꯨꯞ ꯀꯩ ꯃꯊꯦꯜ ꯆꯥꯔꯒꯦ? ꯏꯔꯨꯞ ꯀꯩ ꯃꯊꯦꯜ ꯆꯥꯔꯒꯦ ꯍꯥꯏꯌꯦ, ꯏꯔꯨꯞ ꯇꯥꯃꯨ꯫ ꯃꯌꯥꯝ, ꯄ꯭ꯂꯁ, ꯁꯦꯞ ꯍꯥꯏꯂꯥꯏꯠ, ꯁꯦꯞ ꯍꯥꯏꯂꯥꯏꯠ꯫ ꯊꯣꯏꯕ ꯅꯤꯜꯀꯄꯜ ꯈꯨꯔꯨꯝꯖꯔꯤ꯫ Thank you. ꯊꯣꯏꯕ ꯅꯤꯜꯀꯄꯜ꯫ ꯃꯥꯂꯦꯝ ꯐꯥꯔꯝ ꯄ꯭ꯔꯣꯗꯛ, ꯑꯗꯣꯝꯕꯨꯅꯤ ꯏꯔꯨꯞ ꯍꯥꯏꯖꯔꯤꯁꯦ꯫ ꯍꯦꯝꯂꯇꯥ ꯔꯕꯤ꯫ Okay, okay, okay. ꯑꯣ, ꯑꯠꯆꯥ, ꯑꯠꯆꯥ꯫ ꯑꯠꯆꯥ, ꯋꯥꯔꯤ, ꯏꯔꯨꯞ ꯀꯩ ꯃꯊꯦꯜ ꯆꯥꯒꯦ? ꯑꯠꯆꯥ, ꯃꯔꯨꯞ ꯍꯥꯏꯕꯅꯦ꯫ ꯑꯠꯆꯥ, ꯏꯔꯨꯞ ꯍꯥꯏꯕꯗꯤ ꯃꯔꯨꯞ ꯍꯥꯏꯕꯅꯤꯅꯦ꯫ Okay, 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 thank you. ꯑꯠꯆꯥ, ꯃꯥꯂꯦꯝ ꯐꯥꯔꯝ ꯄ꯭ꯔꯣꯗꯛ, ꯑꯩ ꯈꯪꯍꯧꯗ꯭ꯔꯦꯀꯣ, ꯁꯣꯔꯤ꯫ ꯑꯠꯆꯥ, ꯑꯠꯆꯥ, ꯑꯩꯗꯤ ꯉꯁꯤꯁꯦ ꯆꯥꯛꯁꯦ ꯃꯦꯟꯗꯤ ꯆꯥꯖꯗ꯭ꯔꯤꯀꯣ꯫ ꯆꯥꯛꯁꯦ ꯉꯁꯤꯒꯤ ꯆꯥꯔꯤꯁꯦ ꯑꯩꯅ ꯆꯥꯛ ꯉꯧꯕ ꯈꯔ, ꯑꯗꯨꯗꯒꯤ ꯌꯦꯔꯨꯝ ꯑꯣꯝꯂꯦꯠ ꯑꯃ, ꯑꯗꯨꯗꯒꯤ ꯁꯪꯒꯣꯝ ꯈꯤꯔ, ꯑꯗꯨꯗꯒꯤ ꯆꯥ꯫ ꯑꯗꯨꯝ ꯁꯟꯗꯥꯒꯤ ꯄꯨꯡ 9:30, 9ꯒꯤꯗꯣ ꯆꯥꯔꯦꯕ꯫ ꯑꯗꯣ ꯍꯧꯖꯤꯛꯇ ꯈꯤꯔꯁꯨ ꯆꯥꯁꯤꯟꯈꯤꯕꯗ ꯉꯥꯏꯔꯦ, ꯑꯗꯣ ꯆꯥꯛꯇꯤ ꯆꯥꯗ꯭ꯔꯤ꯫ ꯊꯣꯏꯕ ꯅꯤꯜꯀꯄꯜ, ꯃꯌꯥꯝ ꯁꯞꯄꯣꯔꯠ ꯇꯧꯕꯤꯔꯝꯃꯣ ꯑꯩꯒꯤ ꯆꯦꯅꯦꯜꯗꯁꯨ꯫ ꯑꯣꯀꯦ, ꯊꯣꯏꯕ ꯅꯤꯜꯀꯄꯜ, ꯃꯌꯥꯝ ꯀꯅꯥꯒꯨꯝꯕ ꯐ꯭ꯔꯦꯟ ꯃꯌꯥꯝꯅ ꯊꯣꯏꯕ ꯅꯤꯜꯀꯄꯜꯗ ꯀꯔꯤꯒꯨꯝꯕ ꯁꯞꯄꯣꯔꯠ, ꯒꯤꯐ ꯄꯤꯔꯝꯗꯕ ꯇꯥꯔꯁꯨ ꯒꯤꯐ ꯄꯤꯕꯤꯔꯝꯃꯣ꯫ ꯑꯃꯨꯛꯇꯪ ꯃꯉꯣꯟꯗꯁꯨ ꯄꯤꯕꯤꯌꯨ, ꯒꯤꯐꯇꯣ ꯄꯤꯕꯤꯔꯝꯃꯣ꯫ ꯃꯌꯥꯝ ꯑꯃꯅ ꯑꯃ ꯁꯞꯄꯣꯔꯠ ꯇꯧꯃꯤꯟꯅꯧ, ꯄ꯭ꯂꯤꯖ꯫ ꯑꯩꯒ ꯋꯥꯔꯤ ꯁꯥꯟꯅ ꯁꯥꯟꯅꯅ ꯃꯌꯥꯝ ꯑꯃꯅ ꯑꯃ ꯁꯞꯄꯣꯔꯠ ꯇꯧꯕꯤꯌꯨ, ꯇꯧꯃꯤꯟꯅꯁꯤ꯫ ꯑꯠꯆꯥ, ꯑꯣꯀꯦ, ꯏꯔꯨꯞ ꯏ ꯃꯁꯦꯟ, ꯑꯣꯀꯦ, ꯑꯣꯀꯦ, ꯆꯨꯝꯃꯤ, ꯆꯨꯝꯃꯤ, ꯃꯥꯂꯦꯝ ꯐꯥꯔꯝ ꯄ꯭ꯔꯣꯗꯛ, ꯑꯣꯀꯦ, ꯏꯔꯨꯞ ꯍꯥꯏꯕꯗꯤ ꯏ ꯃꯁꯦꯟ, ꯏꯔꯨꯞ, ꯑꯣꯀꯦ, ꯑꯣꯀꯦ꯫ ꯑꯩ ꯉꯁꯤ ꯐ꯭ꯔꯦꯟ, ꯃꯥꯂꯦꯝ ꯐ꯭ꯔꯦꯟꯗꯒꯤ ꯌꯥꯝꯅ, ꯍꯥꯏꯗꯤ, ꯏꯝꯄꯣꯔꯇꯦꯟ ꯑꯣꯏꯕ, ꯌꯥꯝꯅ ꯃꯔꯨ ꯑꯣꯏꯕ ꯋꯥ ꯑꯃ ꯈꯪꯍꯧꯔꯦꯀꯣ꯫ ꯏꯔꯨꯞ ꯍꯥꯏꯕꯁꯦ ꯑꯩꯈꯣꯏ ꯏ ꯃꯁꯦꯟ ꯃꯥꯟꯅꯕꯅꯤꯅ ꯏꯔꯨꯞ ꯍꯥꯏꯕꯅꯦꯕꯀꯣ꯫ ꯑꯣꯀꯦ꯫ ꯑꯅꯤꯇꯥꯒꯤ ꯃꯊꯦꯜ, ꯍꯦꯝꯂꯇꯥ, ꯅꯪ ꯒꯣꯋꯥꯗ ꯂꯩꯔꯤꯗꯣ ꯅꯨꯡꯉꯥꯏꯕ꯭ꯔꯣ? ꯑꯁ, ꯑꯅꯤꯇꯥꯒꯤ ꯁꯤꯁ, ꯌꯥꯝ ꯅꯨꯡꯉꯥꯏꯌꯦ꯫ ꯒꯣꯋꯥꯁꯤꯗꯤ ꯑꯕ, ꯑꯁ, ꯃꯩꯅꯤ ꯒꯣꯋꯥꯁꯤꯗꯤ꯫ ꯁꯤ ꯃꯊꯧ ꯇꯥꯏ ꯒꯣꯋꯥꯗ, ꯁꯤ ꯌꯥꯝ ꯃꯊꯧ ꯇꯥꯏ, ꯁꯤ ꯌꯥꯝ ꯂꯣꯏ ꯒꯣꯋꯥꯁꯦ꯫ ꯀꯣꯏꯕꯗ, ꯆꯥꯕꯗ, ꯊꯛꯄꯗ ꯄꯣꯠ ꯌꯥꯝ ꯇꯥꯡꯉꯤ꯫ ꯙꯅꯤꯌꯥ ꯍꯔꯥ ꯑꯩꯈꯣꯏꯒꯤ ꯀꯩꯅꯣꯁꯦ, ꯀꯔꯤ ꯍꯥꯏ, ꯐꯗꯤꯒꯣꯝꯁꯦ, ꯐꯗꯤꯒꯣꯝ ꯁꯨꯛ ꯆꯥꯎꯕ ꯃꯄꯨꯟ ꯑꯃꯗ ꯂꯨꯄꯥ 50, ꯈꯥꯃꯦꯟ ꯑꯃꯗ ꯂꯨꯄꯥ 70, ꯑꯆꯧꯕꯗꯣ ꯂꯨꯄꯥ 70 ꯄꯤ ꯑꯃꯗ꯫ ꯇꯤꯜꯍꯧꯗꯤ ꯈꯪꯗꯦ ꯀꯌꯥ ꯄꯤꯔꯤꯕ, ꯂꯨꯄꯥ 50 60ꯃꯨꯛꯇꯤ ꯄꯤꯔꯝꯒꯅꯤ ꯇꯤꯜꯍꯧꯗꯤ꯫ ꯍꯥꯏꯗꯤ ꯃꯃꯜ, ꯄꯣꯠꯁꯦ ꯂꯩꯕꯗ ꯃꯃꯜ ꯍꯪꯗꯕꯁꯦ ꯌꯥꯝꯅ ꯈꯪꯗꯦꯕ꯫ ꯄꯣꯠꯁꯦ ꯂꯩꯔꯦꯗꯅꯀꯣ, ꯑꯗꯨꯝ ꯊꯥꯡꯒꯠꯂ ꯊꯥꯡꯒꯠꯂ ꯄꯨ ꯂꯥꯛꯄ, ꯃꯃꯜ ꯍꯪꯗꯕ, ꯑꯗꯨꯅ ꯈꯪꯗꯦ ꯄꯣꯠꯁꯦ ꯃꯃꯜ꯫ ꯃꯥꯂꯦꯝ ꯐꯥꯔꯝ ꯄ꯭ꯔꯣꯗꯛ, ꯑꯅꯤꯇꯥ ꯂꯥꯏꯚ ꯂꯩꯕ꯭ꯔꯣ? ꯑꯅꯤꯇꯥ ꯂꯥꯏꯚ ꯂꯩꯕ꯭ꯔꯥ ꯍꯥꯏꯌꯦ꯫ ꯃꯥꯂꯦꯝ ꯀꯔꯤ ꯍꯥꯏꯅꯣ ꯐꯖꯅ ꯍꯥꯏꯔꯣ꯫ ꯑꯅꯤꯇꯥ ꯂꯥꯏꯚ ꯂꯩꯕ꯭ꯔꯥ ꯍꯥꯏꯕꯗꯤ ꯑꯅꯤꯇꯥꯁꯦ ꯑꯩꯒꯤ ꯂꯥꯏꯚꯇ ꯂꯩꯔꯤꯕ ꯍꯪꯉꯛꯄ ꯃꯥꯜꯂꯦꯀꯣ, ꯃꯥꯂꯦꯝꯅ ꯍꯪꯉꯛꯏꯁꯦ ꯑꯅꯤꯇꯥꯗ꯫ ꯃꯥꯂꯦꯝ ꯐꯥꯔꯝ ꯄ꯭ꯔꯣꯗꯛ, ꯊꯣꯏꯕ ꯅꯤꯂꯤ ꯀꯐꯜ, ꯑꯩꯅ ꯁꯞꯄꯣꯔꯠ ꯌꯥꯝꯅ ꯇꯧꯃꯟꯗꯅ ꯆꯥꯎꯊꯣꯛꯃꯜꯂꯦꯅ ꯂꯥꯏꯛ ꯀꯃꯦꯟꯗ ꯂꯥꯛꯈꯤꯗ꯭ꯔꯕꯅꯤ꯫ ꯑꯣꯀꯦ, ꯂꯥꯏꯛ ꯀꯃꯦꯟꯗ ꯂꯥꯛꯈꯤꯗ꯭ꯔꯦ꯫ ꯑꯦꯁ, ꯃꯥꯂꯦꯝ ꯐꯥꯔꯝ ꯄ꯭ꯔꯣꯗꯛꯅ ꯁꯥꯎꯔꯦꯀꯣ, ꯊꯣꯏꯕ ꯅꯤꯜ ꯀꯐꯜꯗ ꯌꯥꯝ ꯆꯥꯎꯊꯣꯛꯑꯦ ꯍꯥꯏꯔꯦ꯫ ꯑꯅꯤꯇꯥ ꯂꯥꯏꯚ ꯇꯧꯒꯗꯧꯕ ꯂꯩꯕ꯭ꯔꯥ ꯍꯪꯉꯤꯕ꯫ ꯑꯣꯀꯦ, ꯑꯣꯀꯦ, ꯑꯅꯤꯇꯥ ꯂꯥꯏꯚ ꯇꯧꯒꯗꯕ ꯂꯩꯕ꯭ꯔꯥ ꯍꯪꯉꯤꯕ ꯃꯥꯂꯦꯝ ꯊꯣꯏꯕꯅ꯫ ꯊꯣꯏꯕ ꯅꯤꯜ ꯀꯐꯜ, ꯑꯩꯁꯨ ꯍꯟꯖꯈ꯭ꯔꯦ ꯍꯌꯦꯡ, ꯍꯟꯖꯔꯛꯀꯦ ꯍꯌꯦꯡ꯫ ꯊꯣꯏꯕ ꯅꯤꯜ ꯀꯐꯜ, ꯑꯩꯁꯨ ꯍꯟꯖꯔꯛꯀꯦ ꯍꯌꯦꯡ꯫ ꯊꯣꯏꯕ ꯅꯤꯜ ꯆꯅꯨ ꯀꯐꯜ, ꯊꯣꯏꯕ ꯅꯤꯜ ꯀꯐꯜꯗ ꯃꯌꯥꯝꯅ ꯁꯞꯄꯣꯔꯠ ꯇꯧꯕꯤꯌꯨ, ꯃꯥ ꯍꯌꯦꯡ ꯍꯟꯖꯔꯛꯀꯦ ꯍꯥꯏꯌꯦ꯫ ꯍꯦꯜꯃꯠꯇ ꯌꯥꯝ ꯇꯥꯡꯉꯤꯅꯦ ꯄꯣꯠ ꯆꯩꯒ꯫ ꯑꯅꯤꯇꯥꯒꯤ ꯁꯤꯁ ꯌꯥꯝꯅ ꯄꯣꯠ ꯆꯩ ꯌꯥꯝ ꯇꯥꯡꯉꯤ, ꯄꯣꯠ ꯆꯩꯁꯦ ꯌꯥꯝꯅ ꯇꯥꯡꯉꯤ, ꯑꯗꯨꯅ ꯁꯦꯟꯁꯦ ꯌꯥꯝꯅ ꯆꯪꯉꯤ, ꯁꯦ ꯃꯔꯨ ꯌꯥꯝ ꯆꯪꯉꯤ꯫ ꯔꯦꯁꯇꯨꯔꯦꯟꯗꯒ ꯑꯗꯨꯝ ꯑꯩꯈꯣꯏ ꯑꯗꯨꯝ ꯕꯇꯔ ꯆꯤꯀꯟ, ꯇꯟꯗꯨꯔꯤꯒ ꯑꯗꯨꯝ ꯑꯩꯈꯣꯏ ꯃꯤ ꯑꯅꯤꯅꯒ ꯆꯥꯕꯁꯤꯗꯤ ꯑꯗꯨꯝ ꯂꯨꯄꯥ 2500, 2500, 3ꯗꯤ ꯑꯗꯨꯝ ꯂꯩꯍꯧꯔꯤꯗ ꯑꯗꯨꯝ ꯃꯤ ꯑꯅꯤꯅ ꯆꯥꯕꯗ ꯑꯗꯨꯝ꯫ ꯒꯋꯥꯁꯦ ꯌꯥꯝ ꯇꯥꯡꯉꯦꯕ ꯄꯣꯠ꯫ ꯔꯦꯁꯇꯨꯔꯦꯟꯅ ꯇꯥꯡꯕꯁꯤꯗꯤꯕ꯫ ꯑꯅꯤꯇꯥꯒꯤ ꯃꯊꯦꯜ ꯍꯦꯜꯃꯠꯇ ꯌꯥꯝ ꯇꯥꯡꯉꯦ ꯄꯣꯠ ꯆꯩ꯫ ꯊꯣꯏꯕ ꯅꯤꯜꯀꯄꯜ, ꯃꯥꯂꯦꯝ ꯅꯪ ꯁꯅꯥꯊꯣꯏꯕꯤ ꯑꯉꯣꯝꯗ ꯕꯦꯗ ꯀꯃꯦꯟ ꯄꯤꯔꯤ ꯀꯩꯒꯤꯅꯣ ꯍꯥꯏꯌꯦ꯫ ꯑꯠꯆꯥ, ꯑꯠꯆꯥ꯫ ꯃꯌꯥꯝ ꯕꯦꯗ ꯀꯃꯦꯟ ꯄꯤꯕꯤꯅꯨꯀꯣ, ꯄ꯭ꯂꯤꯖ, ꯕꯦꯗ ꯀꯃꯦꯟ ꯄꯤꯕꯤꯅꯨꯀꯣ꯫ ꯑꯅꯤꯇꯥꯒꯤ ꯃꯊꯦꯜ, ꯃꯥꯂꯦꯝ ꯑꯩ ꯈꯪꯗ꯭ꯔꯤ, ꯇꯧꯒꯦ ꯈꯟꯕꯅꯤ, ꯅꯨꯃꯤꯠꯇꯤ ꯈꯪꯗ꯭ꯔꯤ꯫ ꯑꯣꯀꯦ, ꯑꯅꯤꯇꯥꯒꯤꯁꯤ ꯁꯤꯌꯔ ꯇꯧꯕꯤꯌꯨ, ꯑꯩꯈꯣꯏꯁꯨ ꯂꯥꯛꯆꯒꯦ, ꯑꯩꯁꯨ ꯃꯇꯝ ꯁꯪꯕꯗ ꯂꯥꯛꯆꯒꯦ꯫ ꯑꯩꯗꯤ ꯑꯌꯥꯝꯕ ꯑꯩꯈꯣꯏꯒꯤ ꯑꯅꯝꯕ ꯂꯥꯏꯚꯇ ꯂꯣꯏ ꯆꯪꯉꯤꯀꯣ, ꯑꯩꯈꯣꯏ ꯃꯩꯇꯩ ꯃꯆꯥꯒꯤ ꯂꯥꯏꯚ ꯄꯨꯝꯅꯃꯛꯇ ꯑꯩꯗꯤ ꯆꯪꯉꯤ꯫ ꯃꯥꯂꯦꯝ ꯐ꯭ꯔꯣꯝ ꯄ꯭ꯔꯣꯗꯥꯛ, ꯊꯣꯏꯕꯤ ꯕꯦꯗ ꯀꯃꯦꯟ ꯄꯤꯕ ꯑꯣꯏꯔꯝꯂꯣꯏ, ꯏꯕꯗ ꯃꯣꯕꯥꯏꯜ ꯀꯦꯁ ꯁꯣꯏꯕ ꯑꯣꯏꯔꯝꯅꯤ, ꯁꯦꯝꯗꯣꯛꯆꯔꯛꯀꯦ, ꯀꯔꯝꯕꯅꯣ? ꯑꯣꯀꯦ, ꯃꯥꯂꯦꯝ ꯐꯥꯔꯝꯅ ꯍꯥꯏꯕ ꯊꯣꯏꯕꯤ ꯕꯦꯗ ꯀꯃꯦꯟ ꯄꯤꯕ ꯑꯣꯏꯔꯝꯃꯣꯏ ꯍꯥꯏꯌꯦ, ꯏꯕꯗ ꯁꯣꯏꯔꯤꯃꯦ ꯃꯣꯕꯥꯏꯜ ꯀꯦꯁ ꯁꯦꯝꯕꯗ꯫ ꯑꯗꯣ ꯍꯌꯦꯡ ꯁꯦꯝꯗꯣꯛꯆꯒꯦ ꯍꯥꯏꯌꯦ ꯃꯥꯂꯦꯝ ꯊꯣꯏꯕꯅ, ꯃꯥꯂꯦꯝ ꯐꯥꯔꯝꯅ꯫ ꯑꯅꯤꯇꯥꯒꯤ ꯃꯊꯦꯜ, ꯁꯤ ꯍꯦꯝꯂꯇꯥ, ꯅꯪꯅ ꯀꯃꯦꯟ ꯄꯥꯕꯁꯦ ꯇꯥꯕ ꯅꯨꯡꯉꯥꯏꯌꯦ꯫ Thank you so much. ꯑꯁꯦꯡꯕ ꯁꯤꯁꯤꯅ ꯊꯥꯒꯠꯂꯛꯄꯁꯦ ꯌꯥꯝ ꯅꯨꯡꯉꯥꯏ, ꯌꯥꯝ ꯍꯔꯥꯎꯔꯦ꯫ ꯑꯁ, ꯑꯩꯈꯣꯏꯒꯤ ꯇꯦꯁ ꯑꯣꯐ ꯁꯤꯜꯆꯔ ꯃꯩꯇꯩ, ꯑꯩꯈꯣꯏ ꯇꯦꯁ ꯑꯣꯐ ꯁꯤꯜꯆꯔꯒꯤ ꯃꯩꯇꯩ, ꯑꯩꯒꯤ ꯇꯔꯞꯇꯒꯤ ꯁꯦꯂꯨꯠ ꯇꯧꯖꯔꯤꯌꯦ꯫ ꯑꯩꯒꯤ FBꯗ ꯂꯥꯛꯄꯤꯗꯕꯗ, "मेरा भाई मुझे छोड़ के"। टेस्ट ऑफ सिलचर मीतई, "मेरे भाई मुझे छोड़ के"। नहीं, नहीं, हम आपको नहीं छोड़ा। ꯊꯣꯏꯕꯤ ꯅꯤꯜꯀꯃꯜ, ꯑꯩꯉꯣꯟꯗ ꯅꯠꯇꯦ, ꯁꯅꯥꯊꯣꯏꯕꯤ ꯑꯉꯣꯝꯅ ꯕꯦꯗ ꯀꯃꯦꯟ ꯄꯥꯊꯣꯛꯄꯗ ꯌꯥꯎꯔꯛꯄꯅꯤ ꯕ꯭ꯔꯣ, ꯑꯩꯅ ꯍꯥꯏꯕꯁꯦ ꯁꯥꯎꯅꯨ꯫ ꯑꯣꯀꯦ꯫ ꯊꯣꯏꯕꯤ ꯅꯤꯜꯀꯃꯜꯅ ꯍꯥꯏꯕꯅꯦ, ꯀꯩꯅꯣ, ꯃꯥꯂꯦꯝꯗ, ꯃꯥꯂꯦꯝ ꯐꯥꯔꯃꯤꯡꯗ, ꯀꯩꯅꯣꯒꯤ ꯀꯃꯦꯟꯗꯅꯤ ꯃꯥꯅ ꯍꯥꯏꯔꯤꯁꯦ, ꯁꯅꯥꯊꯣꯏꯕꯤ ꯑꯉꯣꯝꯒꯤ ꯕ꯭ꯂꯣꯛꯇꯅꯤ ꯕꯦꯗ ꯀꯃꯦꯟ ꯄꯤꯕ ꯍꯥꯏꯁꯦ꯫ ꯑꯗꯣ ꯃꯥꯅ ꯀꯃꯦꯟ ꯄꯥꯕꯗ ꯌꯥꯎꯔꯛꯑꯦ ꯍꯥꯏ, ꯁꯅꯥꯊꯣꯏꯕꯤ ꯑꯉꯣꯝꯅ꯫ ꯑꯗꯣ ꯃꯉꯣꯟꯗ ꯁꯥꯎꯅꯨ ꯍꯥꯏ꯫ ꯍꯦꯝꯂꯇꯥ, ꯑꯁꯦꯡꯕꯅꯤ, ꯑꯅꯤꯇꯥꯒꯤ ꯁꯦꯁ, ꯍꯦꯝꯂꯇꯥ, ꯑꯁꯦꯡꯕꯅꯤ, thank you so much. ꯑꯩ ꯊꯃꯣꯏꯗꯒꯤ ꯁꯦꯡꯅ ꯑꯩ thank you ꯍꯥꯏꯖꯔꯤ, ꯑꯅꯤꯇꯥ ꯁꯦꯁ꯫ ꯑꯗꯣ ꯃꯣꯏꯁꯦ ꯄꯨꯊꯣꯛꯄ ꯌꯥꯔꯒꯗꯤ ꯊꯥꯡꯗꯣꯛꯀꯦ ꯇꯧꯕ, ꯃꯄꯥꯟꯗ ꯊꯥꯡꯗꯣꯛꯄ ꯌꯥꯔꯒꯗꯤ ꯊꯥꯡꯗꯣꯛꯀꯦ, ꯑꯗꯣ ꯊꯥꯡꯗꯣꯛꯄ ꯌꯥꯗ꯭ꯔꯦ, ꯑꯗꯨꯅ ꯃꯅꯨꯡꯗ ꯊꯝꯃꯦꯀꯣ ꯁꯤꯈꯩꯁꯦ꯫ ꯇꯦꯁ ꯑꯣꯐ ꯁꯤꯜꯆꯔ ꯃꯩꯇꯩꯅ ꯍꯥꯏꯕ, ꯑꯅꯤꯇꯥꯅ ꯃꯩꯇꯩ ꯂꯧꯊꯣꯛꯈ꯭ꯔꯦ ꯑꯩꯅ ꯈꯟꯖꯜꯂꯦ ꯍꯥꯏꯕ, ꯑꯅꯤꯇꯥꯅ ꯃꯩꯇꯩ ꯂꯧꯊꯣꯛꯈ꯭ꯔꯦ꯫ ꯑꯅꯤꯇꯥꯅ, ꯑꯣꯀꯦ꯫ ꯑꯅꯤꯇꯥꯅ ꯃꯩꯇꯩ ꯂꯧꯊꯣꯛꯈ꯭ꯔꯦ ꯑꯩꯅ ꯈꯟꯖꯜꯂꯦ꯫ Okay, okay. ꯑꯆꯥ, ꯑꯅꯤꯇꯥ ꯁꯤꯁꯅ ꯂꯧꯊꯣꯛꯈ꯭ꯔꯕ, ꯑꯗꯨꯗꯒꯤ ꯇꯦꯁ ꯑꯣꯐ ꯁꯤꯜꯆꯔꯅ ꯃꯩꯇꯩ ꯍꯥꯞꯆꯜꯂꯦ, ꯈꯨꯟꯖꯜꯂꯦ ꯍꯥꯏꯕ꯫ Okay, okay, thank you. ꯑꯩꯈꯣꯏꯒꯤ ꯃꯩꯇꯩ ꯑꯃ ꯅꯞꯁꯟꯕꯤꯕꯒꯤꯗꯃꯛꯇ ꯊꯥꯒꯠꯆꯔꯤ ꯁꯤꯁꯄꯨ꯫ ꯊꯣꯏꯕꯤ ꯅꯤꯜꯀꯃꯜ, ꯁꯅꯥꯊꯣꯏꯕꯤ ꯑꯉꯣꯝꯗꯣ ꯑꯩꯒꯤ ꯏꯆꯦꯅꯤ, ꯃꯤꯆꯪ ꯆꯪꯖꯕꯗꯤ ꯅꯠꯆꯗꯦ, ꯃꯩꯇꯩ ꯃꯁꯦꯟ ꯁꯞꯄꯣꯔꯠ ꯇꯧꯃꯤꯟꯅꯁꯤ꯫ ꯁꯤ ꯁꯞꯄꯣꯔꯠ ꯇꯧꯃꯤꯟꯅꯁꯤ꯫ ꯁꯤꯁ ꯊꯣꯏꯕꯤ ꯅꯤꯜꯀꯃꯜ ꯁꯤꯁꯅ ꯍꯥꯏꯕꯁꯨ ꯆꯨꯝꯃꯤ, ꯌꯥꯝꯅ ꯊꯥꯒꯠꯆꯔꯤ꯫ ꯑꯩꯈꯣꯏ ꯃꯩꯇꯩ ꯃꯁꯦꯟ ꯁꯞꯄꯣꯔꯠ ꯇꯧꯃꯤꯟꯅꯁꯤ꯫ ꯑꯗꯣ ꯁꯞꯄꯣꯔꯠꯇꯤ ꯇꯧꯃꯤꯟꯅꯁꯤꯕꯀꯣ꯫ ꯃꯌꯥꯝꯅ ꯀꯔꯤꯒꯨꯝꯕ ꯑꯩ ꯈꯤꯇꯪ, ꯑꯩ ꯀꯔꯤꯒꯨꯝꯕ ꯋꯥ ꯑꯃꯁꯨ ꯍꯥꯏꯖꯍꯧꯒꯦꯀꯣ ꯃꯌꯥꯝꯗ꯫ ꯑꯅꯤꯇꯥꯒꯤ ꯃꯊꯦꯜ, ꯇꯦꯁ ꯑꯣꯐ ꯁꯤꯜꯆꯔ ꯃꯩꯇꯩ, ꯐꯩꯅꯦ, ꯐꯩꯅꯦ, ꯐꯩꯅꯦ꯫ ꯇꯦꯁ ꯑꯣꯐ ꯁꯤꯜꯆꯔ ꯃꯩꯇꯩꯗ ꯑꯃꯨꯛ ꯀꯩꯅꯣ ꯑꯅꯤꯇꯥ ꯁꯤꯁꯅ ꯐꯩ ꯍꯥꯏꯔꯦ, ꯐꯩꯅꯦ ꯍꯥꯏꯔꯦ꯫ ꯃꯌꯥꯝ ꯀꯔꯤꯒꯨꯝꯕ ꯀꯅꯥ, ꯑꯩꯗꯤꯀꯣ, ꯃꯌꯥꯝ ꯄꯨꯝꯅꯃꯛꯇ, ꯃꯌꯥꯝꯒꯤ ꯚꯤꯗꯤꯑꯣꯁꯦ, ꯃꯩꯇꯩ ꯃꯆꯥꯒꯤ ꯑꯩꯈꯣꯏꯒꯤ ꯚꯤꯗꯤꯑꯣ ꯄꯨꯝꯅꯃꯛ ꯌꯦꯡꯖꯩꯀꯣ꯫ ꯑꯩꯒꯤ ꯑꯗꯣ ꯃꯌꯥꯝꯗ ꯀꯩꯒꯨꯝꯕ ꯑꯩ ꯊꯕꯛꯅ ꯀꯟꯃꯟꯈꯤꯅ ꯀꯩꯒꯨꯝꯕ ꯀꯃꯦꯟ ꯄꯤꯕ ꯉꯝꯍꯧꯗ꯭ꯔꯒꯁꯨ, ꯀꯃꯦꯟ ꯂꯥꯛꯇꯦ, ꯀꯅꯥꯒꯨꯝꯕꯅ ꯈꯜꯂꯤꯀꯣ, "ꯑꯦꯁ, ꯍꯦꯃꯂꯇꯥ ꯔꯕꯤ ꯂꯥꯏꯚ ꯆꯠꯂꯤ, ꯑꯩꯒꯤ ꯚꯤꯗꯤꯑꯣꯗ ꯀꯃꯦꯟ ꯄꯤꯔꯛꯇꯦ, ꯑꯩ ꯃꯥꯒꯤ ꯚꯤꯗꯤꯑꯣꯗ ꯀꯔꯤꯒꯤ ꯆꯪꯗꯣꯏꯅꯣ?" ꯍꯥꯏꯕꯁꯨ ꯈꯟꯕꯁꯨ ꯃꯌꯥꯝ ꯌꯥꯎꯔꯝꯒꯅꯤ꯫ ꯑꯗꯨꯅ ꯑꯗꯨꯃꯥꯏꯅ ꯈꯟꯕꯤꯒꯅꯨ꯫ ꯃꯌꯥꯝꯒꯤꯗꯃꯛꯇ ꯑꯩ ꯚꯤꯗꯤꯑꯣꯁꯨ ꯌꯦꯡꯕꯤꯀꯣ, ꯌꯦꯡꯖꯩ, ꯑꯗꯨꯅ ꯂꯣꯏꯅ ꯈꯪꯉꯤ꯫ ꯑꯗꯣ ꯑꯩꯗꯤ ꯑꯃꯨꯛ ꯑꯃ ꯆꯪꯉꯨꯕ ꯅꯨꯃꯤꯠꯇꯣ, ꯚꯤꯗꯤꯑꯣ ꯌꯦꯡꯕ ꯅꯨꯃꯤꯠꯇꯣ, ꯃꯤ ꯈꯨꯗꯤꯡꯃꯛꯀꯤ, ꯑꯩꯈꯣꯏ ꯃꯩꯇꯩ ꯃꯆꯥ ꯈꯨꯗꯤꯡꯃꯛꯀꯤ ꯚꯤꯗꯤꯑꯣꯗꯣ ꯑꯅꯤ ꯑꯍꯨꯝ, ꯑꯅꯤ ꯑꯍꯨꯝꯃꯛ ꯌꯦꯡꯉꯦꯕ ꯑꯩꯗꯤ꯫ ꯑꯃꯈꯛꯇꯪꯗ ꯌꯦꯡꯉ ꯀꯃꯦꯟ ꯄꯤꯗꯦꯀꯣ꯫ ꯚꯤꯗꯤꯑꯣ ꯃꯥꯏ ꯕ꯭ꯂꯣꯛ ꯑꯅꯤ ꯑꯍꯨꯝ ꯌꯦꯡꯉꯦꯗꯤ ꯁꯤꯌꯣꯔꯅꯤ꯫ ꯑꯗꯨꯒ ꯑꯩꯗꯤ ꯑꯗꯨꯃꯥꯏꯅ ꯇꯧꯋꯦ꯫ ꯑꯗꯨꯒ ꯃꯥꯅ ꯀꯩꯒꯨꯝꯕ ꯃꯥꯅ ꯍꯥꯄꯛꯄ ꯅꯨꯃꯤꯠꯇ ꯌꯦꯡꯍꯧꯗ꯭ꯔꯒꯁꯨ, ꯁꯦꯀꯦꯟ ꯗꯦ ꯈꯪꯗꯦ, ꯊꯥꯔꯠ ꯗꯦ ꯈꯪꯗꯦ, ꯁꯤꯌꯣꯔꯅꯤꯀꯣ ꯑꯗꯨꯗꯤ꯫ ꯑꯗꯨꯅ ꯃꯌꯥꯝ ꯑꯃꯨꯛ ꯂꯧꯊꯣꯛ, ꯑꯩꯈꯣꯏꯒꯤ ꯀꯩꯅꯣ, SUBꯗꯣ, ꯒꯤꯐꯇꯣ ꯂꯧꯊꯣꯛ ꯂꯧꯁꯤꯟ ꯇꯧꯕꯗꯣ ꯇꯧꯕꯤꯒꯅꯨꯀꯣ, ꯄ꯭ꯂꯤꯖ꯫ ꯇꯦꯁ ꯑꯣꯐ ꯁꯤꯜꯆꯔ ꯐꯨꯔꯤꯠ ꯂꯤꯠꯇ꯭ꯔꯤꯗꯣ ꯏꯪꯗ꯭ꯔꯣ? ꯑꯆꯥ, ꯇꯦꯁ ꯑꯣꯐ ꯁꯤꯜꯆꯔ ꯃꯊꯦꯜ ꯃꯩꯇꯩꯅ ꯐꯨꯔꯤꯠ ꯂꯤꯠꯇ꯭ꯔꯤꯗꯣ ꯏꯪꯗ꯭ꯔꯣ? ꯑꯁ, ꯁꯤ ꯒꯣꯋꯥꯅꯤꯅꯦ, ꯒꯣꯋꯥ ꯏꯪꯗꯦꯅꯦ, ꯒꯣꯋꯥꯁꯦ꯫ ꯖꯅꯋꯥꯔꯤ, ꯐꯦꯕ꯭ꯔꯨꯋꯥꯔꯤꯗ ꯁꯨꯃꯥꯏꯅ ꯁꯨꯝ ꯂꯩꯌꯦ ꯑꯩꯈꯣꯏꯗꯤ꯫ ꯑꯗꯨꯅ ꯐꯣꯔꯦꯅꯔ ꯀꯥꯡꯕꯨꯅ ꯁꯤꯒ ꯂꯥꯛꯑꯒ ꯑꯩꯈꯣꯏ ꯚꯤꯇꯥꯃꯤꯟ D ꯂꯧꯕꯒꯤꯁꯦ ꯂꯥꯛꯏꯅꯤꯅ, ꯐꯣꯔꯦꯅꯔ ꯀꯥꯡꯕꯨꯅ ꯒꯣꯋꯥꯗ ꯕꯤꯆꯇ ꯐꯨꯔꯤꯠ ꯂꯧꯊꯣꯛꯑꯒ ꯐꯝꯅꯕꯒꯤꯅ꯫ ꯑꯗꯨꯅ ꯒꯣꯋꯥꯗ ꯃꯌꯥꯝ ꯂꯥꯛꯅꯔꯤꯅꯤ, ꯚꯤꯇꯥꯃꯤꯟ C ꯂꯧꯕꯒꯤ, ꯚꯤꯇꯥꯃꯤꯟ D ꯂꯧꯕꯒꯤ꯫ ꯑꯗꯣ ꯑꯩꯅ ꯅꯨꯡꯗꯥꯡꯒꯤ ꯚꯤꯇꯥꯃꯤꯟ D ꯂꯧꯔꯤꯕ꯫ ꯃꯥꯂꯦꯝ ꯐꯥꯔꯝ ꯄ꯭ꯔꯣꯗꯛ, ꯊꯣꯏ ꯅꯤꯂꯤ, ꯄ꯭ꯂꯤꯖ, ꯑꯩ ꯀꯔꯝꯕꯅꯣ ꯊꯤꯐꯝ ꯈꯪꯗ꯭ꯔꯦ, ꯀꯃꯦꯟ ꯑꯃꯨꯛ ꯔꯤꯄ꯭ꯂꯥꯏ ꯇꯧꯕꯤꯔꯛꯎ, ꯀꯃꯦꯟ ꯁꯦꯝꯗꯣꯛꯆꯒꯦ ꯍꯥꯏꯌꯦ꯫ ꯃꯥꯂꯦꯝ ꯐꯥꯔꯝꯅ ꯑꯃꯨꯛ ꯀꯃꯦꯟ ꯁꯦꯝꯗꯣꯛꯆꯒꯦ, ꯑꯝꯇꯪ ꯀꯃꯦꯟꯗꯣ ꯑꯝꯇꯪ ꯔꯤꯄ꯭ꯂꯥꯏ ꯇꯧꯕꯤꯔꯛꯎ ꯍꯥꯏꯌꯦ꯫ ꯃꯥꯂꯦꯝ ꯐꯥꯔꯝ ꯄ꯭ꯔꯣꯗꯛ, ꯁꯅꯥꯇꯣꯝꯕꯤ ꯑꯉꯣꯝ ꯁꯥꯎꯅꯨ ꯍꯥꯏꯕꯤꯌꯨꯀꯣ꯫ ꯁꯅꯥꯇꯣꯝꯕꯤ ꯑꯉꯣꯝꯗ ꯁꯥꯎꯅꯨ ꯍꯥꯏꯕꯤꯌꯨ ꯍꯥꯏꯌꯦ ꯃꯥꯂꯦꯝ ꯐꯥꯔꯝ ꯄ꯭ꯔꯣꯗꯛꯅ꯫ ꯑꯅꯤꯇꯥꯒꯤ ꯃꯊꯦꯜ, ꯍꯦꯃꯂꯇꯥ, ꯅꯪꯒꯤ ꯄ꯭ꯔꯣꯐꯥꯏꯜꯗꯣ ꯎꯕꯗ ꯐꯥꯒꯤ ꯇꯧꯕ ꯃꯤ ꯃꯥꯜꯂꯤ꯫ ꯅꯪꯒꯤ ꯄ꯭ꯔꯣꯐꯥꯏꯜꯗꯣ ꯎꯕꯗ ꯐꯥꯒꯤ ꯇꯧꯕ ꯃꯥꯜꯂꯤ꯫ ꯆꯨꯝꯃꯦ, ꯑꯩꯗꯤ ꯌꯥꯝ ꯐꯥꯒꯤꯁꯦ ꯌꯥꯝ ꯇꯧꯒꯜꯂꯤꯀꯣ꯫ ꯑꯩꯗꯤ ꯐꯥꯒꯤ ꯖꯣꯒꯥꯏ ꯇꯧꯕ ꯍꯥꯏꯅ ꯌꯥꯝ ꯖꯣꯀꯤꯡ ꯌꯥꯝ ꯄꯥꯝꯃꯤ, ꯀꯣꯃꯦꯗꯤ ꯌꯥꯝ ꯄꯥꯝꯃꯤ꯫ ꯀꯄꯤꯜ ꯁꯔꯃꯥ ꯁꯣꯁꯦ ꯑꯩꯒꯤ ꯌꯥꯝꯅ ꯐꯦꯚꯔꯤꯠ ꯁꯣꯅꯤ, ꯀꯄꯤꯜ ꯁꯔꯃꯥ ꯁꯣ꯫ ꯑꯗꯨꯒ ꯀ꯭ꯔꯤꯁꯅ ꯒꯣꯕꯤꯟꯗꯒꯤ ꯚꯥꯟꯖꯥ ꯑꯩꯒꯤ ꯌꯥꯝꯅ ꯐꯦꯚꯔꯤꯠꯅꯤ꯫ ꯊꯣꯏ ꯅꯤꯂꯤ, ꯄ꯭ꯂꯤꯖ, ꯁꯅꯥꯇꯣꯝꯕꯤ ꯑꯉꯣꯝꯗ ꯕꯦꯗ ꯀꯃꯦꯟꯀꯤꯗꯣ ꯊꯤꯐꯝ ꯈꯪꯗ꯭ꯔꯦ꯫ ꯊꯣꯏꯕꯤꯅꯤꯜ ꯀꯄꯜ, ꯍꯥꯏꯕꯨꯗꯤ ꯍꯥꯏꯒꯦ, ꯑꯩ ꯁꯥꯎꯅꯨ ꯍꯥꯏꯕ꯫ ꯑꯣꯀꯦ, ꯊꯣꯏꯕꯤꯅꯤꯜꯅ ꯍꯥꯏꯖꯒꯦ ꯉꯥꯂꯦꯝ ꯐꯥꯔꯝꯗ꯫ ꯑꯅꯤꯇꯥꯒꯤ ꯃꯊꯦꯜ, ꯃꯥꯂꯦꯝꯗꯤ ꯕꯦꯗ ꯀꯃꯦꯟ ꯄꯤꯗꯕꯅꯤ꯫ ꯍꯣꯏ, ꯍꯣꯏ꯫ ꯀꯔꯤꯒꯨꯝꯕ ꯑꯩꯈꯣꯏꯒꯤ ꯆꯦꯅꯦꯜ ꯍꯥꯡꯕ ꯃꯤꯅꯗꯤ ꯕꯦꯗ ꯀꯃꯦꯟꯗꯤ ꯄꯤꯔꯣꯏꯀꯣ꯫ ꯑꯩꯈꯣꯏꯒꯤ ꯆꯦꯅꯦꯜ ꯍꯥꯡꯗꯕ ꯃꯤꯁꯤꯅꯦꯕꯀꯣ ꯕꯦꯗ ꯀꯃꯦꯟ ꯄꯤꯔꯤꯁꯦ꯫ ꯆꯦꯅꯦꯜ ꯍꯥꯡꯕ ꯃꯤꯅꯗꯤ ꯑꯗꯨꯝ ꯁꯣꯏꯈꯤꯅ ꯏꯒꯗꯤ ꯈꯪꯗ꯭ꯔꯦꯀꯣ꯫ ꯑꯗꯨꯅꯦꯕ ꯑꯩꯈꯣꯏ ꯆꯦꯅꯦꯜ ꯍꯥꯡꯕ ꯃꯤꯅ ꯆꯦꯅꯦꯜꯒꯤ ꯈꯪꯉꯦꯕ ꯑꯋꯥꯕꯗꯣ꯫ ꯑꯗꯨꯅ ꯕꯦꯗ ꯀꯃꯦꯟꯗꯤ ꯄꯤꯒꯅꯤ ꯈꯟꯗꯦ꯫ ꯆꯨꯝꯃꯤ꯫ ꯃꯥꯂꯦꯝ ꯐꯥꯔꯝ ꯄ꯭ꯔꯣꯗꯛ ꯏꯕꯗ ꯁꯣꯏꯕ ꯑꯣꯏꯔꯝꯅꯤ ꯍꯥꯏꯕ꯫ ꯇꯦꯁ ꯑꯣꯐ ꯁꯤꯜꯆꯔ ꯃꯩꯇꯩ, ꯑꯩꯒꯤ ꯉꯔꯥꯡꯒꯤ ꯚꯤꯗꯤꯑꯣꯗꯣ ꯃꯤ ꯌꯥꯝ ꯅꯣꯛꯈ꯭ꯔꯝꯃꯤ, ꯅꯪꯗꯤ ꯌꯥꯎꯗꯦ꯫ ꯀꯔꯝꯕ, ꯑꯩꯗꯤ ꯌꯥꯎꯗꯕꯀꯣ, ꯑꯗ ꯑꯩ ꯑꯗꯨꯅ ꯆꯪꯉꯨꯗ꯭ꯔꯤꯀꯣ, ꯁꯦ ꯁꯥꯎꯕ ꯌꯥꯗꯦꯀꯣ꯫ ꯑꯩꯗꯤ ꯚꯤꯗꯤꯑꯣ, ꯁꯤꯁꯀꯤ ꯚꯤꯗꯤꯑꯣꯁꯨ ꯌꯥꯝ ꯌꯦꯡꯉꯝꯃꯦ꯫ ꯑꯩ ꯍꯥꯟꯅ ꯀꯃꯦꯟ ꯌꯥꯝ ꯄꯤꯔꯝꯕꯅꯦ, ꯑꯩꯅ ꯃꯇꯝ ꯁꯪꯉꯗꯤ ꯀꯃꯦꯟ ꯂꯣꯏꯕ ꯌꯦꯡꯉ ꯄꯤꯕꯤꯅꯤꯀꯣ꯫ ꯑꯗꯣ ꯍꯟꯗꯛ ꯁꯪꯗꯅ ꯌꯦꯡꯉꯨꯗꯦ꯫ ꯃꯥꯂꯦꯝ ꯐꯥꯔꯝ ꯄ꯭ꯔꯣꯗꯛ, ꯑꯅꯤꯇꯥ ꯁꯣꯏꯕ ꯌꯥꯎꯔꯝꯅꯤ ꯈꯟꯖꯩ, ꯑꯇꯣꯞꯄ ꯑꯃꯗ ꯏꯕꯗ ꯃꯤꯡ ꯃꯥꯟꯅꯕꯗꯩ ꯀꯃꯦꯟꯇ ꯁꯣꯏꯈꯤꯕ ꯑꯣꯏꯔꯝꯃꯅꯤꯀꯣ꯫ Okay, okay. ꯊꯣꯏꯕ ꯅꯤꯜ ꯀꯄꯜ, all my friends support ꯇꯧꯕꯤꯔꯝꯃꯣ꯫ ꯑꯩ ꯆꯠꯂꯦ꯫ Good night, guys. Thank you. ꯍꯣꯏ, ꯍꯣꯏ꯫ ꯊꯣꯏꯕ ꯅꯤꯜ ꯀꯄꯜ, thank you. ꯉꯥꯏꯍꯥꯛ ꯑꯩꯒꯤꯗꯃꯛꯇ ꯃꯇꯝ ꯄꯨꯊꯣꯛꯄꯒꯤꯗꯃꯛꯇ ꯑꯩ ꯅꯪꯒꯤꯗꯃꯛꯇ ꯑꯩꯅ ꯖꯣꯏꯟ ꯇꯧꯖꯔꯤ꯫ ꯐꯥꯔꯝ ꯄ꯭ꯔꯣꯗꯛ, ꯊꯣꯏ ꯅꯤꯂꯤ ꯐꯨꯜ ꯁꯄꯣꯔꯠ, ꯃꯥꯂꯦꯝ ꯐꯥꯔꯝ ꯄ꯭ꯔꯣꯗꯛ, ꯊꯣꯏ ꯅꯤꯂꯤ ꯐꯨꯜ ꯁꯄꯣꯔꯠ, ꯊꯣꯏ ꯅꯤꯂꯤ ꯐꯨꯜ ꯁꯄꯣꯔꯠ ꯇꯧꯖꯔꯤ ꯊꯣꯏꯗ ꯃꯥꯂꯦꯝ ꯐꯥꯔꯝ ꯄ꯭ꯔꯣꯗꯛꯅ꯫ ꯃꯥꯂꯦꯝ ꯐꯥꯔꯝ ꯄ꯭ꯔꯣꯗꯛ ꯐ꯭ꯔꯦꯟ ꯄꯨꯝꯅꯃꯛ ꯐꯨꯜ ꯁꯄꯣꯔꯠ꯫ KS Pinky ꯁꯤꯡ, ꯍꯦꯂꯣ ꯑꯦꯕ꯭ꯔꯤꯋꯥꯟ, ꯃꯌꯥꯝ ꯄꯨꯝꯅꯃꯛ, KS ꯄꯤꯡꯀꯤꯅ ꯑꯦꯕ꯭ꯔꯤꯋꯥꯟ ꯍꯥꯏꯔꯦ, ꯃꯌꯥꯝ ꯄꯨꯝꯅꯃꯛꯇ ꯈꯨꯔꯨꯝꯖꯔꯤ ꯍꯥꯏꯔꯦ꯫ ꯑꯗꯣ ꯑꯩꯒꯤ ꯇꯔꯞꯇꯒꯤꯁꯨ KS Pinky ꯁꯤꯡ ꯁꯤꯁꯄꯨ ꯑꯩꯅ ꯁꯦꯂꯨꯠ ꯇꯧꯖꯔꯤ, thank you, ꯑꯩꯒꯤ LBꯗ ꯂꯥꯛꯄꯤꯕꯒꯤꯗꯃꯛꯇ꯫ KS Pinky ꯁꯤꯁ, KS Pinky ꯁꯤꯡ꯫ ꯑꯗꯣ ꯑꯩꯗꯤ ꯃꯌꯥꯝ ꯃꯔꯣꯟꯗ ꯔꯦꯁꯄꯦꯛ ꯑꯣꯏꯅ ꯁꯤꯁ ꯕ꯭ꯔꯣ, ꯁꯤꯁ ꯕ꯭ꯔꯣ, ꯑꯩꯗꯤ ꯏꯊꯛꯀꯤ ꯑꯉꯥꯡ, ꯑꯍꯟ ꯑꯣꯏꯔꯁꯨ ꯑꯉꯥꯡ ꯑꯣꯏꯔꯁꯨ ꯑꯩꯗꯤ ꯁꯤꯁ ꯕ꯭ꯔꯣ, ꯁꯤꯁ ꯕ꯭ꯔꯣ ꯃꯃꯤꯡ ꯀꯧꯕꯁꯦ ꯍꯩꯅꯗꯦꯀꯣ꯫ ꯑꯗꯨꯅ ꯑꯩ ꯃꯌꯥꯝꯗ ꯁꯥꯎꯕ ꯌꯥꯗꯦ꯫ ꯑꯁ, ꯑꯉꯥꯡ ꯑꯩꯉꯣꯟꯗ ꯁꯤꯁ ꯀꯧꯔꯦ, ꯑꯍꯟ ꯑꯩꯉꯣꯟꯗ ꯑꯗꯨ ꯀꯧꯔꯦꯅ ꯁꯥꯎꯕ ꯌꯥꯗꯦ, ꯈꯟꯕꯤꯒꯅꯨ꯫ ꯆꯥꯔꯒ ꯄꯦꯟꯖꯩ꯫ ꯄꯥꯔꯤ ꯏꯃꯣꯝꯅ ꯏꯅꯥꯎꯒꯤ LB ꯊꯥꯔꯤ ꯍꯥꯏꯗ ꯑꯩꯁꯨ ꯂꯥꯛꯆꯔꯤ, ꯑꯩꯒꯤ LB ꯂꯥꯛꯄꯤꯌꯨ, ꯑꯍꯥꯟꯕꯅꯤ꯫ ꯍꯥꯏꯕ ꯄꯥꯔꯤ ꯏꯃꯣꯝꯅ ꯏꯅꯥꯎꯒꯤ LB ꯊꯥꯔꯤ ꯍꯤꯜꯗ ꯑꯩꯁꯨ ꯂꯥꯛꯆꯔꯤ꯫ ꯏꯅꯥꯎꯒꯤꯗ ꯊꯥꯔꯤ, ꯏꯅꯥꯎꯒꯤꯗ ꯑꯩꯁꯨ ꯂꯥꯛꯆꯔꯤ, ꯑꯩꯒꯤ LB ꯂꯥꯛꯄꯤꯌꯨ꯫ ꯄꯥꯔꯤ ꯏꯃꯣꯝ ꯁꯦꯁ, thank you so much ꯑꯩꯒꯤꯗꯃꯛꯇ ꯂꯥꯛꯄꯤꯕꯒꯤꯗꯃꯛꯇ꯫ ꯑꯩꯁꯨ ꯂꯥꯛꯆꯒꯅꯤ, ꯁꯤꯌꯣꯔ ꯂꯥꯛꯆꯒꯅꯤ꯫ ꯑꯩꯅ ꯁꯪꯕ ꯃꯇꯝꯗ ꯑꯩ ꯂꯥꯛꯄꯤꯒꯅꯤ꯫ ꯑꯩꯃꯛ ꯂꯥꯛꯇ꯭ꯔꯒꯁꯨ ꯑꯩꯒꯤ ꯅꯨꯄꯤꯗ ꯂꯥꯛꯍꯟꯒꯅꯤ, ꯃꯌꯥꯝ ꯄꯨꯝꯅꯃꯛꯇ ꯁꯞꯄꯣꯔꯠ ꯇꯧꯍꯟꯒꯅꯤ꯫ Thank you so much ꯑꯩꯒꯤ LB ꯂꯥꯛꯄꯤꯕꯒꯤ꯫ ꯆꯥꯔꯒ ꯄꯦꯟꯖꯩ꯫ ꯑꯅꯤꯇꯥꯒꯤ ꯃꯊꯦꯜ, ꯃꯥꯂꯦꯝ ꯌꯥꯝ ꯈꯟꯖꯜꯂꯨꯅꯨ꯫ ꯑꯅꯤꯇꯥꯒꯤ ꯃꯊꯦꯜꯅ ꯃꯥꯂꯦꯝꯗ ꯌꯥꯝ ꯈꯟꯖꯜꯂꯨꯅꯨ ꯍꯥꯏꯌꯦ꯫ ꯁꯥꯃꯨꯃꯥ ꯅꯨꯡꯁꯤꯕꯤ, ꯑꯩ ꯈꯪꯕ꯭ꯔꯣ ꯗꯗꯥ? ꯁꯥꯃꯨꯃꯥ ꯅꯨꯡꯁꯤꯕꯤ, ꯑꯩ ꯈꯪꯕ꯭ꯔꯣ ꯗꯗꯥ? ꯁꯥꯃꯨꯃꯥ ꯅꯨꯡꯁꯤꯕꯤꯁꯦ ꯑꯩ ꯈꯪꯕꯒꯨꯝ ꯇꯧꯏ, ꯈꯪꯉꯤꯀꯣ, ꯈꯪꯕꯒꯨꯝꯗꯤ ꯇꯧꯏ꯫ ꯀꯔꯤꯒꯨꯝꯕ ꯑꯩꯒꯤ ꯃꯌꯥꯝꯅ ꯑꯩꯒꯤ LBꯗ ꯂꯥꯛꯄꯗ ꯑꯩꯒꯤꯁꯦ ꯀꯩꯅꯣꯝꯃ ꯁꯞꯄꯣꯔꯠ ꯇꯧꯕꯤꯔꯝꯗ ꯇꯥꯔꯒꯁꯨ ꯁꯞꯄꯣꯔꯠ ꯇꯧꯕꯤꯔꯝꯃꯣ ꯑꯩꯉꯣꯟꯗꯁꯨ ꯃꯌꯥꯝꯅ꯫ ꯑꯩꯅ ꯑꯩꯉꯣꯟꯗ ꯃꯦꯁꯦꯖ ꯂꯩꯔꯝꯃꯒ ꯑꯩ ꯑꯃꯨꯛ ꯍꯟꯖꯔꯛꯀꯦ ꯃꯌꯥꯝꯗ꯫ ꯁꯥꯃꯨꯃꯥ ꯅꯨꯡꯁꯤꯕꯤ, ꯑꯩꯒꯤ LBꯗ ꯂꯥꯛꯄꯒꯤꯗꯃꯛꯇ, ꯑꯩꯒꯤ ꯑꯍꯥꯟꯕ ꯂꯥꯏꯚꯇ ꯂꯥꯛꯄꯤꯕꯒꯤꯗꯃꯛꯇ ꯑꯩꯅꯁꯨ ꯁꯥꯃꯨꯃꯥ ꯅꯨꯡꯁꯤꯕꯤꯕꯨ ꯁꯦꯂꯨꯠ ꯇꯧꯖꯔꯤ꯫ ꯃꯌꯥꯝ ꯄꯨꯝꯅꯃꯛ ꯈꯨꯔꯨꯝꯖꯩ ꯅꯆꯥꯅ꯫ ꯁꯥꯃꯨꯃꯥ ꯅꯨꯡꯁꯤꯕꯤꯅ ꯃꯌꯥꯝ ꯄꯨꯝꯅꯃꯛꯇ ꯈꯨꯔꯨꯝꯖꯔꯤ ꯑꯩ ꯅꯆꯥꯅ꯫ ꯑꯗꯨꯗꯤ ꯁꯥꯃꯨꯃꯥꯁꯦ ꯑꯉꯥꯡꯅꯤꯀꯣ꯫ Farming in Village Life 8, ꯑꯩꯁꯨ ꯂꯥꯛꯑꯦ꯫ Thank you so much, Farming in Village Life, ꯑꯩꯒꯤꯗꯃꯛꯇ, ꯑꯩꯒꯤ LBꯗ ꯂꯥꯛꯄꯤꯕꯒꯤꯗꯃꯛꯇ thank you so much. ꯆꯥꯔꯒ ꯄꯦꯟꯖꯩ, ꯏꯅꯥꯎꯕꯨ ꯈꯨꯔꯨꯝꯖꯔꯤ꯫ Thank you, ꯆꯥꯔꯒ ꯄꯦꯟꯖꯩ꯫ ꯑꯩꯅꯁꯨ ꯁꯦꯁꯄꯨ꯫ ꯑꯅꯤꯇꯥꯒꯤ ꯃꯊꯦꯜ, ꯁꯥꯃꯨꯃꯥ ꯊꯣꯏꯕ, ꯅꯪ ꯀꯩ ꯍꯤꯟꯖꯥꯡ ꯆꯥꯒꯦ? ꯑꯠꯆꯥ, ꯁꯥꯃꯨꯃꯥ ꯊꯣꯏꯕ, ꯅꯪ ꯀꯩ ꯍꯤꯟꯖꯥꯡ ꯆꯥꯒꯦ ꯍꯥꯏ꯫ ꯑꯣꯀꯦ, ꯁꯥꯃꯨꯃꯥꯁꯦ ꯊꯣꯏꯕ ꯀꯧꯕ꯭ꯔꯣ? ꯐꯥꯔꯃꯤꯡ ꯏꯟ ꯚꯤꯂꯦꯖ ꯂꯥꯏꯐ, ꯃꯌꯥꯝ ꯄꯨꯝꯅꯃꯛ ꯈꯨꯔꯨꯝꯖꯔꯤ꯫ ꯐꯥꯔꯃꯤꯡ ꯏꯟ ꯚꯤꯂꯦꯖꯅ ꯃꯌꯥꯝ ꯄꯨꯝꯅꯃꯛꯄꯨ ꯈꯨꯔꯨꯝꯖꯔꯤ ꯍꯥꯏꯔꯦ꯫ ꯑꯗꯣ ꯑꯩꯅꯁꯨ ꯈꯨꯔꯨꯝꯖꯔꯤ꯫ ꯁꯥꯃꯨꯃꯥ ꯅꯨꯡꯁꯤꯕꯤ, ꯅꯦꯅꯦ ꯑꯅꯤꯇꯥ ꯂꯩꯇꯦꯅ ꯂꯣꯀꯦꯜ ꯌꯦꯟ ꯆꯥꯏ꯫ ꯅꯦꯅꯦ ꯑꯅꯤꯇꯥ ꯂꯩꯇꯦꯅ ꯂꯣꯀꯦꯜ ꯌꯦꯟ ꯆꯥꯏ꯫ ꯁꯥꯃꯨ ꯃꯥ ꯅꯨꯡꯁꯤꯕꯅ, ꯅꯦꯅꯦ ꯑꯅꯤꯇꯥ ꯂꯩꯇꯦ, ꯂꯩꯇꯦꯅ ꯂꯣꯀꯦꯜ ꯌꯦꯟ ꯆꯥꯏꯌꯦ꯫ ꯆꯥꯔꯒ ꯄꯦꯟꯖꯩ ꯈꯨꯔꯨꯝꯖꯔꯤ ꯍꯥꯏꯔꯦ, ꯆꯥꯔꯒ ꯄꯦꯟꯖꯩ ꯅꯪ ꯈꯨꯔꯨꯝꯖꯔꯤ ꯍꯥꯏꯔꯦ꯫ ꯑꯅꯤꯇꯥꯒꯤ ꯃꯊꯦꯜ, ꯁꯥꯃꯨ ꯃꯥ ꯊꯣꯏꯕ, ꯅꯪꯗꯤ ꯌꯥꯝ ꯑꯍꯥꯎꯕ ꯆꯥꯏ꯫ ꯑꯅꯤꯇꯥꯒꯤ ꯃꯊꯦꯜ ꯑꯃ ꯍꯥꯏꯔꯛꯏꯕ, ꯁꯥꯃꯨ ꯃꯥ ꯅꯪꯗꯤ ꯑꯍꯥꯎꯕ ꯌꯥꯝ ꯆꯥꯏꯌꯦ꯫ KH Pinky ꯁꯤꯡ, ꯑꯅꯤꯇꯥꯗ ꯈꯨꯔꯨꯝꯖꯔꯤ ꯍꯥꯏꯌꯦ꯫ ꯑꯩꯕꯨ ꯆꯥꯔꯒ ꯄꯦꯟꯖꯩ꯫ ꯑꯩꯕꯨ ꯁꯞꯄꯣꯔꯠ ꯃꯌꯥꯝꯗ ꯇꯧꯕꯒꯤ ꯍꯥꯏꯕꯤꯌꯨ꯫ ꯑꯣꯀꯦ꯫ ꯆꯥꯔꯒ ꯄꯦꯟꯖꯩꯗ ꯃꯌꯥꯝ ꯄ꯭ꯂꯤꯖ ꯑꯝꯇꯪ, ꯆꯥꯔꯒ ꯄꯦꯟꯖꯩꯗ ꯑꯝꯇꯪ ꯁꯞꯄꯣꯔꯠ ꯇꯧꯕꯤꯌꯨꯀꯣ ꯄ꯭ꯂꯤꯖ꯫ ꯃꯥꯁꯨ ꯁꯣꯏꯗꯅ ꯍꯟꯖꯤꯜꯂꯛꯀꯅꯤ꯫ ꯆꯥꯔꯒ ꯄꯦꯟꯖꯩ ꯃꯥꯁꯨ ꯑꯩꯒꯤ ꯕ꯭ꯂꯣꯛꯇ ꯀꯃꯦꯟ ꯌꯥꯝꯅ ꯇꯧꯔꯛꯏ, ꯁꯞꯄꯣꯔꯠ ꯌꯥꯝ ꯇꯧꯔꯛꯏ꯫ ꯑꯗꯣ ꯃꯌꯥꯝ ꯌꯥꯔꯒꯗꯤ ꯐ꯭ꯔꯦꯟ ꯃꯌꯥꯝꯅ ꯆꯥꯔꯒ ꯄꯦꯟꯖꯩꯗꯁꯨ ꯁꯞꯄꯣꯔꯠ ꯇꯧꯕꯤꯌꯨ ꯄ꯭ꯂꯤꯖ꯫ KH Pinky farming ꯅꯨꯡꯁꯤꯕꯤ, KH ꯄꯤꯡꯀꯤꯅ ꯍꯥꯏꯕ ꯐꯥꯔꯃꯤꯡ ꯅꯨꯡꯁꯤꯕꯤ꯫ ꯑꯅꯤꯇꯥꯒꯤ ꯃꯊꯦꯜ, KH Pinky ꯁꯤꯡ, ꯅꯪ ꯀꯩ ꯍꯤꯟꯖꯥꯡ ꯆꯥꯒꯦ? Farming in village life, ꯏꯆꯦ ꯄꯤꯡꯀꯤ ꯅꯨꯡꯁꯤꯕꯤ ꯆꯥꯛ ꯆꯥꯔꯕꯣ? ꯐꯥꯔꯤ ꯃꯣ ꯃꯨꯛꯕꯥꯡ, ꯑꯩꯁꯨ ꯂꯥꯛꯑꯦ꯫ Thank you ꯁꯤꯁ, ꯑꯃꯨꯛꯀ ꯑꯃꯨꯛ ꯂꯥꯛꯄꯤꯕꯒꯤꯗꯃꯛꯇ꯫ Thank you ꯐꯥꯔꯤ ꯃꯣ ꯃꯨꯛꯕꯥꯡ ꯁꯤꯁ꯫ KH Pinky ꯁꯤꯡ, ꯁꯤꯁ, ꯏꯆꯦ ꯑꯅꯤꯇꯥ ꯅꯪ ꯉꯁꯤ, ꯑꯆꯥ, ꯏꯆꯦ ꯑꯅꯤꯇꯥ ꯉꯁꯤꯗꯤ ꯕꯔꯊꯗꯦ ꯄꯥꯔꯇꯤꯗ ꯆꯠꯂꯨꯕ꯫ ꯑꯣꯀꯦ꯫ ꯐꯥꯔꯃꯤꯡ ꯏꯟ ꯚꯤꯂꯦꯖ, ꯄꯥꯔꯤ ꯏꯃꯣꯝ ꯈꯨꯔꯨꯝꯖꯔꯤ꯫ ꯁꯥꯃꯨ ꯃꯥ ꯅꯨꯡꯁꯤꯕꯤ, ꯄꯂꯦꯝ ꯏꯃꯥ, ꯄꯥꯔꯤ ꯏꯃꯣꯝ ꯃꯨꯛꯕꯥꯡ, ꯅꯆꯥꯅ ꯂꯦꯞꯇꯅ ꯖꯣꯏ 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 ꯈꯨꯔꯨꯝꯖꯔꯤ ꯍꯥꯏꯔꯦ꯫ ꯁꯥꯃꯨ ꯃꯥ ꯅꯨꯡꯁꯤꯕꯤ, ꯑꯩꯈꯣꯏ ꯄꯨꯟꯅ ꯐꯨꯜ ꯁꯞꯄꯣꯔꯠ ꯇꯧꯃꯤꯟꯅꯁꯤ꯫ ꯑꯣꯀꯦ, ꯑꯩꯈꯣꯏ ꯃꯌꯥꯝ ꯄꯨꯟꯅ ꯁꯞꯄꯣꯔꯠ ꯇꯧꯃꯤꯟꯅꯁꯤ, ꯃꯌꯥꯝ ꯄ꯭ꯂꯤꯖ ꯁꯞꯄꯣꯔꯠ ꯇꯧꯃꯤꯟꯅꯁꯤꯀꯣ꯫ ꯃꯦꯔꯥꯔꯩ ꯗꯦꯕꯤ ꯁꯞꯄꯣꯔꯠ ꯇꯧꯖꯔꯤ꯫ ꯃꯦꯔꯥꯔꯩ ꯗꯦꯕꯤ कौन है? ꯍꯦꯝꯂꯇꯥ, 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 ꯃꯦꯔꯥꯔꯩ ꯗꯦꯕꯤ ꯂꯥꯛꯑꯦ꯫ ꯃꯦꯔꯥꯔꯩ ꯗꯦꯕꯤ, ꯃꯦꯔꯥꯔꯩ ꯗꯦꯕꯤ, ꯑꯩꯁꯦ ꯃꯦꯔꯥꯔꯩ ꯗꯦꯕꯤꯁꯦ ꯑꯩꯒꯤ ꯏꯅꯦꯝꯕꯣꯛꯅꯤꯀꯣ, ꯁꯞꯄꯣꯔꯠ ꯇꯧꯖꯔꯤ ꯍꯥꯏꯌꯦ ꯃꯥꯅ, ꯑꯩꯒꯤ ꯏꯅꯦꯝꯕꯣꯛꯅꯤ ꯃꯥꯁꯦ꯫ ꯏꯀꯥꯏꯖꯔꯦꯍꯦ, ꯏꯅꯦꯝꯕꯣꯛꯅꯒ ꯁꯞꯄꯣꯔꯠ ꯇꯧꯁꯤꯜꯂꯛꯄꯁꯦ꯫ ꯃꯦꯔꯥꯅꯤ ꯗꯦꯕꯤ, ꯃꯌꯥꯝꯁꯤ ꯑꯝꯇꯪ ꯁꯞꯄꯣꯔꯠ ꯇꯧꯕꯤꯈꯣꯀꯣ, ꯃꯌꯥꯝꯁꯦ ꯑꯝꯇꯪ ꯒꯤꯐ ꯑꯃ ꯄꯤꯕꯤꯈꯣ, ꯃꯌꯥꯝꯗꯣ, ꯑꯉꯥꯡꯕꯗꯣ, ꯃꯌꯥꯝꯁꯤꯒꯤ ꯑꯉꯥꯡꯕꯗꯣ ꯑꯃꯃꯝ ꯅꯝꯁꯤꯟꯕꯤꯈꯣ ꯑꯝꯇ꯫ ꯄꯥꯔꯤꯃꯣꯝ ꯃꯨꯛꯕꯥꯡ, ꯑꯩꯉꯣꯟꯗ ꯀꯦꯠ ꯊꯣꯡꯕ ꯆꯥꯔꯣꯀꯣ꯫ ꯀꯩꯕ, ꯑꯩꯉꯣꯟꯗ, ꯄꯥꯔꯤꯃꯣꯝ ꯃꯨꯛꯕꯥꯡ, ꯑꯩꯉꯣꯟꯗ ꯀꯦꯠ ꯊꯣꯡꯕ ꯆꯥꯔꯣ ꯍꯥꯏ, ꯄꯩꯁꯥ ꯊꯥꯔꯛꯀꯦ ꯍꯥꯏ꯫ ꯀꯅꯥꯅꯣꯅꯦ ꯍꯥꯏꯔꯛꯏꯗꯣ, ꯀꯦꯠ ꯊꯣꯡꯕ ꯆꯥꯎ ꯍꯥꯏꯔꯛꯏꯗꯨꯕꯣ? ꯍꯧꯗꯣꯡꯗꯤ ꯆꯥꯟꯅꯗꯦꯍꯦ꯫ ꯑꯅꯤꯇꯥꯒꯤ ꯃꯊꯦꯜ, ꯑꯩꯗꯤ ꯃꯇꯝ ꯄꯨꯝꯕꯗ ꯁꯞꯄꯣꯔꯠ ꯂꯩꯖꯩ꯫ ꯑꯅꯤꯇꯥꯒꯤ ꯃꯊꯦꯜ, ꯑꯩꯗꯤ ꯃꯇꯝ ꯄꯨꯝꯕꯗ ꯁꯞꯄꯣꯔꯠ ꯂꯩꯖꯩ ꯍꯥꯏ꯫ ꯑꯅꯤꯇꯥꯒꯤ ꯃꯊꯦꯜꯅ ꯃꯥꯗꯤ ꯃꯇꯝ ꯄꯨꯝꯕꯗ ꯁꯞꯄꯣꯔꯠ ꯂꯩꯖꯩ ꯍꯥꯏꯀꯣ꯫ ꯁꯥꯃꯨ ꯃꯅꯨꯡꯁꯤꯕꯤ, ꯑꯩꯈꯣꯏ ꯂꯣꯏꯅ ꯆꯞ ꯃꯥꯟꯅꯅ ꯌꯦꯡꯅ ꯄꯟꯊꯨꯡꯐꯝ ꯌꯧꯃꯤꯟꯅꯁꯤ꯫ ꯑꯩꯈꯣꯏ ꯂꯣꯏꯅ ꯆꯞ ꯃꯥꯟꯅꯅ ꯌꯥꯡꯅ ꯄꯟꯊꯨꯡ ꯌꯧꯃꯤꯟꯅꯁꯤ ꯍꯥꯏꯌꯦ ꯁꯥꯃꯨ ꯃꯅꯨꯡꯁꯤꯕꯤꯅ꯫ ꯍꯣꯏ, ꯌꯧꯃꯤꯟꯅꯁꯤ꯫ Thank you. Farming in Village Life, Farming in Village Life, ꯄꯥꯔꯤꯃꯣꯝ, ꯑꯗꯨꯗꯤ ꯆꯥꯔꯣ ꯍꯥꯎꯅ꯫ ꯄꯥꯔꯤꯃꯣꯝ, ꯍꯧꯗꯣꯡ ꯊꯣꯡꯕꯗꯣ ꯍꯥꯎꯅ ꯆꯥꯔꯣꯏ꯫ KS Pinky ꯁꯤꯡ, ꯃꯦꯔꯥꯔꯩ ꯗꯦꯕꯤ, ꯈꯨꯔꯨꯝꯖꯔꯤ꯫ ꯃꯦꯔꯥꯔꯩ ꯗꯦꯕꯤ, ꯏꯅꯦꯝꯕꯣꯛ, ꯑꯝꯇꯪ KS Pinky ꯁꯤꯡꯗꯣ ꯑꯝꯇꯪ ꯃꯥꯒꯤ ꯕ꯭ꯂꯣꯛꯇ ꯆꯪꯉꯒ ꯑꯉꯥꯡꯕꯗꯣ ꯑꯝꯇ ꯅꯝꯕꯤꯈꯣꯀꯣ꯫ ꯑꯉꯥꯡꯕꯗꯣ ꯑꯝꯇ ꯅꯝꯕꯤꯈꯣ ꯃꯉꯣꯟꯗ꯫ ꯑꯉꯥꯡꯕ ꯍꯥꯏꯕꯗꯤ ꯑꯩꯈꯣꯏꯒꯤ ꯀꯔꯤ ꯍꯥꯏꯗ, ꯑꯩꯅꯗꯤ ꯄꯟꯕ ꯌꯥꯔꯝꯒꯅꯤꯀꯣ, ꯁꯕꯁꯀ꯭ꯔꯥꯏꯕ ꯇꯧꯕꯤꯈꯣ ꯑꯝꯇꯪ꯫ ꯑꯆꯥ, ꯄꯥꯔꯤꯃꯣꯝ, ꯕ꯭ꯂꯨ ꯄꯤꯔꯛꯑꯣ꯫ ꯕ꯭ꯂꯨ ꯄꯤꯕꯁꯦ ꯀꯔꯝꯕꯗ ꯆꯪꯉ ꯄꯤꯒꯦ? ꯑꯣꯞꯁꯟ ꯆꯪꯉꯦ꯫ ꯁꯦꯚ ꯍꯥꯏꯂꯥꯏꯠ ꯁꯤꯔ ꯈꯪꯗꯦ, save highlight. Highlight save to your channel as a list. ꯄꯥꯔꯤꯃꯣꯝ, blue ꯄꯤꯔꯛꯑꯣ꯫ ꯕ꯭ꯂꯨ ꯄꯤꯕꯁꯦ ꯀꯗꯣꯝꯗ ꯆꯪꯉꯤꯅꯣ? ꯑꯩꯁꯦ ꯈꯪꯗ꯭ꯔꯦ꯫ ꯐꯥꯔꯃꯤꯡ ꯏꯟ ꯚꯤꯂꯦꯖ ꯂꯥꯏꯐ, ꯍꯣꯏ, ꯁꯥꯃꯨ ꯃꯥ, ꯃꯌꯥꯝ ꯄꯨꯟꯅ ꯄꯟꯊꯨꯡꯗ ꯄꯨꯟꯁꯤ꯫ ꯆꯥꯔꯒ ꯄꯦꯟꯖꯩ ꯃꯌꯥꯝ, ꯑꯩꯈꯣꯏ ꯄꯨꯟꯅ ꯄꯨꯛꯅꯤꯡ ꯑꯃꯠꯇ ꯑꯣꯏꯅ ꯆꯠꯃꯤꯟꯅꯁꯤ꯫ ꯆꯥꯔꯒ ꯄꯦꯟꯖꯩꯅ ꯍꯥꯏꯔꯛꯏꯕ ꯔꯥꯖꯨ ꯈꯥꯉꯦꯝꯕꯝꯒꯤ ꯕ꯭ꯂꯣꯛ, ꯐꯨꯜ ꯁꯞꯄꯣꯔꯠ ꯂꯩꯖꯔꯤ, ꯂꯩꯖꯔꯦ꯫ Thank you. ꯃꯌꯥꯝ ꯄꯨꯝꯅꯃꯛ, ꯑꯩꯒꯤ LVꯗ ꯂꯥꯛꯄꯤꯕ ꯃꯌꯥꯝ ꯄꯨꯝꯅꯃꯛ ꯑꯩꯅ ꯑꯩꯒꯤ ꯇꯔꯞꯇꯒꯤ salute, thank you so much. Raju ꯈꯥꯉꯦꯝꯕꯝ ꯕ꯭ꯂꯣꯛ ꯐꯖꯕ, ꯃꯥꯂꯦꯝ ꯐ꯭ꯔꯣꯝ ꯐ꯭ꯂꯣꯔꯤꯗꯥ, KH Pinky, ꯀꯩ ꯃꯊꯦꯜ ꯆꯥꯔꯒꯦ? ꯁꯥꯃꯨꯃꯥ ꯅꯨꯡꯁꯤꯕꯤ, ꯗꯥꯗꯥ ꯅꯦꯛꯁ ꯚꯤꯗꯤꯑꯣꯗ ꯐꯨꯜ ꯌꯧꯔꯒꯦ꯫ ꯅꯅꯥꯎ ꯉꯁꯤ ꯋꯥꯈꯜ ꯅꯨꯡꯉꯥꯏꯇꯦ꯫ ꯁꯥꯃꯨꯃꯥ ꯅꯨꯡꯁꯤꯕꯤ, ꯀꯩꯗꯧꯔꯒꯦ? ꯀꯔꯤ ꯋꯥꯈꯜ ꯅꯨꯡꯉꯥꯏꯇ꯭ꯔꯤꯅꯣ? ꯑꯩꯗꯤ ꯃꯌꯥꯝꯒꯤ ꯋꯥꯈꯜ ꯅꯨꯡꯉꯥꯏꯍꯟꯕ ꯉꯝꯕ ꯃꯤꯅꯤ꯫ ꯑꯗꯣ ꯑꯋꯥꯕꯗ ꯀꯩꯒꯨꯝꯕ ꯂꯩꯔꯒꯁꯨ ꯍꯥꯏꯕꯤꯔꯛꯑꯣ, ꯑꯩ ꯅꯨꯡꯉꯥꯏꯍꯟꯒꯦ ꯋꯥꯈꯜ꯫ ꯁꯥꯃꯨꯃꯥ ꯅꯨꯡꯁꯤꯕꯤ, ꯗꯥꯗꯥ bye bye, thank you, bye bye, okay, okay. ꯅꯪ ꯋꯥꯈꯜ ꯅꯨꯡꯉꯥꯏꯇꯕ ꯉꯥꯏꯍꯥꯛ ꯅꯪ ꯐꯣꯡꯗꯣꯛꯑꯣꯀꯣ, ꯑꯋꯥ ꯅꯨꯡꯉꯥꯏ ꯐꯣꯡꯗꯣꯛꯑꯣ꯫ ꯐꯥꯔꯃꯤꯡ ꯏꯟ ꯚꯤꯂꯦꯖ ꯂꯥꯏꯐ, ꯃꯥꯂꯦꯝ ꯐꯥꯔꯝ ꯈꯨꯔꯨꯝꯖꯔꯤ꯫ ꯁꯥꯃꯨꯃꯥ ꯅꯨꯡꯁꯤꯕꯤ, ꯃꯥꯂꯦꯝ ꯐꯥꯔꯝ ꯕꯥꯏ ꯕꯥꯏ꯫ ꯐꯥꯔꯃꯤꯡ ꯏꯟ ꯚꯤꯂꯦꯖ, ꯊꯣꯏꯕ ꯊꯣꯛꯈꯤꯅꯨ ꯌꯥꯔꯣꯏꯀꯣ ꯍꯥꯏꯌꯦ꯫ ꯐꯥꯔꯃꯤꯡ ꯚꯤꯂꯦꯖꯅ ꯊꯣꯏꯕ ꯅꯪ ꯊꯣꯛꯈꯤꯅꯨ ꯌꯥꯔꯣꯏ ꯍꯥꯏꯔꯦ꯫ KH Pinky, ꯃꯥꯂꯦꯝ ꯕꯔꯊꯗꯦ ꯄꯥꯔꯇꯤꯗ ꯑꯣꯏꯅ ꯆꯥꯔꯦ꯫ ꯄꯥꯔꯤ ꯃꯅꯨꯡꯁꯤ ꯑꯦꯠ ꯃꯣꯗꯔꯦꯇꯔ ꯍꯥꯏꯅ ꯂꯩꯕꯅꯤ꯫ ꯇꯆ ꯇꯧꯕ add moderator, add moderator, add moderator, add moderator, add ꯃꯣꯗꯔꯦꯇꯔꯗꯤ ꯊꯣꯛꯇꯦ꯫ ꯁꯤꯒ ꯊꯣꯔꯛꯏꯁꯦ꯫ ꯂꯩ, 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 ꯍꯥꯏꯂꯥꯏꯠ꯫ ꯁꯤꯌꯔꯁ꯫ ꯁꯦꯞ ꯍꯥꯏꯂꯥꯏꯠ, ꯁꯤꯌꯔ, ꯃꯨꯠ ꯃꯥꯏꯀ꯭ꯔꯣꯐꯣꯟ ꯍꯥꯏ ꯂꯩꯀꯣ꯫ ꯑꯗꯨꯒꯤ ꯃꯇꯨꯡꯗ ꯑꯇꯩꯗꯤ ꯂꯩꯇꯦꯅꯦ꯫ ꯀꯗꯣꯝꯗꯅꯣ ꯂꯩꯔꯤꯁꯤꯕꯨ? ꯑꯇꯩꯁꯦ ꯀꯗꯣꯝꯗ ꯂꯩꯔꯤꯕ? ꯂꯥꯏꯐ꯫ ꯐꯥꯔꯤ, ꯑꯦꯠ ꯃꯣꯗꯔꯦꯇꯔ ꯍꯥꯏꯅ ꯂꯩꯕꯅꯤ, ꯇꯆ ꯇꯧ꯫ ꯑꯅꯧꯕ ꯌꯥꯎꯔꯗꯤ ꯁꯞꯄꯣꯔꯠ ꯇꯧꯕꯤꯔꯛꯑꯣ꯫ ꯄꯥꯔꯤ ꯃꯣꯝ ꯃꯨꯛꯕꯥꯡꯅ ꯍꯥꯏꯕ ꯑꯅꯧꯕ ꯌꯥꯎꯔꯗꯤ ꯁꯞꯄꯣꯔꯠ ꯇꯧꯕꯤꯔꯛꯑꯣ ꯍꯥꯏ꯫ ꯄꯥꯔꯤ ꯃꯣꯝ ꯃꯨꯛꯕꯥꯡꯅ ꯊꯣꯏꯕ ꯆꯠꯄ ꯌꯥꯔꯣꯏ ꯍꯥꯏꯔꯦ꯫ ꯃꯌꯥꯝ ꯄꯨꯝꯅꯃꯛ ꯑꯩꯅ ꯃꯌꯥꯝ ꯄꯨꯝꯅꯃꯛꯄꯨ ꯈꯨꯔꯨꯝꯖꯔꯤ꯫ ꯑꯩꯒꯤ LVꯗ ꯂꯥꯛꯄꯤꯕꯒꯤꯗꯃꯛ, ꯑꯩꯒꯤꯗꯃꯛꯇ ꯃꯇꯝ ꯄꯨꯊꯣꯛꯄꯤꯕꯒꯤꯗꯃꯛ꯫ ꯑꯩꯅꯁꯨ ꯃꯌꯥꯝꯒꯤꯗꯃꯛꯇ ꯑꯉꯝꯕ ꯃꯇꯦꯡ ꯄꯥꯡꯖꯒꯅꯤ꯫ ꯑꯩꯁꯨ ꯂꯥꯏꯚ ꯂꯥꯛꯆꯒꯅꯤ ꯃꯌꯥꯝꯒꯤꯗꯃꯛꯇ꯫ ꯑꯗꯣ ꯄꯥꯔꯤ ꯃꯣꯝ ꯁꯤ ꯀꯔꯝꯕꯗ ꯆꯪꯉꯤꯁꯦ? ꯃꯣꯗꯔꯦꯇꯔꯁꯦ ꯀꯗꯣꯝꯗꯅꯣ ꯂꯩꯔꯤꯁꯦ? ꯔꯥꯏꯠꯇꯔꯣ ꯂꯦꯐ ꯁꯥꯏꯠꯇꯔꯣ ꯂꯩꯔꯤꯁꯦ? ꯑꯩꯉꯣꯟꯗꯗꯤ ꯑꯣꯞꯁꯟꯗꯣ ꯊꯣꯛꯇꯦꯅꯦ꯫ ꯑꯅꯤꯇꯥꯒꯤ ꯃꯊꯦꯜ, ꯊꯣꯏꯕ ꯅꯪ ꯀꯩꯗꯧꯔꯒꯦ? ꯑꯅꯤꯇꯥꯒꯤ ꯃꯊꯦꯜꯅ ꯍꯥꯏ, ꯊꯣꯏꯕ ꯅꯪ ꯀꯩꯗꯧꯔꯒꯦ? ꯁꯥꯃꯨ ꯃꯥꯅꯨꯁꯤꯕꯤ, ꯗꯗꯥ ꯕ꯭ꯂꯨ ꯄꯤꯕꯗꯨ ꯅꯦꯛꯁꯇ ꯑꯣꯏꯅ ꯇꯧꯔꯁꯤ꯫ ꯉꯁꯤꯗꯤ ꯋꯥꯔꯤ ꯁꯥꯟꯅꯁꯤ꯫ ꯖꯣꯛ ꯇꯧꯔꯣ, ꯅꯣꯛꯄ ꯌꯥꯕ꯭ꯔꯥ ꯌꯦꯡꯒꯦ ꯑꯩ ꯄꯨꯛꯅꯤꯡꯁꯦ꯫ ꯑꯣꯀꯦ, ꯀꯔꯝꯕ ꯖꯣꯛ ꯇꯧꯔꯣꯒꯦ? ꯑꯝꯇꯪ ꯖꯣꯛꯁꯦ ꯀꯔꯝꯕ ꯖꯣꯛ ꯇꯧꯁꯤꯒꯦ? ꯑꯩ ꯑꯗꯨꯗꯩ ꯃꯌꯥꯝ ꯋꯥꯔꯤ ꯑꯃ ꯂꯤꯔꯛꯀꯦꯀꯣ꯫ ꯑꯗꯨꯗꯤ ꯑꯩꯈꯣꯏꯒꯤ ꯏꯟꯗꯤꯌꯥꯒ ꯆꯩꯅꯥꯒ ꯂꯥꯟ ꯁꯣꯛꯅꯕꯒꯤ ꯋꯥꯔꯤ ꯑꯃ ꯂꯤꯔꯛꯀꯦ ꯃꯌꯥꯝ꯫ ꯏꯟꯗꯤꯌꯥ ꯆꯩꯅꯥꯒꯤ ꯃꯌꯥꯝ ꯋꯥꯔꯤ ꯇꯥꯃꯤꯟꯅꯁꯤꯀꯣ꯫ ꯏꯟꯗꯤꯌꯥ ꯆꯩꯅꯥꯒ ꯂꯥꯟ ꯁꯣꯛꯅꯕꯁꯦ, ꯏꯟꯗꯤꯌꯥꯅ ꯆꯩꯅꯥꯁꯦ ꯃꯥꯏꯊꯤꯕ ꯄꯤꯕꯒꯤ ꯊꯥꯏꯅ ꯃꯃꯥꯡꯉꯩꯗ꯫ ꯀꯦꯁ, ꯄꯥꯔꯤꯃꯣꯝ, ꯃꯤ ꯑꯗꯨꯑꯣꯏꯗꯤ ꯃꯤꯡ ꯑꯗꯣ ꯇꯆ ꯇꯧ꯫ ꯄꯥꯔꯤꯃꯣꯝ, MI ꯑꯗꯨꯒꯤ, ꯃꯤ ꯑꯗꯨꯒꯤ, ꯑꯆꯥ, ꯑꯆꯥ, ꯑꯣꯀꯦ, ꯑꯣꯀꯦ, ꯃꯤ ꯑꯗꯨꯒꯤ ꯃꯤꯡ ꯑꯗꯨ ꯇꯆ ꯇꯧ, ꯑꯗꯨꯒ ꯑꯣꯞꯁꯟ ꯄꯤꯔꯛꯀꯅꯤ꯫ ꯑꯣꯀꯦ, ꯑꯣꯀꯦ꯫ KS Pinky ꯁꯤꯡ, ꯃꯃꯤꯡꯗ ꯇꯆ ꯇꯧ, ꯑꯗꯨꯒ ꯊꯣꯔꯛꯀꯅꯤ, ꯕ꯭ꯔꯗꯔ꯫ ꯑꯣꯀꯦ, thank you ꯁꯦꯁ꯫ KS Pinky ꯁꯤꯡ, ꯁꯥꯃꯨ ꯃꯥꯅꯨꯁꯤꯕꯤ, ꯑꯩꯁꯨ LB ꯇꯧꯒꯅꯤ꯫ ꯄꯦꯜꯗꯕ ꯋꯥ ꯂꯩ, ꯑꯗꯨ ꯑꯣꯏꯅ ꯍꯥꯏꯒꯦ꯫ ꯑꯣꯀꯦ, ꯑꯣꯀꯦ, ꯍꯣꯏ, ꯍꯣꯏ꯫ ꯑꯩ ꯑꯗꯨꯗꯤ ꯑꯝꯇꯪ ꯈ꯭ꯋꯥꯏꯗꯒꯤ ꯐꯥꯔꯁ ꯑꯝꯇꯪ ꯃꯤ ꯑꯃꯒꯤ ꯇꯆ ꯇꯧ ꯌꯦꯡꯒꯦꯀꯣ꯫ ꯀꯅꯥꯒꯤ ꯑꯍꯥꯟꯕ ꯇꯧꯁꯤꯒꯦ ꯌꯦꯡꯒꯦ꯫ ꯐꯥꯔꯃꯤꯡ ꯏꯟ ꯚꯤꯂꯦꯖꯇ ꯇꯆ ꯇꯧ ꯌꯦꯡꯒꯦ꯫ So go to channel, report, remove for user, hide to add to more. Okay. Manage monitor, managing standard monitor, can manage block what any standard can review and remove chat message and other food. ꯑꯗꯣ ꯃꯌꯥꯝ, ꯃꯦꯅꯦꯖꯤꯡ ꯃꯣꯗꯔꯦꯇꯔ ꯍꯥꯏ ꯂꯩꯀꯣ, ꯁ꯭ꯇꯦꯟꯗꯔꯗ ꯃꯣꯗꯔꯦꯇꯔ ꯑꯁꯤ ꯀꯔꯝꯕꯅꯣ ꯄꯤꯗꯣꯏꯁꯦ? ꯃꯊꯛꯀꯤꯁꯤꯔꯣ, ꯃꯈꯥꯒꯤꯁꯤꯔꯣ, ꯀꯔꯝꯕꯅꯣ ꯄꯤꯗꯣꯏꯁꯦ? ꯑꯝꯇꯪ ꯍꯥꯏꯕꯤꯔꯛꯑꯣ, ꯑꯩ ꯑꯃꯨꯛ ꯆꯪꯒꯦ꯫ ꯑꯍꯥꯟꯕ ꯊꯥꯏꯅ ꯃꯃꯥꯡꯉꯩꯗ ꯑꯩꯈꯣꯏ ꯏꯟꯗꯤꯌꯥꯁꯦ ꯑꯩꯈꯣꯏꯒꯤ ꯈꯨꯠꯂꯥꯏꯗꯤ ꯂꯩꯔꯝꯗꯦꯀꯣ꯫ ꯈꯨꯠꯂꯥꯏ ꯂꯩꯔꯝꯗ꯭ꯔꯒꯁꯨ ꯌꯥꯝꯅ ꯄꯪꯉꯝꯕ ꯏꯟꯗꯤꯌꯥꯁꯦ꯫ ꯌꯥꯝ ꯄꯪꯉꯝꯕꯁꯤꯒ ꯀꯃꯥꯏꯅ ꯇꯧꯅ ꯕꯣꯔꯗꯔꯗ ꯆꯠꯂꯒ ꯀꯃꯥꯏꯅ ꯇꯧꯅꯤ ꯍꯥꯏꯕꯗ, ꯃꯣꯏ ꯑꯩꯈꯣꯏꯒꯤ ꯏꯟꯗꯤꯌꯥꯒꯤ ꯃꯤꯁꯦ ꯍꯥꯟꯅꯗꯤ ꯃꯨꯁꯤꯟ ꯃꯨꯁꯤꯟ ꯇꯦꯡ ꯀꯩꯀ꯭ꯔꯥꯡꯁꯦ ꯂꯩꯔꯝꯗꯦ꯫ ꯑꯗꯣ ꯆꯩꯅꯥ ꯀꯥꯡꯕꯨꯁꯦ ꯃꯣꯏꯗꯤ ꯈꯨꯠꯂꯥꯏ ꯌꯥꯝ ꯐꯕ ꯃꯤꯅꯤꯅ, ꯃꯣꯏꯅ ꯈꯨꯠꯂꯥꯏꯁꯦ ꯀꯃꯥꯏꯅ ꯇꯧꯔꯦ, ꯃꯣꯏ ꯇꯦꯛꯅꯤꯀꯦꯜꯁꯦ ꯌꯥꯝ ꯂꯩꯕ꯫ ꯑꯩ, ꯐꯥꯔꯃꯤꯡ ꯏꯟ ꯚꯤꯂꯦꯖ, ꯊꯣꯏꯕ ꯅꯪ ꯊꯣꯛꯄ ꯀꯧꯅꯗ꯭ꯔꯦ ꯈꯪꯉꯣ꯫ ꯐꯥꯔꯃꯤꯡ ꯏꯟ ꯚꯤꯂꯦꯖ ꯍꯥꯏꯕ ꯊꯣꯏꯕ ꯅꯪ ꯊꯣꯛꯑꯗꯤ ꯀꯧꯅꯗ꯭ꯔꯦ ꯍꯥꯏ꯫ ꯑꯗꯣ ꯏꯟꯗꯤꯌꯥꯒꯤ ꯃꯤꯁꯤꯗ ꯀꯃꯥꯏꯅ ꯇꯧꯅꯤ ꯍꯥꯏꯁꯦ, ꯕꯣꯔꯗꯔꯁꯤꯒ ꯑꯩꯈꯣꯏ ꯏꯟꯗꯤꯌꯥꯒꯤ ꯃꯌꯥꯝꯁꯦ, ꯂꯥꯟꯃꯤ ꯃꯌꯥꯝꯁꯦ ꯄꯨꯁꯤꯜꯂꯛꯑꯒ ꯄꯔꯦꯡ ꯁꯥꯅ ꯂꯥꯏꯟꯁꯦ ꯂꯦꯞꯍꯜꯂꯒ ꯃꯊꯨꯟꯁꯦ ꯌꯨꯡꯈꯠ ꯊꯝꯃꯦꯕꯀꯣ꯫ ꯃꯊꯨꯟꯁꯦ ꯌꯨꯡꯈꯠ ꯊꯝꯃꯒ ꯕꯣꯔꯗꯔꯁꯤꯒ ꯀꯩꯅꯣ ꯊꯝꯃ, ꯁꯨꯅꯨꯁꯦ ꯇꯩꯁꯜꯂꯦꯕꯀꯣ, ꯃꯊꯨꯟꯁꯤꯒ ꯁꯨꯅꯨ ꯇꯩꯁꯜꯂ ꯊꯝꯃꯦ꯫ ꯑꯗꯨꯒ ꯃꯌꯥꯝꯗꯨ ꯅꯣꯡꯃꯩꯁꯦ ꯊ꯭ꯔꯥꯡ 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 ꯀꯥꯞꯄꯁꯤꯒ ꯑꯗꯨꯝ ꯃꯌꯥꯝꯁꯦ, ꯑꯩꯁ, ꯃꯣꯏꯁꯤꯗꯤ ꯃꯣꯏ ꯆꯩꯅꯥꯒꯤ ꯃꯤꯁꯤꯅ ꯈꯜꯂꯦ ꯀꯥꯏꯁꯦ, ꯃꯣꯏꯁꯤꯗꯤ ꯍꯩ ꯈꯨꯠꯂꯥꯏ ꯑꯐ ꯑꯐꯕ ꯌꯥꯝ ꯂꯩ, ꯃꯣꯏꯁꯤ ꯇꯦꯡꯀꯤ ꯇꯦꯡ ꯉꯥꯛꯇꯅꯤ ꯁꯤꯅꯤꯀꯣ, ꯇꯦꯡ ꯌꯥꯝ ꯂꯩꯔꯦꯅ ꯈꯟꯅ ꯃꯣꯏꯅ ꯑꯗꯨꯅ ꯆꯩꯅꯥꯁꯦ ꯑꯗꯨꯃꯥꯏꯅ ꯃꯥꯏꯊꯤꯕ ꯄꯤꯈꯤꯅꯦꯕ ꯏꯟꯗꯤꯌꯥꯅ, ꯑꯩꯈꯣꯏꯒꯤ ꯊꯨꯟꯗ ꯁꯨꯅꯨ ꯇꯩꯔꯒ꯫ ꯑꯗꯨꯅꯤ ꯏꯟꯗꯤꯌꯥꯒꯤ ꯃꯤꯁꯦ ꯑꯃ ꯀꯣꯛ ꯂꯧꯁꯤꯡꯅ ꯀꯩꯅꯣ, ꯂꯧꯁꯤꯡꯒ ꯄꯥꯡꯒꯅꯤ ꯍꯥꯏꯗꯣ꯫ ꯀꯦꯁ ꯄꯦꯃꯦꯟ ꯁꯃꯥꯟ ꯑꯩꯁꯨ LB ꯇꯧꯒꯅꯤ, ꯄꯦꯜꯂ ꯋꯥ ꯂꯩ, ꯑꯗꯨ ꯂꯣꯏꯅ ꯍꯥꯏꯖꯒꯦ ꯍꯥꯏꯕꯀꯣ꯫ ꯐꯥꯔꯃꯤꯡ ꯏꯟ ꯚꯤꯂꯦꯖ ꯂꯥꯏꯐ, ꯊꯣꯏꯕ ꯅꯪ ꯊꯣꯛꯄ ꯈꯪꯍꯧꯗ꯭ꯔꯦ, ꯀꯧꯅꯗ꯭ꯔꯦ, ꯈꯪꯉꯣ꯫ ꯑꯅꯤꯇꯥꯒꯤ ꯃꯊꯦꯜ, ꯍꯦꯝꯂꯇꯥ, ꯍꯥ ꯍꯥ ꯅꯣꯛꯂꯛꯏꯕꯀꯣ꯫ ꯁꯥꯃꯨꯃꯥ ꯅꯨꯡꯁꯤꯕꯤ, ꯗꯗꯥꯒꯤ ꯁꯟꯒ꯭ꯂꯥꯁꯗꯨ ꯍꯤꯔꯣ ꯃꯥꯜꯂꯤ ꯄꯨꯔꯥ ꯁꯥꯔꯨꯈ ꯈꯥꯟ꯫ ꯑꯔꯦ ꯋꯥ, thank you so much. ꯑꯩꯗꯤ ꯁꯥꯔꯨꯈ ꯈꯥꯟꯁꯦ ꯈꯔꯗꯤ ꯍꯩꯅꯗ꯭ꯔꯦ꯫ ꯑꯩꯅ ꯄꯥꯝꯖꯕ ꯍꯤꯔꯣꯗꯤ ꯁꯜꯃꯥꯟ ꯈꯥꯟꯅꯤ, ꯁꯥꯔꯨꯈ ꯈꯥꯟ ꯅꯠꯇꯦ꯫ ꯑꯗꯣ ꯃꯌꯥꯝ ꯐ꯭ꯔꯦꯟꯅ ꯁꯥꯔꯨꯈ ꯈꯥꯟ ꯃꯥꯜꯂꯦ ꯍꯥꯏꯔꯒꯁꯨ ꯑꯩ ꯍꯔꯥꯎꯖꯩ, ꯐ꯭ꯔꯦꯟ ꯑꯩꯒꯤꯗꯃꯛꯇ ꯑꯃ ꯑꯃ ꯍꯥꯏꯕꯤꯔꯛꯄꯒꯤꯗꯃꯛꯇ ꯑꯩ thank you, thank you, thank you. Farming ꯋꯥꯔꯤ ꯂꯤꯕ ꯌꯥꯝ ꯍꯩꯅꯦ꯫ ꯐꯥꯔꯃꯤꯡ ꯏꯟ ꯚꯤꯂꯦꯖ ꯂꯥꯏꯐ ꯋꯥꯔꯤ ꯂꯤꯕ ꯌꯥꯝ ꯍꯩꯅꯦ꯫ Thank you. ꯃꯊꯨꯟꯗ ꯁꯨꯅꯨ ꯇꯩꯔꯤꯕ, ꯑꯗꯨꯅꯦ ꯁꯥꯃꯨꯃꯥ ꯅꯨꯡꯁꯤ ꯃꯊꯨꯟꯗ ꯁꯨꯅꯨ ꯇꯩꯔꯦꯗꯅꯀꯣ꯫ ꯑꯗꯨꯅ ꯁꯨꯅꯨꯁꯦ ꯇꯩꯔꯒ ꯉꯧꯁꯣꯛ ꯉꯧꯁꯣꯛ ꯉꯧꯔꯦ꯫ ꯑꯩꯈꯣꯏꯒꯤ ꯇꯦꯡꯒꯤ ꯃꯆꯤꯟꯁꯦ ꯉꯧꯋꯤꯗꯅꯀꯣ, ꯑꯗꯨꯅꯦꯕ꯫ ꯑꯗꯣ ꯆꯩꯅꯥꯒꯤ ꯃꯤꯅ ꯈꯜꯂꯤꯁꯤꯅ ꯁꯤꯅꯦꯕ, "ꯑꯩꯁ, ꯏꯟꯗꯤꯌꯥꯁꯤꯗꯤ ꯌꯥꯗꯦ, ꯑꯩ ꯃꯣꯏ ꯇꯦꯡ ꯉꯥꯛꯇꯅꯤ ꯁꯤꯅꯤ, ꯑꯩꯈꯣꯏ ꯆꯦꯜꯂꯣ, ꯑꯩꯈꯣꯏ ꯆꯠꯄ ꯑꯩꯈꯣꯏ ꯌꯥꯔꯔꯣꯏ ꯁꯤꯅꯤ, ꯑꯩꯈꯣꯏꯒꯤ ꯅꯣꯡꯃꯩ ꯃꯆꯥ ꯃꯁꯨ ꯇꯦꯛꯅꯤꯛꯀꯁꯦ ꯌꯥꯔꯔꯣꯏ, ꯃꯣꯏ ꯇꯦꯡ ꯌꯥꯝ ꯂꯩꯌꯦꯅ"꯫ ꯑꯗꯨꯅꯤ ꯏꯟꯗꯤꯌꯥꯅ ꯃꯊꯨꯟꯗ ꯁꯨꯅꯨ ꯇꯩꯔꯒ ꯆꯩꯅꯥꯁꯦ ꯃꯥꯏꯊꯤꯕ ꯄꯤꯈꯤꯕꯅꯤ, ꯈꯪꯉꯦꯗꯅ꯫ ꯅꯣꯛꯅꯤꯡ ꯅꯣꯛꯅꯤꯡꯕ ꯋꯥꯔꯤ ꯌꯥꯝ ꯂꯩꯀꯣ꯫ ꯉꯁꯤꯒꯤ ꯂꯥꯏꯚꯇ ꯂꯣꯏꯅ ꯂꯤꯊꯣꯛꯑꯔꯣꯏꯒꯦ, ꯃꯊꯪꯒꯤ ꯂꯥꯏꯚꯇꯁꯨ ꯂꯤꯅꯕ ꯊꯝꯖꯒꯦ꯫ ꯐꯥꯔꯃꯤꯡ ꯏꯟ ꯚꯤꯂꯦꯖ ꯋꯥꯔꯤ ꯂꯤꯕ ꯌꯥꯝ ꯍꯩ꯫ ꯁꯥꯃꯨꯃꯥ ꯅꯨꯡꯁꯤꯕꯤ, ꯃꯊꯨꯟꯗ ꯁꯨꯅꯨ꯫ KS Pinky, ꯃꯥꯅ ꯑꯃꯨꯛ ꯅꯣꯛꯁꯜꯂꯛꯑꯦꯀꯣ꯫ KS Pinky ꯁꯤꯁꯅ ꯑꯃꯨꯛ ꯅꯣꯛꯁꯜꯂꯛꯑꯦ꯫ ꯑꯩꯈꯣꯏ ꯏꯅꯦꯝꯕꯣꯛꯇꯨ ꯀꯥꯏ ꯆꯠꯈ꯭ꯔꯒꯦ? ꯃꯌꯥꯔꯩ ꯗꯦꯕꯤ ꯀꯥꯏ ꯆꯠꯈ꯭ꯔꯒꯦ? ꯂꯥꯛꯈꯤꯗ꯭ꯔꯦ꯫ ꯀꯩꯗꯧꯔꯒꯦ? ꯃꯦꯁꯦꯖ ꯑꯃꯈꯛ ꯄꯤꯔꯝꯃꯒ ꯇꯨꯝꯈ꯭ꯔꯕꯣ? ꯑꯅꯤꯇꯥꯒꯤ ꯃꯊꯦꯜ, ꯍꯦꯜꯃꯠꯇ ꯑꯩꯗꯤ ꯁꯥꯔꯨꯈ ꯈꯥꯟ ꯄꯥꯝꯃꯦ꯫ ꯑꯣ, ꯌꯦꯁ, ꯑꯅꯤꯇꯥꯒꯤ ꯃꯊꯦꯜ ꯁꯤꯁꯅ ꯁꯥꯔꯨꯈ ꯈꯥꯟ ꯄꯥꯝꯃꯤ ꯍꯥꯏꯔꯕꯅꯤꯅ ꯑꯩꯁꯨ ꯄꯥꯝꯃꯦ꯫ ꯑꯩꯁꯨ ꯄꯥꯝꯃꯤ ꯁꯥꯔꯨꯈ ꯈꯥꯟ꯫ ꯁꯥꯔꯨꯈ ꯈꯥꯟꯁꯦ ꯄꯥꯝꯃꯤ꯫ ꯑꯗꯣ ꯁ꯭ꯇꯥꯏꯜꯅ ꯁꯜꯃꯥꯟ ꯈꯥꯟꯒꯤ ꯄꯥꯝꯖꯕ ꯑꯩꯅ꯫ ꯁꯔꯨꯛ ꯈꯥꯟꯁꯦ ꯄꯥꯝꯃꯤꯀꯣ꯫ ꯃꯥꯒꯤ ꯐꯤꯂꯝ ꯃꯨꯚꯤ ꯂꯣꯏ ꯅꯨꯡꯉꯥꯏ꯫ ꯑꯗꯨꯒ ꯑꯩꯅ ꯑꯦꯛꯇꯤꯡ, ꯑꯦꯛꯁꯟ, ꯑꯩꯈꯣꯏ ꯃꯥꯒꯤ ꯆꯥꯜ ꯙꯥꯜꯗꯤ ꯁꯜꯃꯥꯟ ꯈꯥꯟꯒꯤ ꯄꯥꯝꯖꯕ ꯑꯩꯅ꯫ ꯁꯥꯃꯨꯋꯥ ꯅꯨꯡꯁꯤꯕꯤ, ꯏꯟꯗꯤꯌꯥꯅ ꯌꯥꯏꯐꯔꯦ꯫ ꯏꯟꯗꯤꯌꯥꯅ ꯌꯥꯏꯐꯔꯦ, ꯀꯪꯂꯩꯄꯥꯛꯅ ꯌꯥꯏꯐꯔꯦ꯫ ꯐꯥꯔꯃꯤꯡ ꯏꯟ ꯚꯤꯂꯦꯖ ꯂꯥꯏꯐ, ꯏꯆꯦ ꯄꯤꯡꯀꯤ ꯀꯥꯡ ꯆꯪꯒꯅꯤ ꯅꯣꯛꯄꯗ꯫ ꯑꯆꯥ, ꯏꯆꯦ ꯄꯤꯡꯀꯤ ꯀꯥꯡ ꯆꯪꯒꯅꯤ ꯅꯣꯛꯄꯗ꯫ ꯄꯥꯔꯤ ꯃꯣꯝ, ꯑꯩ ꯂꯩꯔꯤ꯫ Thank you, thank you. Case Pinky, ꯄꯥꯔꯤ ꯃꯣꯝ꯫ ꯑꯣ, ꯑꯩ ꯕ꯭ꯂꯨ ꯄꯤꯒꯦꯀꯣ, ꯃꯌꯥꯝꯗ ꯕ꯭ꯂꯨ ꯄꯤꯕ ꯌꯥꯕ ꯌꯦꯡꯒꯦ꯫ ꯃꯌꯥꯝꯇꯪꯀꯣ ꯃꯦꯁꯦꯖꯇ ꯑꯝꯇ ꯉꯥꯏꯃꯤꯟꯅꯁꯤꯀꯣ꯫ ꯑꯩ ꯕ꯭ꯂꯨ ꯄꯤꯕ ꯑꯝꯇ ꯇꯝꯒꯦ꯫ ꯀꯦꯁ ꯄꯤꯡꯀꯤꯗ ꯍꯥꯟꯅ ꯅꯝꯒꯦ꯫ Case Pinky, hide user on his channel, add moderator, add moderator, moderator, standard moderator. Case Pinky is now a morning moderator for your. ꯂꯥꯛꯄ꯭ꯔꯥ? ꯀꯦꯁ ꯄꯤꯡꯀꯤ ꯕ꯭ꯂꯨ ꯂꯥꯛꯄ꯭ꯔꯥ ꯌꯦꯡꯉꯣ꯫ ꯕ꯭ꯂꯨ ꯂꯥꯛꯑꯒꯗꯤ ꯑꯝꯇꯪ ꯈꯪꯍꯟꯕꯤꯔꯣ, ꯂꯥꯛꯏ ꯂꯥꯛꯇꯦ ꯑꯝꯇ ꯍꯥꯏꯕꯤꯔꯛꯑꯣꯀꯣ꯫ ꯑꯣꯀꯦ, ꯐꯥꯔꯃꯤꯡ, ꯂꯥꯛꯑꯦ, ꯂꯥꯛꯑꯦ꯫ ꯑꯩꯈꯣꯏ, ꯑꯣꯀꯦ, ꯁꯥꯃꯨꯃꯥ ꯅꯨꯡꯁꯤꯕꯤ, ꯑꯝꯇꯪ ꯑꯩ ꯅꯪꯅꯁꯨ ꯄꯤꯒꯦꯀꯣ, ꯕ꯭ꯂꯨ ꯄꯤꯒꯦꯀꯣ꯫ Blue, blue. ꯂꯥꯛꯑꯦ, ꯑꯆꯥ, ꯑꯆꯥ, ꯑꯣꯀꯦ, ꯀꯦꯁ ꯄꯤꯡꯀꯤ ꯂꯥꯛꯑꯦ꯫ ꯁꯥꯃꯨꯃꯥ LBꯗ ꯀꯃꯦꯟꯁꯨ ꯂꯩ, ꯗꯤꯂꯦꯠꯁꯨ ꯇꯧꯕꯅꯤ, ꯁꯕꯁꯀ꯭ꯔꯥꯏꯕꯁꯨ ꯍꯥꯏꯒꯅꯨ꯫ ꯑꯣꯀꯦ, LBꯗ ꯀꯃꯦꯟꯁꯨ ꯗꯤꯂꯦꯠꯁꯨ ꯇꯧꯕꯅꯤ, LBꯗ ꯀꯃꯦꯟꯁꯨ ꯗꯤꯂꯦꯠꯁꯨ ꯇꯧꯕꯅꯤ, ꯁꯕꯁꯀ꯭ꯔꯥꯏꯕꯁꯨ ꯍꯥꯏꯒꯅꯨ꯫ Okay, okay. ꯂꯥꯛꯑꯦ, ꯂꯥꯛꯑꯦ, ꯀꯦꯁ ꯄꯤꯡꯀꯤ, ꯁꯥꯃꯨꯃꯥ ꯅꯨꯡꯁꯤꯕꯤꯁꯨ ꯂꯥꯛꯑꯦꯀꯣ꯫ ꯑꯗꯨꯗꯤ ꯃꯌꯥꯝ ꯑꯝꯇꯪ ꯁꯞꯄꯣꯔꯠ ꯇꯧꯕꯤꯔꯝꯃꯨꯀꯣ꯫ ꯑꯩ ꯕ꯭ꯂꯨ ꯄꯤꯁꯟꯒꯦꯀꯣ, ꯑꯩ ꯕ꯭ꯂꯨ ꯄꯤꯒꯦꯀꯣ꯫ ꯑꯩ ꯑꯍꯥꯟꯕꯗ ꯍꯧꯖꯤꯛ ꯀꯅꯥ, ꯄꯥꯔꯤ ꯃꯣꯝꯗꯁꯨ ꯄꯤꯒꯦꯀꯣ, ꯄꯥꯔꯤ ꯃꯣꯝꯗꯁꯨ ꯄꯤꯒꯦ꯫ ꯄꯥꯔꯤ ꯃꯣꯝ ꯁꯤꯁꯇꯔꯁꯨ ꯄꯤꯒꯦ ꯕ꯭ꯂꯨ꯫ ꯑꯗꯨꯒꯒꯤ ꯐꯥꯔꯃꯤꯡ ꯏꯟ ꯚꯤꯂꯦꯖꯇꯁꯨ ꯕ꯭ꯂꯨ ꯄꯤꯒꯦꯀꯣ꯫ ꯑꯗꯨꯒ ꯑꯅꯤꯇꯥꯒꯤ ꯃꯊꯦꯜꯁꯨ ꯕ꯭ꯂꯨ ꯄꯤꯒꯦ꯫ ꯐꯥꯔꯃꯤꯡ ꯏꯟ ꯚꯤꯂꯦꯖ, ꯁꯥꯃꯨꯃꯥ ꯅꯨꯡꯁꯤꯕꯤ, ꯀꯦꯁ ꯄꯤꯡꯀꯤ, ꯄꯥꯔꯤ ꯃꯣꯝ ꯄꯤꯔꯦ, ꯀꯦꯁ, ꯁꯥꯃꯨꯃꯥ ꯅꯨꯡꯁꯤꯕꯤ, ꯃꯥꯂꯦꯝ ꯐꯥꯔꯝ ꯄ꯭ꯔꯣꯗꯛ, ꯃꯥꯂꯦꯝ ꯐꯥꯔꯝ ꯄ꯭ꯔꯣꯗꯛ, ꯃꯥꯂꯦꯝ ꯐꯥꯔꯝ ꯄ꯭ꯔꯗꯛꯁꯨ ꯄꯤꯒꯦꯀꯣ꯫ ꯕ꯭ꯔꯨ ꯀꯔꯝꯅ ꯇꯧꯒꯦ ꯃꯔꯨꯞ? ꯑꯆꯥ, ꯕ꯭ꯔꯣ ꯀꯔꯝꯅ ꯇꯧꯒꯦ ꯃꯔꯨꯞ? ꯃꯥꯂꯦꯝ ꯐꯥꯔꯝ ꯄ꯭ꯔꯗꯛ, ꯕ꯭ꯂꯨ ꯍꯥꯏꯕ꯭ꯔꯣ? ꯕ꯭ꯂꯨ ꯀꯔꯝꯅ ꯇꯧꯒꯦ ꯍꯥꯏꯕ꯭ꯔꯣ? ꯃꯥꯂꯦꯝ ꯊꯣꯏꯕ ꯐꯥꯔꯝ, ꯑꯩ ꯕ꯭ꯔꯨ ꯄꯤꯔꯛꯀꯦ ꯌꯦꯡꯉꯨꯀꯣ꯫ ꯃꯌꯥꯝꯒꯤ ꯃꯃꯤꯡꯗ ꯑꯁꯪꯕ ꯀꯥꯔꯛꯑꯗꯤ ꯈꯔ ꯑꯝꯇꯪ ꯃꯌꯥꯝ ꯂꯥꯛꯑꯦ ꯍꯥꯏꯕꯤꯔꯛꯑꯣꯀꯣ꯫ ꯏꯕꯨꯡ ꯇꯨꯝꯗ꯭ꯔꯤꯕꯣ? ꯎꯔꯕꯁꯤ ꯁꯣꯏꯕꯝ ꯇꯨꯝꯗ꯭ꯔꯤ꯫ ꯁꯤ ꯃꯌꯥꯝꯒꯤꯗꯃꯛꯇ ꯑꯩ ꯁꯦꯕꯥ ꯇꯧꯖꯔꯤ, ꯃꯌꯥꯝꯅꯁꯨ ꯑꯩꯒꯤꯗꯃꯛꯇ ꯁꯦꯕꯥ ꯇꯧꯖꯔꯤꯀꯣ꯫ LBꯗ ꯎꯔꯕꯁꯤ ꯁꯤꯁ, thank you ꯑꯃꯨꯛ ꯂꯥꯛꯄꯤꯕꯒꯤꯗꯃꯛꯇ꯫ ꯃꯥꯂꯦꯝ ꯐꯥꯔꯝ ꯄ꯭ꯔꯗꯛ ꯕ꯭ꯂꯨ ꯍꯥꯏꯕꯅꯤ, ꯁꯣꯏꯕꯅꯤ꯫ Okay, okay. ꯎꯔꯕꯁꯤ ꯁꯣꯏꯕꯝꯅꯁꯨ ꯕ꯭ꯂꯨ ꯄꯤꯁꯟꯒꯦ꯫ ꯃꯌꯥꯝ, ꯑꯩꯅ ꯕ꯭ꯂꯨ ꯄꯤꯕ, ꯃꯌꯥꯝ, ꯕ꯭ꯂꯨ ꯄꯤꯕꯁꯤꯡ ꯄꯨꯝꯅꯃꯛ ꯑꯃꯅ ꯑꯃ ꯁꯞꯄꯣꯔꯠ ꯇꯧꯃꯤꯟꯅꯁꯤꯀꯣ, ꯄ꯭ꯂꯤꯖ꯫ ꯕ꯭ꯂꯨ ꯄꯤꯔꯗꯤ ꯑꯃꯅ ꯑꯃꯒꯤ ꯀꯩꯅꯣꯗ, ꯆꯦꯅꯦꯜꯗ ꯆꯪꯕ ꯌꯥꯕꯅꯤꯀꯣ, ꯑꯗꯨꯒꯤꯅꯤ꯫ ꯑꯅꯤꯇꯥꯒꯤ ꯃꯊꯦꯜ, ꯑꯩꯒꯤ ꯍꯦꯝꯂꯇꯥ, ꯑꯩꯒꯤ ꯂꯥꯛꯇꯦ꯫ ꯑꯩꯉꯣꯟꯗꯗꯤ ꯂꯥꯛꯑꯦ, ꯑꯗꯨꯒ ꯕ꯭ꯂꯨ ꯂꯥꯛꯇꯦ, ꯎꯏ꯫ ꯎꯔꯕꯁꯤ ꯁꯣꯏꯕꯝ ꯂꯥꯛꯑꯦ꯫ ꯑꯣꯀꯦ, ꯑꯣꯀꯦ, ꯎꯔꯕꯁꯤ ꯁꯣꯏꯕꯝ ꯂꯥꯛꯑꯦ ꯍꯥꯏꯔꯦꯀꯣ꯫ ꯑꯅꯤꯇꯥꯒꯤ ꯃꯊꯦꯜ ꯍꯥꯏꯕ ꯍꯦꯝꯂꯇꯥ ꯂꯥꯛꯇꯦ꯫ ꯂꯥꯛꯑꯦ, ꯂꯥꯛꯀꯦ, ꯂꯥꯛꯑꯦ꯫ ꯑꯣꯀꯦ꯫ ꯎꯔꯕꯁꯤ ꯁꯣꯏꯕꯝ ꯂꯥꯛꯑꯦ꯫ Okay, thank you. ꯎꯔꯕꯁꯤ ꯁꯣꯏꯕꯝ ꯐꯥꯔꯃꯤꯡ ꯏꯅꯥꯎ ꯅꯨꯡꯁꯤꯕ ꯀꯩ ꯃꯊꯦꯜ ꯆꯥꯒꯦ? ꯎꯔꯕꯁꯤ ꯁꯣꯏꯕꯝꯅ ꯐꯥꯔꯃꯤꯡ ꯏꯅꯥꯎ ꯅꯨꯡꯁꯤꯕ ꯀꯩ ꯃꯊꯦꯜ ꯆꯥꯒꯦ ꯍꯪꯉꯦ ꯎꯔꯕꯁꯤꯅ꯫ ꯑꯩ ꯆꯁꯃꯥꯁꯦ ꯂꯧꯊꯣꯛꯀꯦꯀꯣ꯫ ꯐꯥꯔꯃꯤꯡ ꯏꯅꯥꯎ ꯅꯨꯡꯁꯤꯕ ꯀꯩ ꯃꯊꯦꯜ ꯆꯥꯒꯦ ꯍꯪꯉꯛꯏꯕ ꯎꯔꯕꯁꯤꯅ꯫ Farming in Village Live 8, ꯏꯆꯦ ꯎꯔꯕꯁꯤ ꯏꯔꯣꯜꯂꯦ ꯀꯥꯡꯍꯧ ꯑꯃꯒ꯫ ꯏꯆꯦꯗꯤ ꯑꯃꯨꯛ ꯐꯥꯔꯃꯤꯡ ꯚꯤꯂꯦꯖꯅ ꯑꯃꯨꯛ ꯍꯥꯏꯔꯦ, ꯏꯆꯦ ꯎꯔꯕꯁꯤ ꯑꯃꯨꯛ ꯀꯔꯤ ꯆꯥꯒꯦ ꯑꯃꯨꯛ ꯍꯪꯉꯦ꯫ ꯃꯌꯥꯝ ꯑꯝꯇꯪ ꯂꯥꯏꯛꯇꯣ ꯇꯧꯁꯟꯕꯤꯔꯝꯃꯨꯀꯣ, ꯑꯝꯇꯪ ꯂꯥꯏꯛ ꯇꯧꯁꯟꯕꯤꯔꯝꯃꯨ꯫ ꯑꯩꯈꯣꯏꯒꯤ LBꯗ ꯂꯩꯔꯤꯁꯦ ꯃꯤ 10ꯗꯤ ꯎꯏꯀꯣ, ꯑꯩꯅ ꯎꯖꯕꯗꯤ꯫ ꯑꯗꯣ ꯂꯥꯏꯛꯇꯤ ꯅꯤꯄꯥꯟ ꯉꯥꯛꯇ ꯎꯏ꯫ ꯂꯥꯏꯛꯁꯨ ꯇꯧꯁꯟꯕꯤꯔꯝꯃꯨ꯫ ꯂꯥꯏꯛ ꯀꯅꯥꯒꯨꯝꯕ ꯇꯧꯗꯕ ꯂꯩꯔꯒꯗꯤ ꯂꯥꯏꯛ ꯇꯧꯕꯤꯔꯝꯃꯨ, ꯄ꯭ꯂꯤꯖ꯫ ꯀꯔꯤꯒꯨꯝꯕ ꯂꯥꯏꯛꯀꯤꯁꯨ ꯀꯥꯟꯅꯕ ꯈꯔ ꯂꯩꯔꯝꯒꯅꯤ, ꯑꯗꯨꯅꯅꯦ ꯑꯩꯅ ꯂꯥꯏꯛ ꯇꯧꯕꯤꯔꯛꯑꯣ ꯍꯥꯏꯔꯤꯁꯦꯀꯣ꯫ ꯑꯗꯨ ꯑꯩꯗꯤ ꯈꯪꯗꯦꯀꯣ, ꯑꯩꯅ ꯑꯈꯪꯕꯗꯩ ꯍꯪꯗꯣꯏꯅꯤꯀꯣ꯫ ꯂꯥꯏꯛ ꯇꯧꯔꯒꯗꯤ ꯑꯃꯨꯛ ꯀꯔꯤ ꯀꯥꯟꯅꯕ ꯂꯩꯒꯦꯅ ꯍꯪꯖꯒꯦ꯫ ꯏꯆꯦ ꯎꯔꯕꯁꯤ ꯆꯥꯔꯒ ꯄꯦꯟꯖꯩ꯫ ꯕ꯭ꯂꯨꯅ ꯀꯔꯤ ꯈꯪꯅꯒꯦ ꯏꯅꯥꯎ? ꯈꯪꯅꯒꯦ ꯏꯅꯥꯎ? ꯑꯠꯆꯥ꯫ ꯑꯩ ꯕ꯭ꯂꯨ ꯄꯤꯔꯛꯀꯦꯀꯣ꯫ ꯆꯥꯔꯒ ꯄꯦꯟꯖꯩ ꯁꯤꯁꯇꯔꯗ ꯑꯩ ꯕ꯭ꯂꯨ ꯍꯥꯞꯄꯛꯀꯦ꯫ ꯌꯦꯡꯉꯣ, ꯁꯤꯁꯀꯤ ꯆꯦꯅꯦꯜꯗꯣ ꯃꯃꯤꯡꯗꯣ, ꯑꯗꯨꯒ ꯕ꯭ꯂꯨ ꯑꯁꯪꯕ ꯂꯥꯛꯀꯅꯤ꯫ ꯑꯗꯨꯒ ꯃꯌꯥꯝꯅ ꯑꯃꯅ ꯑꯃꯒꯤ ꯆꯦꯅꯦꯜꯗ ꯆꯪꯕ ꯌꯥꯅꯦꯕ꯫ ꯍꯣꯏ, ꯑꯩ LBꯗ ꯂꯩ ꯂꯩꯅ ꯑꯃꯅ ꯑꯃꯒꯤ ꯆꯦꯅꯦꯜꯗ ꯆꯪꯕ ꯌꯥꯅꯦꯕꯀꯣ꯫ ꯆꯥꯔꯒ ꯄꯦꯟꯖꯩ ꯁꯤꯁ, ꯑꯩ ꯕ꯭ꯂꯨ ꯄꯤꯖꯔꯛꯀꯦ, ꯌꯦꯡꯉꯣ꯫ ꯑꯁꯪꯕ ꯂꯥꯛꯄ꯭ꯔꯥꯅ ꯌꯦꯡꯕꯤꯌꯨ꯫ Like done, brother. KS Pinky, like done, brother. Thank you. KS Pinky Singh, thank you so much. KS Pinky says thank you. ꯁꯤꯁꯀꯤ ꯑꯩꯅ, KS Pinky ꯁꯤꯡꯒꯤ ꯑꯩꯅ ꯚꯤꯗꯤꯑꯣ ꯑꯃ ꯈꯤꯆ꯭ꯔꯤꯒꯤ ꯅꯪꯒꯤ ꯑꯍꯥꯟꯕ ꯃꯨꯛꯕꯥꯡ ꯇꯧꯕꯗꯣ ꯑꯩꯅ ꯁꯤꯌꯔ ꯇꯧꯒꯦ, ꯀꯝꯃ꯭ꯌꯨꯅꯤꯇꯤ ꯄꯣꯁ ꯇꯧꯈꯤꯕꯅꯤ꯫ ꯑꯅꯤꯇꯥꯒꯤ ꯃꯊꯦꯜ, ꯃꯌꯥꯝ ꯑꯩ ꯒꯨꯗ ꯅꯥꯏꯠ ꯑꯣꯏꯔꯒꯦꯀꯣ, ꯃꯣꯕꯥꯏꯜ ꯆꯥꯔꯖ ꯌꯥꯎꯗ꯭ꯔꯦ꯫ ꯑꯣꯀꯦ, ꯑꯣꯀꯦ, ꯑꯅꯤꯇꯥꯒꯤ ꯁꯤꯁ ꯃꯊꯦꯜ, ꯑꯅꯤꯇꯥꯒꯤ ꯃꯊꯦꯜ, thank you so much ꯑꯩꯒꯤ LBꯗ ꯃꯇꯝ ꯂꯥꯛꯄꯤꯔꯝꯕꯒꯤꯗꯃꯛꯇ ꯑꯅꯤꯇꯥꯒꯤ ꯁꯤꯁꯄꯨ ꯑꯩꯅ ꯊꯥꯒꯠꯆꯔꯤ꯫ ꯎꯔꯕꯁꯤ ꯁꯣꯏꯕꯝ, ꯁꯥꯃꯨ ꯃꯥ ꯅꯨꯡꯁꯤꯕꯤ ꯏꯅꯥꯎ ꯃꯇ꯭ꯔꯝ, ꯃꯇꯥꯔꯥꯝ꯫ ꯃꯇꯥꯔꯥꯝ ꯍꯥꯏꯁꯦ ꯀꯩꯅꯣ? ꯃꯇꯥꯔꯥꯝ꯫ ꯑꯠꯆꯥ, ꯁꯥꯃꯨ ꯃꯥ ꯅꯨꯡꯁꯤꯕꯤ ꯏꯅꯥꯎ ꯃꯇꯥꯔꯥꯝ, ꯃꯇꯥꯔꯥꯝ ꯍꯥꯏꯔꯤꯁꯦ ꯃꯥꯏꯁꯦ ꯈꯨꯔꯨꯝꯃꯩ ꯃꯥꯜꯂꯦꯀꯣ꯫ ꯆꯥꯔꯒ ꯄꯦꯟꯖꯩ, ꯂꯥꯏꯛꯁꯦ ꯃꯐꯝꯗ ꯇꯧꯒꯦ꯫ ꯂꯥꯏꯛꯁꯦ ꯀꯔꯝꯕ ꯃꯐꯝꯗ ꯇꯧꯒꯦ ꯍꯥꯏꯕ? ꯑꯣ, ꯂꯥꯏꯛꯁꯤꯔꯣ? ꯂꯥꯏꯛꯀꯤꯗ ꯈꯨꯗꯣꯝꯕꯤ ꯅꯝꯐꯝ ꯑꯃ ꯂꯩꯕꯗꯣ, ꯑꯗꯨꯒꯤꯗ ꯇꯛ ꯂꯥꯎꯅ ꯊꯦꯡꯕꯤꯌꯨꯀꯣ, ꯑꯗꯨꯒ ꯃꯁꯤꯡ ꯍꯦꯟꯒꯠꯂꯛꯀꯅꯦꯕ꯫ ꯆꯥꯔꯒ ꯄꯦꯟꯖꯩ꯫ ꯂꯥꯏꯛ ꯃꯐꯝꯗ ꯇꯧꯒꯦ꯫ ꯆꯥꯔꯒ ꯄꯦꯟꯖꯩ, ꯑꯩꯉꯣꯟꯗꯁꯨ ꯁꯕ ꯇꯧꯕꯤꯔꯝꯃꯨ꯫ KS Pinky ꯁꯤꯡ, ꯃꯌꯥꯝ ꯑꯝꯇꯪ, ꯃꯌꯥꯝ KS ꯄꯤꯡꯀꯤꯗꯁꯨ ꯃꯌꯥꯝ ꯀꯅꯥꯒꯨꯝꯕ ꯑꯝꯇꯪ ꯁꯞꯄꯣꯔꯠ ꯇꯧꯕꯤꯔꯝꯃꯨꯀꯣ꯫ ꯑꯝꯇꯪ ꯁꯞꯄꯣꯔꯠ ꯇꯧꯃꯤꯟꯅꯔꯝꯃꯣ꯫ ꯃꯌꯥꯝ ꯑꯃꯅ ꯑꯃ ꯁꯞꯄꯣꯔꯠ ꯇꯧꯃꯤꯟꯅꯔꯝꯃꯣ꯫ ꯑꯗꯨꯒ ꯍꯌꯦꯡ ꯑꯃꯅ ꯑꯃ ꯍꯟꯃꯤꯟꯅꯧꯀꯣ꯫ 24, ꯄꯨꯡ 24 ꯃꯇꯨꯡꯗ ꯍꯟꯕꯤꯀꯣ, ꯚꯤꯗꯤꯑꯣ ꯌꯦꯡꯉꯒ꯫ ꯃꯌꯥꯝ ꯑꯁꯨꯃꯥꯏꯅ ꯑꯗꯨꯝ ꯗꯥꯏꯔꯦꯛ ꯗꯥꯏꯔꯦꯛ ꯄꯤꯕꯤꯅꯨ, ꯒꯤꯐ ꯄꯤꯕꯤꯅꯨ, ꯗꯥꯏꯔꯦꯛ ꯗꯥꯏꯔꯦꯛ ꯒꯤꯐ ꯄꯤꯕꯤꯅꯨ꯫ ꯚꯤꯗꯤꯑꯣ ꯃꯤꯅꯤꯠ 3ꯒꯤ ꯚꯤꯗꯤꯑꯣ ꯌꯦꯡꯉꯒ ꯄꯤꯕꯤꯌꯨ꯫ ꯑꯗꯨꯝ ꯀꯔꯤꯒꯨꯝꯕ ꯃꯌꯥꯝꯅ ꯃꯇꯝ ꯂꯩꯔꯒꯗꯤ 5 ꯃꯤꯅꯤꯠ, 5 ꯃꯤꯅꯤꯠ, ꯃꯤꯅꯤꯠ 5 5 ꯌꯦꯡꯉꯒꯁꯨ ꯚꯤꯗꯤꯑꯣ ꯑꯅꯤ ꯑꯍꯨꯝ ꯌꯦꯡꯉꯒ ꯍꯟꯕꯤꯌꯨ꯫ ꯑꯩꯗꯤ ꯑꯗꯨꯃꯥꯏꯅ ꯇꯧꯏꯀꯣ ꯃꯌꯥꯝ, ꯑꯩꯉꯣꯟꯗ ꯒꯤꯐ ꯄꯤꯔꯛꯄꯁꯤꯡꯗꯣ ꯑꯩꯗꯤ ꯚꯤꯗꯤꯑꯣ ꯃꯥꯒꯤ ꯕ꯭ꯂꯣꯛ ꯑꯍꯨꯝ ꯑꯍꯨꯝꯃꯨꯛ ꯆꯪꯉ ꯌꯦꯡꯉꯅꯦꯕ, ꯐꯨꯜ ꯐꯨꯜ ꯌꯦꯡꯉꯦ ꯑꯩꯗꯤ꯫ ꯑꯩꯒꯤꯁꯨ ꯃꯥꯡꯗꯕ, ꯃꯥꯒꯤꯁꯨ ꯃꯥꯡꯗꯕ ꯍꯥꯏꯅ꯫ ꯂꯥꯏꯛꯁꯦ ꯃꯐꯝꯗ ꯇꯧꯒꯦ꯫ ꯃꯥꯂꯦꯝ ꯐꯥꯔꯝ ꯄ꯭ꯔꯣꯗꯛ, ꯒꯨꯗ ꯅꯥꯏꯠ ꯑꯅꯤꯇꯥ꯫ ꯑꯅꯤꯇꯥꯗ ꯒꯨꯗ ꯅꯥꯏꯠ ꯍꯥꯏꯔꯦ ꯃꯥꯂꯦꯝ ꯐꯥꯔꯝ ꯄ꯭ꯔꯣꯗꯛꯅ꯫ ꯄꯥꯔꯤ ꯃꯣꯝ ꯃꯨꯛꯕꯥꯡ, ꯃꯌꯥꯝ ꯍꯌꯦꯡ ꯆꯥꯔꯒ ꯄꯦꯟꯖꯩꯗ ꯂꯥꯏꯚ ꯇꯧꯍꯟꯁꯤ, ꯃꯌꯥꯝ ꯂꯥꯛꯄꯤꯔꯣ꯫ ꯄꯥꯔꯤ ꯃꯣꯝ ꯃꯨꯛꯕꯥꯡ, ꯃꯌꯥꯝ ꯍꯌꯦꯡ ꯆꯥꯔꯒ ꯄꯦꯟꯖꯩꯗ ꯂꯥꯏꯚ ꯇꯧꯍꯟꯁꯤ, ꯃꯌꯥꯝ ꯂꯥꯛꯄꯤꯔꯣ꯫ ꯑꯣꯀꯦ, ꯑꯣꯀꯦ, ꯁꯤꯁ ꯄꯥꯔꯤ ꯃꯣꯝ, ꯁꯤꯁ ꯄꯥꯔꯤ ꯃꯣꯝ ꯃꯨꯛꯕꯥꯡ, ꯍꯌꯦꯡ ꯂꯥꯏꯚ ꯂꯥꯛꯍꯟꯁꯤ, LV ꯂꯥꯛꯍꯟꯁꯤ꯫ ꯑꯗꯣ ꯃꯥꯒꯤ ꯃꯇꯝꯗꯣ ꯈꯪꯍꯟꯕꯤꯔꯛꯑꯣ꯫ ꯄꯥꯔꯤ, ꯀꯩꯅꯣ, ꯆꯥꯔꯒ ꯄꯦꯟꯖꯩ ꯃꯇꯝꯗꯣ, ꯅꯪꯅ ꯁꯪꯕ ꯃꯇꯝꯗꯣ ꯈꯪꯍꯟꯕꯤꯔꯛꯑꯣ꯫ ꯃꯇꯝꯗꯣ ꯑꯝꯇꯪ ꯁꯤꯈꯩꯁꯤꯒ ꯏꯕꯤꯔꯝꯃꯣ꯫ ꯃꯌꯥꯝ ꯄꯨꯝꯅꯃꯛꯁꯨ ꯎꯍꯧꯔꯅꯤ, ꯑꯗꯨꯗꯤ ꯈꯪꯉꯅꯤ꯫ ꯑꯅꯤꯇꯥꯒꯤ ꯃꯊꯦꯜ, ꯒꯨꯗ ꯅꯥꯏꯠ ꯃꯥꯂꯦꯝ, ꯃꯥꯂꯦꯝꯗ ꯒꯨꯗ ꯅꯥꯏꯠ ꯍꯥꯏꯔꯦ ꯑꯅꯤꯇꯥꯅ꯫ ꯐꯥꯔꯃꯤꯡ, ꯑꯣ ꯀꯤꯡ ꯀꯣꯡ, ꯑꯣ ꯀꯤꯡ ꯀꯣꯡ, ꯑꯣ ꯀꯤꯡ ꯀꯣꯡ ꯍꯥꯏꯁꯦ ꯀꯅꯥꯅꯣ ꯍꯥꯏꯔꯤꯁꯦ ꯈꯪꯗ꯭ꯔꯦ꯫ ꯐꯥꯔꯃꯤꯡ ꯏꯟ ꯚꯤꯂꯦꯖ ꯂꯥꯏꯐꯅ ꯑꯣ ꯀꯤꯡ ꯀꯣꯡ ꯍꯥꯏꯔꯦꯀꯣ꯫ ꯎꯔꯕꯁꯤ ꯁꯣꯏꯕꯝ, ꯐꯥꯔꯃꯤꯡ ꯏꯅꯥꯎ, ꯑꯩꯈꯣꯏ ꯃꯌꯥꯝ ꯑꯃ ꯉꯥ ꯊꯥꯎ ꯈꯥꯃꯦꯟ ꯉꯧꯏ꯫ ꯐꯥꯔꯃꯤꯡ ꯏꯅꯥꯎ, ꯑꯩꯈꯣꯏ ꯃꯌꯥꯟ ꯑꯃ, ꯑꯆꯥ, ꯑꯆꯥ꯫ ꯐꯥꯔꯃꯤꯡ ꯏꯅꯥꯎ, ꯑꯩꯈꯣꯏ ꯃꯌꯥꯟ ꯃꯌꯥꯟ ꯑꯃ ꯉꯥ ꯊꯥꯎ, ꯑꯆꯥ, ꯉꯥ ꯃꯊꯤ ꯉꯧꯕ ꯍꯥꯏꯕꯀꯣ꯫ ꯉꯥ ꯊꯥꯎ, ꯉꯥ ꯃꯊꯤꯒ ꯑꯃ ꯉꯧꯏ ꯍꯥꯏꯕ꯫ ꯑꯣꯀꯦ, ꯑꯣꯀꯦ꯫ ꯎꯔꯕꯁꯤ ꯁꯣꯏꯕꯝ ꯍꯥꯏꯕ ꯉꯥ ꯃꯊꯤꯒ ꯑꯃ꯫ ꯐꯥꯔꯃꯤꯡ ꯏꯅꯥꯎ, ꯑꯩꯈꯣꯏ ꯃꯌꯥꯝ ꯃꯌꯥꯟ ꯃꯌꯥꯟꯁꯨ ꯊꯣꯡꯉꯦ, ꯉꯥꯒ ꯊꯥꯎꯒꯗꯣ, ꯑꯗꯨ ꯀꯥꯡꯍꯧꯁꯨ ꯉꯧꯔꯦ ꯍꯥꯏꯔꯦꯀꯣ꯫ ꯄꯥꯔꯤ ꯃꯣꯝ ꯃꯨꯛꯕꯥꯡ, ꯀꯤꯡ ꯀꯣꯡ, ꯍꯥꯍꯥ, ꯀꯤꯡ ꯀꯣꯡ, ꯍꯥꯍꯥ, ꯀꯅꯥꯅꯣ ꯀꯤꯡ ꯀꯣꯡ ꯑꯩꯗꯤ ꯈꯪꯗ꯭ꯔꯦꯀꯣ꯫ ꯀꯤꯡ ꯀꯣꯡꯁꯦ ꯑꯃꯅ ꯑꯃ ꯀꯅꯥ ꯀꯅꯥꯒꯤ ꯅꯤꯛꯅꯦꯝ ꯊꯝꯕꯤꯔꯤꯕꯗꯤ ꯈꯪꯗ꯭ꯔꯦ, ꯁꯦꯀ꯭ꯔꯦꯠ ꯃꯤꯡꯁꯦ꯫ ꯃꯥꯂꯦꯝ ꯐꯥꯔꯝ ꯄ꯭ꯔꯣꯗꯛ, ꯈ꯭ꯋꯥꯏ ꯄꯨꯝꯅꯃꯛꯄꯨ ꯈꯨꯃꯟ ꯄꯨꯟꯁꯤꯕ ꯃꯪꯐꯥꯎꯔꯣ꯫ ꯑꯣꯀꯦ, ꯑꯣꯀꯦ, ꯃꯥꯂꯦꯝ ꯐꯥꯔꯝ ꯄ꯭ꯔꯣꯗꯛꯅ ꯈ꯭ꯋꯥꯏ ꯄꯨꯝꯅꯃꯛꯄꯨ ꯈꯨꯃꯟ ꯄꯨꯟꯁꯤꯕ ꯃꯪꯐꯥꯎꯔꯣ ꯍꯥꯏꯕꯤꯔꯛꯑꯦꯀꯣ꯫ ꯍꯣꯏ꯫ ꯆꯥꯃꯨꯃꯥ ꯅꯨꯡꯁꯤꯕꯤ, ꯕ꯭ꯂꯨ ꯍꯥꯏꯔꯤꯁꯤ ꯃꯌꯥꯝꯅ ꯑꯃꯒꯤ ꯑꯃꯒꯤ ꯆꯦꯅꯦꯜꯗ ꯆꯪꯂꯒ ꯁꯕ ꯇꯧꯕ ꯌꯥꯅꯤ, ꯑꯗꯨꯒ ꯀꯃꯦꯟ ꯅꯥꯇꯩ ꯆꯥꯗꯕ ꯂꯥꯛꯑꯦꯁꯨ ꯍꯥꯏꯗ ꯇꯧꯕ ꯌꯥꯒꯅꯤ꯫ ꯑꯣꯀꯦ, ꯑꯣꯀꯦ꯫ ꯑꯠꯆꯥ, ꯀꯃꯦꯟ ꯅꯥꯇꯩ ꯆꯥꯗꯕ ꯂꯥꯛꯑꯁꯨ ꯍꯥꯏꯗ ꯇꯧꯕ ꯌꯥꯒꯅꯤ ꯍꯥꯏꯕ꯫ Okay, okay. ꯁꯥꯃꯨ ꯃꯥ ꯅꯨꯡꯁꯤꯕꯤꯅ ꯍꯥꯏꯔꯛꯏꯕꯀꯣ, ꯕ꯭ꯂꯨ ꯍꯥꯏꯔꯤꯁꯤ ꯃꯌꯥꯝꯅ ꯑꯃꯒꯤ ꯆꯦꯅꯦꯜꯗ ꯆꯪꯕꯁꯨ ꯌꯥꯔꯅꯤ, ꯅꯣꯏ ꯁꯥꯞ ꯇꯧꯕꯁꯨ ꯌꯥꯔꯅꯤ, ꯒꯤꯐ ꯄꯤꯕꯁꯨ ꯌꯥꯔꯅꯤ꯫ ꯑꯗꯨꯒ ꯀꯃꯦꯟ, ꯑꯩꯈꯣꯏ ꯕꯦꯗ ꯀꯃꯦꯟ ꯂꯥꯛꯄ ꯃꯤ ꯂꯩꯗꯅꯀꯣ, ꯐꯠꯇꯕ ꯀꯃꯦꯟ ꯄꯤꯔꯛꯄ ꯃꯤ ꯂꯩꯗꯅ, ꯑꯗꯨ ꯂꯧꯊꯣꯛꯄꯁꯨ ꯌꯥꯅꯤ ꯍꯥꯏꯕ꯫ Okay, okay. ꯑꯗꯣ ꯃꯌꯥꯝꯗꯣ ꯀꯩꯒꯨꯝꯕ ꯕꯦꯗ ꯀꯃꯦꯟ ꯂꯥꯛꯄ ꯇꯥꯔꯒꯗꯤ ꯐꯠ ꯂꯧꯊꯣꯛꯄꯤꯈꯣꯀꯣ꯫ ꯑꯩꯁꯨ ꯑꯍꯥꯟꯕꯅꯤꯅ ꯈꯪꯗꯦ, ꯀꯗꯣꯝꯗ ꯆꯪꯉꯒ ꯂꯧꯊꯣꯛꯇꯣꯏꯅꯣ, ꯀꯅꯥꯒꯨꯝꯕꯅ ꯑꯍꯩꯕ ꯌꯥꯎꯔꯒꯗꯤ ꯐꯠ ꯂꯧꯊꯣꯛꯄꯤꯈꯣꯀꯣ꯫ ꯀꯅꯥꯒꯨꯝꯕꯅ ꯍꯦꯛ ꯇꯧꯕꯁꯨ ꯌꯥꯝ ꯌꯥꯎꯋꯦ, ꯑꯗꯣ ꯑꯩꯈꯣꯏꯒꯤ ꯍꯥꯏꯗ ꯇꯧꯕ꯫ ꯑꯗꯣ thank you ꯁꯥꯃꯨꯃꯥ꯫ ꯃꯥꯂꯦꯝ ꯐꯥꯔꯝ, ꯌꯥꯏꯐꯔꯦ, ꯃꯪꯐꯥꯅꯔꯁꯤ꯫ ꯎꯔꯕꯁꯤ ꯁꯣꯏꯕꯝ, ꯏꯆꯦ ꯁꯣꯅꯤꯌꯥ ꯈꯨꯔꯨꯝꯖꯔꯤꯀꯣ꯫ ꯇꯨꯝꯃꯝꯗꯥꯏꯁꯤꯒ꯫ ꯑꯣꯀꯦ, ꯃꯥꯂꯦꯝ ꯐꯥꯔꯝ, ꯌꯥꯏꯐꯔꯦ, ꯃꯪꯐꯥꯅꯔꯁꯤ꯫ ꯍꯣꯏ, ꯍꯣꯏ꯫ Thank you ꯁꯥꯃꯨꯃꯥ꯫ ꯆꯥꯔꯒ ꯄꯦꯟꯖꯩ, ꯂꯥꯏꯛ ꯇꯧꯐꯝ ꯈꯪꯗ꯭ꯔꯦ꯫ ꯆꯥꯔꯒ ꯄꯦꯟꯖꯩ, ꯂꯥꯏꯛ ꯇꯧꯐꯝ ꯈꯪꯗ꯭ꯔꯦ꯫ ꯆꯥꯔꯒ ꯄꯦꯟꯖꯩ ꯁꯤꯁ, ꯂꯥꯏꯛꯇꯣ ꯑꯩꯈꯣꯏꯒꯤ ꯑꯣꯏꯒꯤ ꯃꯣꯕꯥꯏꯜꯗꯣ ꯅꯝꯃꯒ ꯑꯣꯏ ꯁꯥꯏꯠꯇ ꯈ꯭ꯋꯥꯏꯗ ꯃꯇꯥꯏꯗ ꯂꯩꯕꯗꯣ, ꯑꯩꯈꯣꯏꯒꯤ ꯃꯁꯤꯡ 1, 2, 12, 9 ꯍꯥꯏꯅ ꯏ ꯂꯩꯔꯝꯒꯅꯤ, ꯂꯥꯏꯛ ꯇꯧꯕ ꯃꯌꯥꯝꯗꯣ, ꯑꯗꯨꯒꯤꯗꯣ ꯅꯝꯗꯣꯏꯅꯤ꯫ ꯑꯗꯨꯒ ꯐꯥꯔꯃꯤꯡ ꯏꯟ ꯚꯤꯂꯦꯖ ꯂꯥꯏꯐ ꯑꯗꯨꯗꯤ ꯍꯧꯔꯝꯅꯤ ꯏꯆꯦ꯫ ꯃꯥꯂꯦꯝ ꯐꯥꯔꯝ ꯄ꯭ꯔꯣꯗꯛ, ꯌꯥꯏꯐꯕ ꯑꯣꯏꯅ ꯁꯤ ꯐꯥꯔꯃꯤꯡ꯫ ꯁꯥꯃꯨꯃꯥ ꯅꯨꯡꯁꯤꯕꯤ, ꯑꯩ ꯅꯣꯛꯍꯜꯂꯦ ꯗꯗꯥꯅ, ꯑꯩꯁꯦ ꯅꯣꯛꯍꯜꯂꯦ ꯗꯗꯥꯅ꯫ ꯑꯣ, thank you. ꯑꯩꯁꯦ ꯅꯣꯛꯍꯟꯕ ꯉꯝꯃꯅꯤ꯫ ꯑꯗꯣ ꯅꯣꯛꯅꯤꯡ ꯅꯣꯛꯅꯤꯡꯕ ꯌꯥꯝ ꯂꯩꯀꯣ, ꯑꯩꯒꯤ ꯃꯊꯪꯒꯤ ꯂꯥꯏꯚꯇꯁꯨ ꯂꯥꯛꯄꯤꯌꯨ, ꯅꯣꯛꯍꯟꯒꯦ ꯑꯇꯩꯁꯨ꯫ ꯎꯔꯕꯁꯤ ꯁꯣꯏꯕꯝ, ꯐꯥꯔꯃꯤꯡ ꯍꯋꯥꯏ ꯍꯥꯎꯏꯌꯦ, ꯐꯥꯔꯃꯤꯡ ꯍꯥꯎꯏꯌꯦ꯫ ꯃꯥꯂꯦꯝ ꯐꯥꯔꯝ ꯄ꯭ꯔꯣꯗꯛ, ꯆꯥꯔꯒ ꯄꯦꯟꯖꯩ ꯉꯁꯤ ꯂꯥꯏꯚ ꯇꯧꯈꯤꯕꯗꯩ꯫ ꯃꯥꯂꯦꯝ ꯐꯥꯔꯝ ꯄ꯭ꯔꯣꯗꯛ, ꯃꯥꯂꯦꯝ ꯐꯥꯔꯝ ꯄ꯭ꯔꯣꯗꯛ, ꯆꯥꯔꯒ ꯄꯦꯟꯖꯩ ꯉꯁꯤ ꯂꯥꯏꯚ ꯇꯧꯈꯤꯕꯗꯩ꯫ ꯁꯥꯃꯨꯃꯥ ꯅꯨꯡꯁꯤꯕꯤ, 24 ꯑꯋꯥꯔꯗ ꯔꯤꯇꯔꯟ ꯇꯧꯅꯧ꯫ ꯁꯥꯃꯨꯃꯥ ꯅꯨꯡꯁꯤꯕꯤꯅ ꯍꯥꯏꯕꯀꯣ, 24 ꯑꯋꯥꯔꯗ ꯔꯤꯇꯔꯟ ꯇꯧꯅꯧ, ꯅꯠꯇ꯭ꯔꯗꯤ ꯃꯥꯡꯈꯤꯅꯤ ꯒꯤꯐ ꯃꯁꯤꯡꯗꯣ꯫ 24 ꯑꯋꯥꯔꯗ ꯍꯟꯅꯧ ꯍꯥꯏꯀꯣ, ꯅꯠꯇ꯭ꯔꯗꯤ ꯒꯤꯐ ꯃꯁꯤꯡꯗꯣ ꯃꯥꯡꯈꯤꯅꯤ꯫ ꯑꯗꯣ ꯑꯩꯒꯤ ꯇꯔꯞꯇꯒꯤ 24 ꯑꯋꯥꯔ ꯃꯇꯨꯡꯗꯁꯨ ꯍꯟꯕꯤꯌꯨ, ꯚꯤꯗꯤꯑꯣꯁꯨ ꯌꯦꯡꯕꯤꯌꯨ꯫ ꯐꯥꯔꯃꯤꯡ ꯏꯃꯣꯝ ꯃꯨꯛꯕꯥꯡ, ꯑꯩꯁꯨ ꯂꯩ, ꯀꯤꯡ ꯀꯣꯡ, ꯍꯥ ꯍꯥ, मुझे सपोर्ट करो। Okay, king Kong, support कीजिए प्लीज़। ꯑꯅꯤꯇꯥꯒꯤ ꯃꯊꯦꯜ ꯃꯌꯥꯝ, ꯑꯩ ꯂꯥꯏꯚ ꯂꯥꯛꯑꯗꯤ 6 PMꯗ ꯂꯥꯛꯀꯅꯤ꯫ ꯑꯣꯀꯦ, ꯑꯣꯀꯦ, ꯑꯅꯤꯇꯥꯒꯤ ꯃꯊꯦꯜ, ꯑꯅꯤꯇꯥꯒꯤ ꯃꯊꯦꯜ ꯃꯥ ꯂꯥꯏꯚ ꯂꯥꯛꯑꯗꯤ ꯄꯨꯡ 6ꯇ ꯂꯥꯛꯀꯅꯤ ꯍꯥꯏ꯫ Thank you ꯃꯌꯥꯝ ꯄꯨꯝꯅꯃꯛ, ꯄꯨꯡ 6ꯇ ꯑꯅꯤꯇꯥꯒꯤ ꯃꯊꯦꯜꯅꯤꯀꯣ ꯂꯥꯏꯚ ꯂꯥꯛꯇꯣꯏꯁꯦ꯫ ꯁꯥꯃꯨ ꯃꯥꯅꯨꯁꯤꯕꯤ ꯑꯩꯈꯣꯏꯒꯤ LBꯒꯤ ꯔꯨꯇꯤꯟ ꯇꯧꯔꯒ LBꯗ ꯆꯪꯅꯕ ꯇꯧꯁꯤ꯫ ꯑꯣꯀꯦ, ꯑꯣꯀꯦ꯫ ꯁꯥꯃꯨ ꯃꯥꯅꯨꯁꯤꯕꯤꯅ ꯍꯥꯏꯕꯀꯣ, ꯑꯩꯈꯣꯏꯒꯤ LBꯒꯤ ꯔꯨꯇꯤꯟ ꯇꯧꯔꯒ LBꯗ ꯆꯪꯅꯕ ꯇꯧꯁꯤ ꯍꯥꯏ꯫ ꯑꯣꯀꯦ, ꯑꯣꯀꯦ꯫ ꯁꯥꯃꯨ ꯃꯥꯅ ꯍꯥꯏꯁꯤ ꯌꯥꯝ ꯐꯖꯕ ꯋꯥꯐꯝꯅꯤ꯫ ꯁꯥꯃꯨ ꯃꯥ ꯅꯨꯡꯁꯤꯕꯤ, ꯁꯞꯄꯣꯔꯠ ꯇꯧꯕꯤꯌꯨ ꯅꯨꯡꯁꯤꯕꯤꯗꯨꯅ ꯑꯩꯕꯨ꯫ ꯁꯥꯃꯨ ꯃꯥ ꯅꯨꯡꯁꯤꯕꯤꯁꯨ ꯃꯌꯥꯝꯅ ꯁꯞꯄꯣꯔꯠ ꯇꯧꯕꯤꯌꯨꯀꯣ꯫ ꯁꯥꯃꯨ ꯃꯥꯁꯨ, ꯃꯥꯁꯦ ꯑꯉꯥꯡꯅꯤ, ꯌꯥꯝ ꯑꯉꯥꯡꯅꯤ, ꯃꯌꯥꯝꯅ ꯃꯥꯁꯦ ꯅꯨꯡꯁꯤꯕꯤꯌꯨ ꯄ꯭ꯂꯤꯖ꯫ ꯃꯥ ꯑꯉꯥꯡ, ꯆꯍꯤꯁꯨ ꯑꯉꯥꯡꯅꯤ, ꯑꯗꯨ ꯈꯔ ꯑꯈꯪ ꯑꯍꯩꯕꯁꯨ ꯃꯥꯁꯦ ꯈꯔ ꯈꯪꯖꯕꯅꯤꯀꯣ, ꯌꯨꯇ꯭ꯌꯨꯕꯀꯤ ꯃꯔꯝꯗ ꯈꯔ ꯈꯪꯕꯅꯤ ꯃꯥꯁꯦ꯫ ꯆꯥꯔꯒ ꯄꯦꯟꯖꯩ꯫ 9:30ꯗ ꯑꯣꯏꯅ ꯇꯧꯔꯁꯤ ꯃꯌꯥꯝ, ꯂꯥꯛꯄꯤꯌꯨ꯫ 9:30ꯗ ꯍꯥꯏꯁꯦ ꯑꯌꯨꯛꯀꯤꯔꯣ ꯅꯨꯡꯗꯥꯡꯒꯤꯔꯣ? ꯆꯥꯔꯒ ꯄꯦꯟꯖꯩ꯫ 9:30 ꯍꯥꯏꯅ ꯏꯔꯕꯅꯤꯅ ꯄꯨꯡ ꯑꯌꯨꯛꯀꯤ ꯃꯣꯔꯅꯤꯡ ꯑꯣꯏꯔꯝꯃꯅꯤꯀꯣ꯫ ꯑꯗꯩ ꯀꯔꯤꯒꯨꯝꯕ 9 ꯅꯨꯡꯗꯥꯡ ꯑꯣꯏꯔꯛ ꯇꯥꯔꯗꯤ ꯃꯥꯅ 21:30 ꯏꯒꯗꯕꯅꯦꯕꯀꯣ꯫ ꯅꯨꯡꯗꯥꯡ ꯑꯣꯏꯔꯒꯗꯤ ꯃꯥꯅ 21 ꯏꯒꯗꯕ꯫ ꯑꯗꯣ 9 ꯏꯔꯕꯅꯤꯅ ꯃꯣꯔꯅꯤꯡ ꯑꯣꯏꯔꯝꯃꯅꯤ ꯃꯥꯒꯤꯁꯦ ꯆꯥꯔꯒ ꯄꯦꯟꯖꯩꯁꯦ꯫ KH Pinky, ꯃꯌꯥꯝ ꯑꯩ ꯊꯣꯛꯑꯒꯦ꯫ ꯃꯌꯥꯝ ꯑꯩ ꯊꯣꯛꯑꯒꯦ, ꯍꯌꯦꯡ ꯁ꯭ꯀꯨꯜ ꯂꯩ꯫ Okay, okay, KH Pinky says, please, please, thank you so much. ꯑꯩꯒꯤ ꯃꯇꯝ ꯀꯥꯏꯊꯣꯛꯄꯤꯔꯝꯕꯒꯤꯗꯃꯛꯇ, ꯃꯌꯥꯝꯒꯤꯗꯃꯛꯇ ꯑꯃꯅ ꯑꯃ ꯁꯞꯄꯣꯔꯠ ꯇꯧꯕꯤꯔꯝꯕꯒꯤꯗꯃꯛꯇ thank you. Urvashi Soibam, Anita ꯏꯆꯦ ꯊꯣꯛꯈꯤꯔꯣꯏꯗ꯭ꯔꯣ? ꯑꯅꯤꯇꯥ ꯏꯆꯦ ꯊꯣꯛꯈꯤꯔꯣꯏꯗ꯭ꯔꯣ? ꯎꯔꯕꯁꯤ ꯁꯣꯏꯕꯝ ꯍꯥꯏꯕ, ꯑꯅꯤꯇꯥ ꯏꯆꯦ ꯊꯣꯛꯈꯤꯔꯣꯏꯗ꯭ꯔꯣ ꯍꯥꯏꯌꯦꯀꯣ꯫ ꯑꯗꯒꯤ ꯁꯥꯃꯨꯃꯥ ꯅꯨꯡꯁꯤꯕꯤ, ꯆꯥꯔꯒ ꯄꯦꯟꯖꯩ ꯁꯣꯏꯗꯅ ꯂꯥꯛꯀꯅꯤ꯫ ꯁꯥꯃꯨꯃꯥ ꯅꯨꯡꯁꯤꯕꯤꯅ ꯁꯣꯏꯗꯅ ꯂꯥꯛꯀꯅꯤ ꯍꯥꯏ, ꯆꯥꯔꯒ ꯄꯦꯟꯖꯩꯗ꯫ ꯁꯥꯃꯨꯃꯥ ꯅꯨꯡꯁꯤꯕꯤ, ꯀꯤꯡ ꯀꯣꯡ ꯄꯥꯔꯤ ꯏꯃꯣꯝ ꯃꯨꯛꯕꯥꯡꯅꯤ ꯗꯗꯥ꯫ Okay, okay. King ꯀꯣꯡ ꯄꯥꯔꯤ ꯏꯃꯣꯝ ꯃꯨꯛꯕꯥꯡꯅꯤ ꯗꯗꯥ꯫ Okay, okay. King ꯀꯣꯡ, ꯑꯠꯆꯥ, ꯑꯠꯆꯥ, ꯑꯣꯀꯦ꯫ ꯄꯥꯔꯤ ꯏꯃꯣꯝꯒꯤ ꯅꯤꯛꯅꯦꯝ ꯀꯤꯡ ꯀꯣꯡ꯫ ꯑꯣꯀꯦ꯫ ꯑꯩꯁꯨ ꯅꯦꯛꯁ ꯇꯥꯏꯝꯗꯒꯤ ꯀꯤꯡ ꯀꯣꯡ, thank you ꯍꯥꯏꯅꯤꯀꯣ꯫ Thank you, 6 like, 10 like, 11 like ꯇꯧꯔꯦ꯫ ꯐꯥꯔꯃꯤꯡ ꯏꯟ ꯚꯤꯂꯦꯖ ꯂꯥꯏꯐ, ꯅꯦꯅꯦ ꯑꯅꯤꯇꯥ, LB ꯊꯥꯕꯤꯔꯛꯑꯣ, ꯉꯥꯏꯖꯔꯤ꯫ ꯐꯥꯔꯃꯤꯡ ꯏꯟ ꯚꯤꯂꯦꯖꯅ ꯑꯅꯤꯇꯥꯗ ꯍꯥꯏꯔꯦꯀꯣ, LB ꯊꯥꯕꯤꯔꯛꯑꯣ, ꯉꯥꯏꯖꯔꯤ꯫ ꯑꯅꯤꯇꯥꯒꯤ ꯃꯊꯦꯜ, ꯎꯔꯕꯁꯤ ꯇꯨꯝꯅꯤꯡꯉꯦ, ꯊꯣꯛꯇ꯭ꯔꯣꯕꯅꯤ꯫ ꯑꯣꯀꯦ, ꯑꯣꯀꯦ, ꯁꯤꯁ, ꯍꯣꯏ, ꯇꯨꯝꯅꯤꯡꯉꯗꯤ ꯃꯌꯥꯝ ꯀꯔꯤ ꯍꯥꯏꯅꯤ, ꯑꯩꯁꯨ ꯈꯥꯝꯕꯗꯤ ꯉꯝꯖꯗꯦꯀꯣ꯫ ꯃꯌꯥꯝ ꯄꯨꯝꯅꯃꯛ ꯑꯩꯒꯤ LBꯗ ꯂꯥꯛꯄꯤꯌꯨ, ꯂꯩꯌꯨ ꯍꯥꯏꯅ ꯈꯥꯝꯕꯗꯤ ꯉꯝꯖꯗꯦꯀꯣ꯫ ꯃꯌꯥꯝ ꯇꯨꯝꯅꯤꯡꯉꯕꯗꯤ ꯎꯄꯥꯏ ꯂꯩꯇꯦ, ꯅꯤꯗ꯭ꯔꯥ ꯍꯥꯏꯕ ꯅꯤꯗ꯭ꯔꯥꯁꯤ ꯂꯥꯛꯑꯗꯤ ꯎꯄꯥꯏ ꯂꯩꯇꯦ꯫ ꯃꯥꯂꯦꯝ ꯐꯥꯔꯝ ꯄ꯭ꯔꯣꯗꯛ, ꯒꯨꯗ ꯅꯥꯏꯠ꯫ ꯈꯨꯃꯟ ꯄꯨꯟꯁꯤꯕ, ꯒꯨꯗ ꯑꯥꯐꯇꯔꯅꯨꯟ꯫ ꯂꯨꯋꯥꯡ ꯄꯨꯟꯁꯤꯕ, ꯒꯨꯗ ꯃꯣꯔꯅꯤꯡ꯫ ꯃꯉꯥꯡ ꯄꯨꯟꯁꯤꯕ, ꯑꯔꯦ ꯌꯥꯔ, ꯃꯥꯂꯦꯝ ꯐꯥꯔꯝ ꯄ꯭ꯔꯣꯗꯛꯁꯦ ꯃꯥ ꯋꯥꯍꯩ ꯌꯥꯝ ꯑꯐ ꯑꯐꯕ ꯑꯩꯈꯣꯏ ꯃꯩꯇꯩꯒꯤ ꯌꯥꯝꯅ ꯏꯝꯄꯣꯔꯇꯦꯟ ꯑꯣꯏꯕ ꯋꯥꯍꯩ ꯋꯥꯇꯥ ꯌꯥꯝꯅ ꯍꯩꯌꯦ꯫ ꯊꯥꯒꯠꯅꯤꯡꯉꯥꯏꯅꯤ꯫ ꯃꯥꯂꯦꯝ ꯐꯥꯔꯝ ꯄ꯭ꯔꯣꯗꯛꯁꯦ ꯑꯩꯒꯤꯗꯃꯛꯇꯒꯤ ꯑꯆꯧꯕ ꯁꯦꯂꯨꯠ ꯑꯃ ꯇꯧꯖꯔꯤ, ꯒ꯭ꯔꯦꯟ ꯁꯦꯂꯨꯠꯅꯤꯀꯣ꯫ ꯃꯥꯂꯦꯝ ꯐꯥꯔꯝ ꯄ꯭ꯔꯣꯗꯛꯇ꯫ ꯑꯩꯈꯣꯏꯁꯨ ꯃꯩꯇꯩ ꯃꯆꯥꯅꯤꯀꯣ, ꯑꯩꯁꯨ ꯃꯩꯇꯩ ꯃꯆꯥꯅꯤ, ꯑꯗꯨꯁꯨ ꯑꯩꯗꯤ ꯌꯥꯝꯅ ꯈꯪꯗꯦꯀꯣ꯫ ꯑꯗꯨꯅ ꯃꯥꯂꯦꯝ ꯐꯥꯔꯝ ꯄ꯭ꯔꯣꯗꯛꯇꯒꯤ ꯑꯅꯧ ꯑꯅꯧꯕ ꯋꯥꯍꯩ ꯋꯥꯇꯥꯁꯤ ꯌꯥꯝꯅ ꯈꯪꯕ ꯉꯝꯃꯦ꯫ ꯎꯔꯕꯁꯤ ꯁꯣꯏꯕꯝ, ꯑꯅꯤꯇꯥ ꯏꯆꯦ, ꯑꯩꯁꯨ ꯇꯨꯝꯗ꯭ꯔꯣꯕꯅꯤ, LVꯁꯦ ꯌꯥꯎꯅꯤꯡꯃꯟꯅ ꯂꯩꯔꯤ, ꯂꯩꯔꯤ꯫ ꯑꯣꯀꯦ, ꯎꯔꯕꯁꯤ ꯁꯣꯏꯕꯝ, thank you so much ꯑꯩꯒꯤ LV ꯌꯥꯎꯕꯤꯕꯒꯤꯗꯃꯛꯇ꯫ ꯎꯔꯕꯁꯤ ꯁꯣꯏꯕꯝꯁꯦ ꯑꯩꯈꯣꯏ ꯈꯨꯟ ꯃꯅꯥꯛꯀꯤꯅꯤ꯫ ꯎꯔꯕꯁꯤ ꯁꯣꯏꯕꯝꯗꯁꯨ ꯃꯌꯥꯝ ꯁꯞꯄꯣꯔꯠ ꯇꯧꯕꯤꯌꯨ, ꯄ꯭ꯂꯤꯖ꯫ ꯎꯔꯕꯁꯤ ꯁꯣꯏꯕꯝꯗ ꯃꯌꯥꯝ ꯑꯝꯇꯪ ꯁꯞꯄꯣꯔꯠ ꯇꯧꯕꯤꯌꯨ꯫ ꯎꯔꯕꯁꯤ ꯁꯣꯏꯕꯝꯁꯦ ꯌꯥꯝꯅ ꯏꯪ ꯇꯞꯄ, ꯌꯥꯝꯅ ꯅꯧꯖꯔꯤꯕꯤ ꯁꯤꯁꯇꯔꯅꯤ꯫ ꯌꯥꯝꯅ ꯏꯪ ꯇꯞꯄ ꯅꯧꯖꯔꯤꯕꯤ ꯁꯤꯁꯇꯔꯅꯤꯀꯣ꯫ ꯃꯥꯁꯦ ꯑꯩꯁꯨ ꯈꯪꯉꯤꯀꯣ, ꯃꯥꯒꯤ ꯌꯨꯝꯁꯨ ꯃꯁꯛ ꯈꯪꯉꯤ, ꯀꯗꯥꯏꯗꯅꯣ ꯀꯩꯅꯣ ꯂꯣꯏ ꯈꯪꯉꯤ ꯃꯌꯥꯝ꯫ ꯐꯥꯔꯃꯤꯡ ꯏꯟ ꯚꯤꯂꯦꯖ ꯂꯥꯏꯐ, ꯆꯥꯔꯒ ꯄꯦꯟꯖꯩ LV ꯂꯥꯛꯑꯦ, ꯂꯥꯛꯀꯅꯤ ꯁꯣꯏꯗꯅ꯫ ꯆꯥꯔꯒ ꯄꯦꯟꯖꯩ LV ꯂꯥꯛꯀꯅꯤ ꯁꯣꯏꯗꯅ ꯍꯥꯏ ꯐꯥꯔꯃꯤꯡ ꯚꯤꯂꯦꯖꯅ꯫ ꯄꯥꯔꯤ ꯃꯣꯝ ꯃꯨꯛꯕꯥꯡ, ꯐꯥꯔꯃꯤꯡ ꯅꯆꯦ ꯒꯣꯔꯣ ꯒꯣꯔꯣ ꯑꯣꯏꯈꯔꯦ꯫ ꯑꯠꯆꯥ, ꯐꯥꯔꯃꯤꯡ, ꯑꯠꯆꯥ, ꯑꯣꯀꯦ꯫ ꯄꯥꯔꯤ ꯏꯃꯣ ꯃꯨꯛꯕꯥꯡ ꯕ꯭ꯔꯣꯅ ꯑꯣꯏꯕ ꯑꯣꯏꯔꯦꯀꯣ, ꯕ꯭ꯔꯣ ꯅꯆꯦ ꯒꯣꯔꯣ ꯒꯣꯔꯣ ꯅꯥꯈꯣꯛꯈꯔꯦ꯫ ꯏꯆꯦꯗꯤ ꯃꯥꯗꯤ ꯈꯔ ꯊꯕꯛꯁꯦ ꯀꯟꯕꯅꯤꯅ ꯈꯔ ꯇꯨꯝꯃꯝꯒꯅꯦꯕꯀꯣ꯫ ꯑꯗꯣ ꯕ꯭ꯔꯣ, ꯄꯥꯔꯤ ꯃꯣꯝꯒꯤ ꯕ꯭ꯔꯣ, ꯑꯩꯅ ꯁꯦꯂꯨꯠ ꯇꯧꯖꯔꯤ ꯕ꯭ꯔꯣꯗ꯫ ꯑꯅꯤꯇꯥꯒꯤ ꯃꯊꯦꯜ, ꯃꯥꯂꯦꯝ ꯅꯪ ꯀꯔꯤ ꯅꯨꯃꯤꯠꯇ ꯂꯥꯏꯚ ꯂꯥꯛꯇꯣꯏꯅꯣ? ꯑꯩꯁꯨ ꯂꯥꯛꯀꯦ꯫ ꯃꯥꯂꯦꯝ ꯅꯪ ꯀꯩ ꯅꯨꯃꯤꯠꯇ ꯂꯥꯏꯚ ꯂꯥꯛꯇꯣꯏꯅꯣ? ꯃꯥꯁꯨ ꯂꯥꯛꯀꯅꯤ ꯍꯥꯏ ꯑꯅꯤꯇꯥꯒꯤ ꯃꯊꯦꯜꯅ꯫ ꯁꯥꯃꯨꯃ ꯅꯨꯡꯁꯤꯕꯤ, LV ꯇꯧꯕꯒꯤ ꯀꯥꯟꯅꯕꯁꯨ ꯂꯣꯁ ꯑꯣꯏꯕꯁꯨ ꯂꯩ ꯃꯌꯥꯝ꯫ ꯑꯩ ꯀꯔꯤ ꯋꯥꯔꯤꯅꯣ? ꯑꯩꯗꯤ ꯈꯪꯗ꯭ꯔꯤꯀꯣ꯫ ꯁꯥꯃꯨꯃ ꯅꯨꯡꯁꯤꯕꯤ, ꯄ꯭ꯂꯤꯖ ꯈꯪꯍꯟꯕꯤꯔꯝꯃꯣ ꯑꯩꯉꯣꯟꯗꯁꯨ꯫ LV ꯇꯧꯕꯒꯤ ꯀꯥꯟꯅꯕꯁꯨ ꯂꯣꯁ ꯑꯣꯏꯕꯁꯨ ꯂꯩ ꯃꯌꯥꯝ꯫ ꯑꯝꯇꯪ ꯈꯪꯍꯟꯕꯤꯔꯝꯃꯨꯀꯣ꯫ ꯑꯝꯇꯪ ꯀꯃꯦꯟ ꯑꯝꯇꯪ ꯏꯁꯤꯟꯕꯤꯔꯝꯃꯨ꯫ ꯐꯥꯔꯃꯤꯡ ꯏꯟ ꯚꯤꯂꯦꯖ ꯂꯥꯏꯐ, ꯈꯪꯗꯦ ꯀꯤꯡ ꯀꯣꯡ ꯍꯥꯏꯕ ꯑꯩꯈꯣꯏ ꯄꯂꯦꯝ ꯉꯁꯤꯅ ꯒꯣꯔꯣ ꯒꯣꯔꯣ ꯑꯣꯏꯔꯝꯃꯅꯤ꯫ ꯈꯪꯉꯦ ꯀꯤꯡ ꯀꯣꯡ ꯍꯥꯏꯕ ꯑꯩꯈꯣꯏ ꯄꯂꯦꯝ ꯉꯁꯥꯏꯅ ꯒꯣꯔꯣ ꯒꯣꯔꯣ ꯑꯣꯏꯔꯝꯃꯅꯤ꯫ ꯑꯠꯆꯥ, ꯑꯣꯀꯦ, ꯑꯣꯀꯦ꯫ ꯎꯔꯕꯁꯤ, ꯄꯥꯔꯤ ꯃꯣꯝ ꯃꯨꯛꯕꯥꯡ, ꯎꯔꯕꯁꯤ ꯀꯔꯤ ꯃꯊꯦꯜ ꯍꯥꯎꯕꯤꯔꯒꯦ? ꯄꯥꯔꯤ ꯃꯣꯝꯒꯤ ꯃꯨꯛꯕꯥꯡꯅ ꯎꯔꯕꯁꯤꯗ ꯀꯔꯤ ꯃꯊꯦꯜ ꯍꯥꯎꯕꯤꯔꯒꯦ ꯍꯥꯏꯔꯦ꯫ ꯆꯥꯔꯒ ꯄꯦꯟꯖꯩ ꯅꯥꯏꯠꯀꯤꯅꯤ꯫ ꯑꯣꯀꯦ, ꯑꯣꯀꯦ, ꯆꯥꯔꯒ ꯄꯦꯟꯖꯩꯁꯦ ꯍꯦꯛ, ꯆꯥꯔꯒ ꯄꯦꯟꯖꯩꯁꯦ ꯅꯨꯡꯗꯥꯡꯒꯤ ꯄꯨꯡ 9:30ꯗ ꯑꯃ ꯂꯥꯛꯀꯅꯤ ꯍꯥꯏꯌꯦ꯫ ꯅꯨꯡꯗꯥꯡꯒꯤ ꯄꯨꯡ 9:30ꯗ ꯍꯌꯦꯡꯁꯦ꯫ ꯑꯗꯨꯗꯤ ꯉꯁꯤ ꯊꯥꯔꯁꯗꯦ꯫ ꯉꯁꯤ ꯊꯥꯔꯁꯗꯦꯔꯣ? ꯀꯩ ꯅꯨꯃꯤꯠꯅꯣ ꯉꯁꯤꯁꯤꯕꯨ? ꯉꯁꯤꯁꯨ ꯀꯩ ꯅꯨꯃꯤꯠꯅꯣ? ꯊꯥꯔꯁꯗꯦ, ꯉꯁꯤ꯫ ꯑꯗꯨꯗꯤ ꯐ꯭ꯔꯥꯏꯗꯦꯒꯤ ꯄꯨꯡ 9:30ꯗ ꯆꯥꯔꯒ ꯄꯦꯟꯖꯩꯒꯤ LV ꯃꯌꯥꯝ ꯄꯨꯝꯅꯃꯛ ꯁꯞꯄꯣꯔꯠ ꯇꯧꯃꯤꯟꯅꯁꯤ, ꯂꯥꯛꯄꯤꯌꯨ, ꯑꯩꯁꯨ ꯂꯥꯛꯀꯅꯤ꯫ ꯁꯥꯃꯣ ꯅꯨꯡꯁꯤꯕꯤ LV ꯇꯧꯕꯒꯤ ꯀꯩꯅꯣ ꯌꯥꯝꯅ ꯃꯣꯅꯤꯇꯥꯏꯖ ꯂꯧꯕ ꯇꯧꯕ ꯑꯆꯥ ꯔꯥꯏꯠꯀꯤꯅꯤ꯫ ꯈꯣꯡ ꯀꯤꯡ ꯀꯣꯡ ꯇꯧꯕ ꯑꯩꯈꯣꯏ ꯎꯔꯕꯁꯤ ꯀꯔꯤ ꯃꯊꯦꯜ ꯇꯧꯔꯒꯦ? ꯆꯥꯔꯒ ꯄꯦꯟꯖꯩ ꯅꯥꯏꯠꯀꯤꯅꯤ꯫ ꯑꯣꯀꯦ, ꯁꯥꯃꯣ ꯃꯥ ꯅꯨꯡꯁꯤꯕꯤ LV ꯇꯧꯕꯒꯤ ꯀꯥꯟꯅꯕꯅ ꯌꯥꯡꯅ ꯃꯣꯅꯤꯇꯥꯏꯖ ꯇꯧꯕ ꯌꯥꯏ꯫ ꯑꯆꯥ, LV ꯇꯧꯕꯒꯤ ꯀꯥꯟꯅꯕꯅ ꯌꯥꯡꯅ ꯃꯣꯅꯤꯇꯥꯏꯖ ꯇꯧꯕ ꯌꯥꯏ꯫ Okay, okay, thank you, thank you. ꯁꯥꯃꯨ ꯃꯥ ꯅꯨꯡꯁꯤꯕꯤ, thank you. ꯑꯩꯗꯤ ꯑꯃꯥꯡꯕꯁꯨ ꯈꯜꯂꯨꯔꯦꯀꯣ, ꯑꯗꯨꯒꯤꯅꯤ꯫ ꯑꯅꯤꯇꯥꯒꯤ ꯃꯊꯦꯜ, ꯁꯥꯃꯨ ꯃꯥ, ꯅꯪꯅ ꯍꯥꯏꯔꯤꯁꯦ ꯌꯥꯝꯅ ꯑꯐꯕ ꯋꯥꯅꯤ꯫ ꯃꯅꯤ, ꯃꯅꯤ, ꯆꯨꯝꯃꯤ꯫ ꯃꯥꯂꯦꯝ ꯐꯥꯔꯝ ꯄ꯭ꯔꯣꯗꯛ, ꯑꯅꯤꯇꯥ, ꯑꯩꯒꯤꯗꯤ ꯌꯨꯇꯨꯕ ꯍꯧꯕ ꯀꯨꯏꯗ꯭ꯔꯤ, ꯂꯥꯏꯚ ꯌꯥꯗ꯭ꯔꯤꯌꯦ꯫ ꯁꯕ ꯋꯥꯠꯂꯤꯌꯦ꯫ ꯑꯣꯀꯦ, ꯃꯥꯂꯦꯝ ꯐꯥꯔꯝ ꯄ꯭ꯔꯣꯗꯛ, ꯑꯅꯤꯇꯥ, ꯑꯩꯒꯤꯗꯤ ꯌꯨꯇꯨꯕ ꯍꯧꯕ ꯀꯨꯏꯗ꯭ꯔꯤ, ꯂꯥꯏꯚ ꯌꯥꯗ꯭ꯔꯤ, ꯁꯕ, ꯑꯣꯀꯦ, ꯑꯣꯀꯦ, ꯌꯥꯗ꯭ꯔꯤ, ꯁꯕ ꯋꯥꯠꯂꯤ, ꯃꯥꯒꯤ ꯃꯁꯤꯡ ꯁꯨꯗ꯭ꯔꯦ, ꯒꯤꯐ ꯃꯁꯤꯡ ꯁꯨꯗ꯭ꯔꯦ, ꯃꯥꯂꯦꯝ ꯐꯥꯔꯝ ꯄ꯭ꯔꯣꯗꯛꯀꯤ꯫ ꯑꯣꯀꯦ꯫ ꯆꯥꯔꯒ ꯄꯦꯟꯖꯩ, ꯅꯥꯏꯠ 9:30ꯗꯅꯤ, ꯅꯨꯡꯗꯥꯡꯒꯤ ꯄꯨꯡ 9:30ꯗꯅꯤ꯫ ꯆꯥꯔꯒ ꯄꯦꯟꯖꯩꯅ LV ꯂꯥꯛꯇꯣꯏꯁꯦ ꯃꯌꯥꯝ ꯄꯨꯝꯅꯃꯛ ꯆꯥꯔꯒ ꯄꯦꯟꯖꯩꯒꯤ LVꯗ ꯃꯌꯥꯝ ꯂꯥꯛꯃꯤꯟꯅꯁꯤ, ꯁꯞꯄꯣꯔꯠ ꯇꯧꯃꯤꯟꯅꯁꯤꯀꯣ꯫ ꯄꯥꯔꯤ ꯏꯃꯣꯝ ꯃꯨꯛꯕꯥꯡ, ꯊꯣꯏꯕ ꯔꯥꯏꯠ, ꯊꯣꯏꯕ ꯔꯥꯏꯠ ꯍꯥꯏ꯫ ꯐꯥꯔꯃꯤꯡ ꯏꯟ ꯚꯤꯂꯦꯖ ꯂꯥꯏꯐ, ꯃꯥꯂꯦꯝ ꯐꯥꯔꯝ LV ꯊꯥꯕꯗꯤ ꯑꯗꯨꯝ ꯌꯥꯕꯅꯤ꯫ ꯑꯆꯥ, ꯐꯥꯔꯃꯤꯡ ꯏꯟ ꯚꯤꯂꯦꯖ ꯂꯥꯏꯐꯅ ꯍꯥꯏꯕꯀꯣ, ꯃꯥꯂꯦꯝ ꯐꯥꯔꯃꯔꯗ ꯍꯥꯏꯕꯀꯣ, LV ꯊꯥꯕꯗꯤ ꯑꯗꯨꯝ ꯌꯥꯕꯅꯦ꯫ ꯁꯕ ꯁꯨꯗ꯭ꯔꯁꯨ LV ꯊꯥꯕꯗꯤ ꯌꯥꯕꯅꯦ, ꯒꯤꯐ ꯁꯨꯗ꯭ꯔꯁꯨ꯫ ꯑꯅꯤꯇꯥꯒꯤ ꯃꯊꯦꯜ, ꯑꯣ, ꯃꯥꯂꯦꯝ, ꯁꯕ ꯌꯥꯝꯃꯒ ꯊꯥꯔꯨ ꯂꯥꯏꯚ꯫ ꯑꯣꯀꯦ, ꯑꯣꯀꯦ, ꯑꯣ, ꯃꯥꯂꯦꯝ ꯁꯕ ꯃꯣꯏꯒꯤ ꯒꯤꯐꯇꯣ ꯌꯥꯝꯃꯒ ꯊꯥꯔꯨ ꯋꯥꯏ ꯂꯥꯏꯚꯇꯣ ꯃꯥꯂꯦꯝꯗ꯫ ꯑꯅꯤꯇꯥꯒꯤ ꯁꯤꯁꯅ꯫ ꯁꯥꯃꯨ ꯃꯥ ꯅꯨꯡꯁꯤꯕꯤ, LVꯁꯤ ꯇꯣꯏꯅ ꯇꯧꯔꯗꯤ LV view ꯂꯣꯏꯅ ꯂꯩꯒꯅꯤ꯫ ꯚꯤꯗꯤꯑꯣꯗ ꯚ꯭ꯌꯨ ꯋꯥꯠꯀꯅꯤ꯫ ꯑꯗꯨꯅ ꯌꯥꯝꯅ ꯇꯣꯏꯅ LV ꯇꯧꯒꯅꯨ꯫ ꯋꯤꯛ ꯑꯃꯗ ꯑꯅꯤꯔꯛ ꯀꯨꯝꯕ ꯇꯧꯔꯛꯑꯣ ꯗꯗꯥ꯫ ꯑꯣꯀꯦ, ꯑꯣꯀꯦ, ꯆꯨꯝꯃꯤ, ꯆꯨꯝꯃꯤꯀꯣ꯫ ꯑꯩꯗꯤ ꯅꯣꯡ ꯐꯥꯗꯣꯛ, ꯆꯨꯝꯃꯤ, ꯆꯨꯝꯃꯤ, ꯁꯥꯃꯨ ꯅꯨꯡꯁꯤꯕꯤ꯫ ꯑꯩꯗꯤ ꯌꯥꯝꯅ ꯇꯣꯏꯕꯁꯨ ꯂꯥꯛꯄꯁꯨ ꯉꯝꯃꯣꯏ꯫ ꯑꯩꯗꯤ ꯑꯗꯨꯝ ꯊꯕꯛꯁꯨ ꯈꯔ, ꯑꯩꯈꯣꯏꯗꯤ ꯈꯔ ꯕꯤꯖꯤꯅꯤꯀꯣ꯫ ꯑꯗꯨꯅ ꯌꯥꯝꯅ ꯇꯣꯏꯅ ꯂꯥꯛꯄ ꯉꯝꯃꯣꯏ, ꯅꯣꯡ ꯐꯥꯗꯣꯛ ꯂꯥꯛꯀꯅꯤ꯫ ꯑꯗꯨꯅ ꯑꯩꯗꯤ ꯃꯇꯝ ꯍꯥꯏꯕꯁꯨ ꯉꯝꯃꯣꯏꯀꯣ, ꯑꯩ ꯀꯔꯝꯕ ꯃꯇꯝꯗ ꯂꯥꯏꯚ ꯂꯥꯛꯀꯅꯤ ꯍꯥꯏꯕꯗꯣ ꯑꯩꯒꯤꯗꯤ ꯍꯥꯏꯐꯝ ꯈꯪꯗꯦ꯫ ꯑꯗꯨꯅ ꯑꯩꯅ ꯂꯥꯏꯚ ꯂꯥꯛꯄ ꯃꯇꯝꯗ ꯃꯌꯥꯝ ꯄꯨꯝꯅꯃꯛꯇ ꯏꯟꯚꯥꯏꯠ ꯇꯧꯖꯔꯛꯀꯦ꯫ ꯃꯥꯂꯦꯝ ꯐ꯭ꯔꯣꯝ ꯐ꯭ꯂꯣꯔꯤꯗꯥ, ꯂꯥꯏꯛ ꯀꯃꯦꯟ ꯇꯧꯈꯤꯕꯅꯤ, ꯒꯨꯗ ꯅꯥꯏꯠ꯫ ꯂꯥꯏꯛ ꯀꯃꯦꯟ ꯇꯧꯈꯤꯕꯅꯤ, good night. Okay, okay, thank you. ꯃꯥꯂꯦꯝ ꯐ꯭ꯔꯣꯝ ꯐ꯭ꯂꯣꯔꯤꯗꯥꯅ ꯍꯥꯏꯕ ꯂꯥꯏꯛ ꯀꯃꯦꯟ ꯇꯧꯈꯤꯕꯅꯤ, ꯒꯨꯗ ꯅꯥꯏꯠ ꯍꯥꯏꯌꯦ꯫ ꯁꯥꯃꯨ ꯃꯥꯅꯨꯁꯤꯕꯤ, ꯑꯩꯈꯣꯏ ꯃꯌꯥꯝꯁꯤ LVꯁꯤ ꯅꯥꯏꯠꯇ ꯑꯣꯏꯅ ꯇꯧꯔꯁꯤ꯫ ꯑꯣꯀꯦ꯫ ꯁꯥꯃꯨ ꯃꯥꯅꯨꯁꯤꯕꯤꯅ ꯑꯩꯈꯣꯏ ꯃꯌꯥꯝꯁꯤ ꯅꯥꯏꯠꯇ ꯑꯣꯏꯅ ꯇꯧꯁꯤ ꯍꯥꯏꯌꯦ꯫ ꯆꯥꯔꯒ ꯄꯦꯟꯖꯩ ꯃꯌꯥꯝꯕꯨ ꯑꯩꯒꯤ ꯂꯥꯏꯚꯗ ꯂꯥꯛꯄꯤꯌꯨ꯫ ꯆꯥꯔꯒ ꯄꯦꯟꯖꯩꯅ ꯃꯌꯥꯝꯗ ꯏꯟꯚꯥꯏꯠ ꯇꯧꯖꯔꯤ, ꯈꯨꯔꯨꯝꯖꯔꯤ ꯍꯥꯏ, ꯃꯈꯨꯠ ꯅꯣꯟꯖꯅ ꯍꯥꯏꯔꯤꯀꯣ, ꯃꯌꯥꯝ ꯃꯥꯒꯤ LVꯗ ꯂꯥꯛꯄꯤꯌꯨ ꯍꯥꯏꯅ ꯆꯥꯔꯒ ꯄꯦꯟꯖꯩꯅ꯫ ꯃꯌꯥꯝ ꯆꯥꯔꯒ ꯄꯦꯟꯖꯩꯗ ꯃꯌꯥꯝ ꯑꯩꯈꯣꯏ ꯁꯞꯄꯣꯔꯠ ꯇꯧꯃꯤꯟꯅꯁꯦ ꯍꯌꯦꯡꯁꯦ꯫ ꯑꯅꯤꯇꯥꯒꯤ ꯃꯊꯦꯜ ꯃꯥꯂꯦ, ꯅꯪ ꯀꯤꯔꯕꯣ? ꯒꯨꯋꯥꯒꯤ ꯅꯨꯄꯤ ꯍꯥꯏꯕꯗꯣ, ꯒꯨꯋꯥꯒꯤ ꯅꯨꯄꯤ ꯍꯥꯏꯕꯗꯣ꯫ ꯃꯥꯂꯦꯝ, ꯅꯪ ꯀꯤꯔꯕꯣ? ꯒꯨꯋꯥꯒꯤ ꯅꯨꯄꯤ ꯍꯥꯏꯕꯗꯣ꯫ ꯐꯥꯔꯃꯤꯡ ꯏꯟ ꯚꯤꯂꯦꯖ ꯂꯥꯏꯐ ꯃꯌꯥꯝ ꯕꯥꯏ ꯕꯥꯏ ꯑꯣꯏꯔꯒꯦ, ꯑꯩꯁꯨ ꯒꯣꯔꯣ ꯒꯣꯔꯣ ꯑꯣꯏꯔꯒꯦ꯫ ꯐꯥꯔꯃꯤꯡ ꯏꯟ ꯚꯤꯂꯦꯖ ꯂꯥꯏꯐ ꯃꯌꯥꯝ ꯕꯥꯏ ꯕꯥꯏ ꯑꯣꯏꯔꯒꯦ, ꯑꯩꯁꯨ ꯒꯣꯔꯣ ꯒꯣꯔꯣ ꯑꯣꯏꯔꯒꯦ ꯃꯌꯥꯝ, ꯄ꯭ꯂꯤꯖ꯫ ꯍꯣꯏ, ꯍꯣꯏ, ꯐꯥꯔꯃꯤꯡ ꯏꯟ ꯚꯤꯂꯦꯖ ꯑꯣꯏꯕꯤꯔꯣ, ꯑꯣꯏꯕꯤꯔꯣ, ꯒꯣꯔꯣ ꯒꯣꯔꯣ꯫ ꯐꯥꯅꯤ ꯃꯨꯛꯕꯥꯡ, ꯃꯥꯂꯦꯝ ꯏꯅꯥꯎ ꯇ꯭ꯔꯥꯏ ꯇꯧꯔꯣ LVꯗ, LVꯗ ꯃꯥꯂꯦꯝ ꯏꯅꯥꯎ ꯇ꯭ꯔꯥꯏ ꯇꯧꯕꯤꯔꯣ LVꯗ, ꯀꯩꯅꯣ, ꯄꯥꯔꯤ ꯃꯨꯛꯕꯥꯡꯅ꯫ ꯁꯥꯃꯨꯃꯥꯟ ꯅꯨꯡꯁꯤꯕꯤ ꯀꯝꯃꯨꯅꯤꯇꯤꯗ, ꯀꯔꯤ ꯍꯥꯏꯕ, ꯁꯥꯃꯨꯃꯥꯟ ꯅꯨꯡꯁꯤꯕꯤ ꯀꯝꯃꯨꯅꯤꯇꯤꯗ ꯄꯣꯁ ꯇꯧꯕꯁꯨ ꯂꯣꯁ ꯑꯣꯏꯕ ꯌꯥꯕꯒꯤ ꯈꯨꯗꯣꯡꯆꯥꯕ ꯂꯩ꯫ ꯑꯠꯆꯥ, ꯀꯝꯃꯨꯅꯤꯇꯤꯗ ꯄꯣꯁ ꯇꯧꯕꯒꯤ ꯂꯣꯁ ꯑꯣꯏꯕꯁꯨ ꯌꯥꯕꯒꯤ ꯈꯨꯗꯣꯡꯆꯥꯕ ꯂꯩ꯫ ꯑꯠꯆꯥ, ꯑꯗꯨꯁꯨ ꯑꯝꯇꯪ ꯃꯌꯥꯝ ꯁꯥꯃꯨꯃꯥꯟ ꯅꯨꯡꯁꯤꯕꯤ ꯑꯝꯇꯪ ꯈꯪꯍꯟꯕꯤꯔꯛꯑꯣꯀꯣ꯫ ꯀꯝꯃꯨꯅꯤꯇꯤꯗ ꯄꯣꯁ ꯇꯧꯕꯁꯨ ꯂꯣꯁ ꯑꯣꯏꯕ ꯌꯥꯕꯒꯤꯁꯨ ꯈꯨꯗꯣꯡꯆꯥꯕ ꯂꯩ ꯍꯥꯏꯕꯁꯨ ꯑꯝꯇꯪ ꯈꯪꯍꯟꯕꯤꯔꯛꯎ꯫ ꯃꯌꯥꯝꯁꯨ ꯈꯪꯖꯍꯧꯔꯅꯤ, ꯑꯩꯁꯨ ꯈꯪꯍꯧꯔꯒꯦ꯫ ꯃꯥꯂꯦꯝ ꯐꯥꯔꯝ ꯄ꯭ꯔꯣꯗꯛ ꯑꯅꯤꯇꯥ, ꯍꯌꯦꯡ ꯂꯥꯏꯚ ꯌꯥꯔꯒ ꯁꯛ ꯎꯔꯒ ꯃꯥꯂꯦꯝ ꯎꯕꯗ ꯂꯣꯏꯅ ꯅꯣꯛꯄꯗ ꯁꯥꯟꯅꯔꯁꯤ꯫ ꯑꯣꯀꯦ, ꯃꯥꯂꯦꯝ ꯐꯥꯔꯝ ꯄ꯭ꯔꯣꯗꯛ ꯍꯥꯏꯕ ꯑꯅꯤꯇꯥ, ꯍꯌꯦꯡ ꯂꯥꯏꯚ ꯌꯥꯔꯒ ꯁꯛ ꯎꯔꯒ ꯃꯥꯂꯦꯝ ꯎꯕꯗ ꯂꯣꯏꯅ ꯅꯣꯛꯄꯗ ꯁꯤꯟꯅꯔꯁꯤ ꯍꯥꯏ꯫ ꯑꯣꯀꯦ, ꯎꯕꯗ ꯂꯣꯏꯅ ꯅꯣꯛꯄꯗ ꯁꯤꯟꯅꯔꯁꯤ ꯍꯥꯏ꯫ ꯑꯣꯀꯦ, ꯑꯅꯤꯇꯥꯒꯤ ꯃꯊꯦꯜ, ꯃꯥꯂꯦꯝ ꯀꯩꯒꯤ ꯅꯣꯛꯇꯣꯏꯅꯣ? ꯑꯩꯁꯨ ꯁꯛ ꯊꯤꯌꯦ꯫ ꯑꯅꯤꯇꯥ, ꯑꯩꯒꯤ ꯂꯥꯏꯚ ꯎꯔꯒ ꯁꯛ ꯎꯔꯒ ꯃꯥꯂꯦꯝ ꯎꯕꯗ ꯂꯣꯏꯅ ꯅꯣꯛꯄꯗ ꯁꯤꯟꯅꯔꯁꯤ꯫ ꯑꯆꯥ, ꯅꯣꯛꯄꯗ ꯁꯤꯟꯅꯔꯁꯤ꯫ ꯃꯥꯂꯦꯝ ꯐꯥꯔꯝ ꯄ꯭ꯔꯣꯗꯛ, ꯂꯥꯏꯚ ꯇꯧꯕ ꯌꯥꯗꯦ, ꯁꯥꯞ ꯋꯥꯠꯂꯤ ꯍꯥꯏꯔꯛꯏ꯫ ꯑꯣꯀꯦ, ꯃꯥꯂꯦꯝ ꯐꯥꯔꯝ ꯍꯥꯏꯕ LB ꯇꯧꯕ ꯌꯥꯗꯦ, ꯁꯥꯞ, ꯒꯤꯐ ꯋꯥꯠꯂꯗꯤ ꯍꯥꯏꯔꯤꯕ ꯑꯗꯣ ꯑꯩꯗꯤ ꯈꯪꯗꯦꯀꯣ꯫ ꯄꯥꯔꯤ ꯃꯣ ꯃꯨꯛꯕꯥꯡ, ꯑꯩꯗꯤ ꯑꯣꯟꯂꯤ ꯄ꯭ꯔꯤꯌꯥꯡꯀꯥ ꯑꯦꯟ ꯊꯣꯏꯕꯒꯤ ꯀꯤꯡ ꯀꯣꯡ꯫ ꯑꯣꯀꯦ, ꯄꯥꯔꯤ ꯃꯣꯝ ꯃꯨꯛꯕꯥꯡ, ꯑꯩꯗꯤ ꯑꯣꯟꯂꯤ ꯄ꯭ꯔꯤꯌꯥꯡꯀꯥ ꯑꯦꯟ ꯊꯣꯏꯕꯒꯤ ꯀꯤꯡ ꯀꯣꯡꯅꯦ꯫ ꯀꯤꯡ ꯀꯣꯡ ꯃꯥꯒꯤ ꯅꯤꯛꯅꯦꯝꯁꯦ ꯑꯣꯟꯂꯤ ꯄ꯭ꯔꯤꯌꯥꯡꯀꯥ ꯑꯦꯟ ꯊꯣꯏꯕꯒꯤꯅꯦ꯫ ꯑꯣꯀꯦ, thank you. ꯑꯗꯨꯗꯤ ꯑꯩꯁꯨ ꯀꯧꯔꯔꯣꯏ, ꯀꯤꯡ ꯀꯣꯡ ꯀꯧꯔꯔꯣꯏ꯫ ꯄꯥꯔꯤ ꯃꯣꯝ ꯃꯨꯛꯕꯥꯡ ꯀꯧꯔꯅꯤ꯫ Thank you, sorry bro. ꯁꯥꯃꯨꯃꯥ ꯅꯨꯡꯁꯤꯕꯤ ꯀꯝꯃꯨꯅꯤꯇꯤꯗ ꯁꯤꯌꯥꯔ, ꯁꯥꯃꯨꯃꯥ ꯅꯨꯡꯁꯤꯕꯤꯅ ꯀꯝꯃꯨꯅꯤꯇꯤꯗ ꯁꯤꯌꯥꯔ ꯇꯧꯕꯗꯣ ꯌꯥꯝꯗ꯭ꯔꯕꯗ 3 ꯗꯦꯖ ꯈꯛꯇ ꯊꯝꯕꯤꯌꯨ꯫ ꯃꯔꯝꯗꯤ ꯗꯗꯥꯒꯤ ꯚꯤꯗꯤꯑꯣꯗ ꯚ꯭ꯌꯨ ꯋꯥꯠꯀꯅꯤ, ꯀꯝꯃꯨꯅꯤꯇꯤꯗ ꯁꯤꯌꯥꯔ ꯇꯧꯕ ꯃꯤꯗꯨꯗ ꯚ꯭ꯌꯨ ꯂꯣꯏꯅ ꯆꯠꯈꯤꯒꯅꯤ꯫ ꯑꯣꯀꯦ, ꯑꯠꯆꯥ, ꯑꯠꯆꯥ, ꯑꯣꯀꯦ, ꯑꯣꯀꯦ, ꯑꯣꯀꯦ꯫ ꯑꯠꯆꯥ, ꯑꯗꯨꯒꯤꯅꯤꯅ ꯑꯩꯗꯤ ꯑꯩꯒꯤ ꯚꯤꯗꯤꯑꯣꯗ ꯚ꯭ꯌꯨ ꯂꯥꯛꯇꯦ ꯂꯥꯛꯇꯦ ꯈꯜꯂꯤꯁꯦ, ꯑꯩꯅ ꯃꯌꯥꯝ ꯁꯤꯌꯥꯔ ꯇꯧꯕꯗꯨꯅ ꯑꯣꯏꯔꯝ ꯇꯥꯏꯀꯣ꯫ ꯑꯗꯨꯗꯤ ꯑꯩꯒꯤ ꯑꯍꯥꯟꯕ ꯑꯍꯥꯟꯕꯗ ꯑꯩꯒꯤ ꯚꯤꯗꯤꯑꯣꯁꯦ ꯑꯗꯨꯝ ꯍꯥꯞꯄꯒ ꯑꯗꯨꯝ 200, 300, 400 ꯁꯨꯝ ꯂꯥꯛꯏꯀꯣ꯫ ꯑꯂꯤꯛꯄꯤꯗ ꯑꯩꯈꯣꯏꯒꯤ ꯂꯩꯖꯗꯕ ꯑꯩꯈꯣꯏꯒꯤꯗꯤ 200, 300 ꯍꯦꯛ ꯌꯥꯝꯃꯦ꯫ ꯑꯗꯣ ꯍꯧꯖꯤꯛꯇꯤ ꯑꯗꯨꯝ 40, 50, 100, 500 ꯁꯨꯕꯁꯦ ꯋꯥꯔꯦ ꯍꯧꯖꯤꯛꯇꯤ, ꯑꯩꯅ ꯁꯤꯌꯥꯔ ꯇꯧꯕ ꯍꯧꯕꯗ, ꯀꯝꯃꯨꯅꯤꯇꯤ ꯄꯣꯁ ꯇꯧꯕꯗꯒꯤ꯫ Okay, okay, thank you, ꯀꯩꯁꯨ ꯀꯥꯏꯗꯦ꯫ ꯑꯩꯒꯤꯗꯃꯛꯇ ꯃꯌꯥꯝ, ꯑꯩꯒꯤ ꯃꯥꯡꯖꯔꯒꯁꯨ ꯃꯌꯥꯝ ꯐ꯭ꯔꯦꯟ ꯑꯃꯒꯤꯗꯃꯛꯇꯤ ꯀꯥꯟꯅꯕ ꯐꯪꯕꯅꯤꯅ ꯀꯩꯁꯨ ꯀꯥꯏꯗꯦ꯫ ꯑꯃꯅ ꯑꯃꯒꯤꯗꯤ ꯈꯔ ꯀꯥꯟꯅꯕꯗꯤ ꯐꯪꯍꯧꯔꯤꯀꯣ꯫ ꯑꯗꯣ ꯑꯩꯒꯤꯁꯨ ꯃꯇꯝ ꯂꯥꯛꯀꯅꯤ꯫ Thank you, ꯁꯥꯃꯨꯃꯥ ꯅꯨꯡꯁꯤꯕꯤꯅ ꯈꯪꯍꯟꯕꯤꯕꯒꯤꯗꯃꯛꯇ꯫ ꯃꯥꯂꯦꯝ ꯐꯥꯔꯝ ꯄ꯭ꯔꯣꯗꯛ, ꯑꯩꯁꯦ ꯃꯪꯀꯤ ꯃꯥꯟꯕꯅꯤ ꯑꯅꯤꯇꯥ꯫ ꯃꯥꯂꯦꯝ ꯐꯥꯔꯝ ꯄ꯭ꯔꯣꯗꯛ, ꯑꯩꯁꯦ ꯃꯪꯀꯤ ꯃꯥꯟꯕꯅꯤ ꯍꯥꯏ ꯑꯅꯤꯇꯥꯗ ꯍꯥꯏꯔꯛꯏꯕ꯫ ꯃꯥꯂꯦꯝ ꯊꯣꯏꯕꯅ ꯃꯪꯀꯤ ꯃꯥꯟꯕꯅꯦ꯫ ꯑꯅꯤꯇꯥꯒꯤ ꯃꯊꯦꯜ, ꯊꯣꯏꯕ, ꯀꯝꯃꯨꯅꯤꯇꯤꯗ ꯄꯣꯁꯀꯤ ꯋꯥꯗꯣ ꯍꯥꯏꯌꯨ꯫ ꯑꯅꯤꯇꯥꯒꯤ ꯃꯊꯦꯜ, ꯊꯣꯏꯕ, ꯀꯝꯃꯨꯅꯤꯇꯤꯗ ꯄꯣꯁꯀꯤ ꯋꯥꯗꯣ ꯍꯥꯏꯌꯨ꯫ ꯍꯥꯏꯈ꯭ꯔꯕꯅꯤ, ꯑꯅꯤꯇꯥꯒꯤ ꯃꯊꯦꯜꯁꯤ ꯍꯥꯏꯈ꯭ꯔꯕꯅꯤ꯫ ꯀꯝꯃꯨꯅꯤꯇꯤ ꯄꯣꯁ ꯇꯧꯕꯁꯦ ꯌꯥꯝꯅ ꯄꯣꯁ ꯇꯧꯔꯒꯗꯤ ꯁꯤꯁꯀꯤ ꯕ꯭ꯂꯣꯛꯇ ꯚꯤꯗꯤꯑꯣꯗ ꯚ꯭ꯌꯨ ꯂꯥꯛꯄ ꯋꯥꯠꯀꯅꯤ ꯍꯥꯏꯌꯦ꯫ ꯁꯥꯃꯨꯃꯥ ꯅꯨꯡꯁꯤꯕꯤ, 100 ꯑꯦꯕꯞ ꯁꯨꯔꯒ LB ꯇꯧꯕ ꯌꯥꯒꯅꯤ꯫ ꯁꯥꯃꯨꯃꯥ ꯅꯨꯡꯁꯤꯕꯤꯅ ꯍꯥꯏꯕꯀꯣ, 100 ꯑꯦꯕꯞ ꯁꯨꯍꯜꯂꯒ LB ꯇꯧꯕ ꯌꯥꯒꯅꯤ꯫ 100 ꯁꯨꯔꯗꯤ, ꯒꯤꯐ 100 ꯁꯨꯔꯗꯤ LB ꯇꯧꯕ ꯌꯥꯅꯤ ꯍꯥꯏ ꯁꯥꯃꯨꯃꯥ ꯅꯨꯡꯁꯤꯕꯤꯅ ꯍꯥꯏꯕ꯫ ꯁꯥꯃꯨꯃꯥ ꯅꯨꯡꯁꯤꯕꯤꯁꯦ ꯃꯥ ꯌꯨꯇ꯭ꯌꯨꯕꯀꯤ ꯃꯔꯝꯗ ꯌꯥꯝ ꯈꯪꯕꯅꯤꯀꯣ꯫ ꯃꯌꯥꯝꯅ ꯀꯅꯥꯒꯨꯝꯕꯅ ꯈꯪꯅꯤꯡꯕ, ꯇꯥꯟꯅꯤꯡꯕ ꯂꯩꯔꯒ ꯁꯥꯃꯨꯃꯥꯗ ꯀꯣꯟꯇꯦꯛ ꯇꯧꯕꯤꯌꯨ, ꯁꯥꯃꯨꯃꯥꯗ ꯁꯞꯄꯣꯔꯠ ꯇꯧꯕꯤꯌꯨ, ꯁꯥꯃꯨꯃꯥ ꯅꯨꯡꯁꯤꯕꯤꯒ꯫ ꯃꯥ ꯂꯣꯏꯅ ꯇꯥꯛꯂꯛꯀꯅꯤ꯫ ꯃꯥꯂꯦꯝ ꯐꯥꯔꯝ ꯄ꯭ꯔꯣꯗꯛ, ꯁꯥꯃꯨꯃꯥ ꯅꯨꯡꯁꯤꯕꯤ 128 ꯌꯥꯗꯦ꯫ ꯑꯠꯆꯥ, ꯁꯥꯃꯨꯃꯥ ꯅꯨꯡꯁꯤꯕꯤꯅ ꯍꯥꯏꯕꯀꯣ, 128 ꯌꯥꯗꯦ ꯍꯥꯏ꯫ Party Mom Mukbang, okay brother. Thank you. ꯗꯟ ꯇꯧꯔꯦ, ꯑꯣꯀꯦ ꯕ꯭ꯔꯗꯔ꯫ ꯂꯤꯇꯥ ꯂꯇꯪꯀꯥ, ꯍꯥꯏ ꯂꯤꯇꯥ, ꯍꯥꯏ ꯁ꯭ꯋꯤꯠꯍꯥꯔꯠ, ꯍꯥꯏ ꯂꯤꯇꯥ, ꯍꯥꯏ ꯐ꯭ꯂꯤꯞꯅꯦꯁ꯫ How are you? जो लिटा लटंका है ना, ये मेरा फ्लिपनेस फैन है, ये बहुत सपोर्टर है लिटा लटंका। ये आप ꯃꯌꯥꯝꯅ ꯃꯥꯉꯣꯟꯗ ꯀꯔꯤꯒꯨꯝꯕ ꯒꯤꯐ ꯄꯤꯔꯣꯗꯤ ꯃꯥ ꯁꯤꯌꯣꯔ ꯍꯜꯂꯛꯀꯅꯤꯀꯣ꯫ ꯂꯤꯇꯥ ꯂꯇꯪꯀꯥꯁꯦ ꯃꯉꯣꯟꯗ ꯒꯤꯐ ꯄꯤꯔꯒꯗꯤ ꯃꯉꯣꯟꯗ ꯀꯃꯦꯟ ꯑꯝꯇ ꯄꯤꯕꯤꯀꯣ, ꯃꯥ ꯁꯣꯏꯗꯅ ꯍꯜꯂꯛꯀꯅꯤ꯫ ꯃꯥ ꯌꯥꯝ ꯐꯕ ꯃꯤꯅꯤꯀꯣ, ꯃꯥꯒꯤ LBꯁꯨ ꯌꯥꯝ ꯂꯥꯛꯄꯅꯤ꯫ ꯃꯥ ꯌꯥꯝ ꯐꯕ ꯃꯤꯅꯤꯁꯦ ꯂꯤꯇꯥ ꯂꯇꯪꯀꯥꯁꯦ꯫ ꯃꯥ ꯑꯩꯉꯣꯟꯗꯁꯨ ꯌꯥꯝꯅ ꯁꯞꯄꯣꯔꯠ ꯇꯧꯔꯝꯃꯤ ꯃꯥꯅ ꯑꯩꯉꯣꯟꯗ꯫ ꯐꯤꯂꯤꯄꯤꯅꯦꯁꯀꯤ ꯃꯌꯥꯝ ꯐ꯭ꯔꯦꯟ ꯃꯌꯥꯝ ꯃꯥꯅ ꯄꯤꯔꯛꯑꯦ ꯑꯩꯉꯣꯟꯗ꯫ ꯃꯥꯒꯤ ꯐ꯭ꯔꯦꯟꯗ ꯑꯗꯨꯝ ꯕꯁ "ꯍꯥꯏ ꯁ꯭ꯋꯤꯠꯍꯥꯔꯠ, ꯅꯪꯒꯤ ꯒꯤꯐ ꯄꯤꯈ꯭ꯔꯕꯅꯤ" ꯗꯟ ꯍꯥꯏꯀꯣ, ꯑꯗꯨꯝ ꯍꯜꯂꯛꯇꯧꯕꯅꯤ ꯑꯗꯨꯝ ꯂꯤꯇꯥ ꯂꯇꯪꯀꯥꯗꯣ꯫ Hi Lita, I send blue your channel. Sending blue, sending Lita friend, Lita sweetheart. Lita, Lita. Welcome to my YouTube channel, my LB, Lita. Fine, I am fine, my friend. Okay, okay. Malem from Florida, Lita. Malem from Product, Lita. Hi, Litas. Malem from is call you Lita. Malem from Product, you call Lita. ꯆꯥꯎꯃ ꯅꯨꯡꯁꯤꯕꯤ ꯃꯌꯥꯝꯗ ꯑꯩꯅ ꯈꯪꯖꯕ ꯈꯔ ꯁꯤꯌꯥꯔ ꯇꯧꯕꯅꯤ, ꯁꯣꯏꯕ ꯌꯥꯎꯔꯁꯨ ꯉꯥꯛꯄꯤꯌꯨ꯫ ꯁꯥꯃꯨ ꯅꯨꯡꯁꯤꯕꯤ ꯃꯌꯥꯝ, ꯑꯩꯅ ꯈꯪꯖꯕ ꯈꯔ ꯁꯤꯌꯥꯔ ꯇꯧꯕꯅꯤ, ꯁꯣꯏꯕ ꯌꯥꯎꯔꯁꯨ ꯉꯥꯛꯄꯤꯌꯨ꯫ ꯀꯩꯁꯨꯝ ꯁꯣꯏꯕ ꯌꯥꯎꯗꯦ꯫ ꯁꯥꯃꯨ ꯅꯨꯡꯁꯤꯕꯤꯅ ꯑꯈꯪꯕꯗꯣ ꯑꯩꯈꯣꯏꯗꯁꯨ ꯈꯪꯍꯜꯂꯛꯄꯅꯤ꯫ ꯑꯩꯈꯣꯏ ꯌꯥꯝ ꯅꯨꯡꯉꯥꯏꯖꯩ ꯑꯗꯨꯃꯥꯏꯅ ꯈꯪꯍꯜꯂꯛꯄꯗꯣ꯫ ꯑꯁꯣꯏꯕ ꯌꯥꯎꯗꯦꯅ ꯈꯜꯂꯤ ꯑꯩꯒꯤ ꯇꯔꯞꯇꯒꯤꯗꯤ꯫ ꯑꯗꯣ ꯃꯌꯥꯝꯅꯁꯨ ꯈꯜꯂꯝꯒꯅꯤ ꯈꯜꯂꯤ, ꯁꯥꯃꯨ ꯅꯨꯡꯁꯤꯕꯤꯒꯤ ꯑꯁꯣꯏꯕ ꯌꯥꯎꯗꯦ ꯍꯥꯏꯕꯗꯣ꯫ ꯂꯤꯇꯥ ꯂꯊꯪꯒꯥꯅ ꯃꯥꯂꯦꯝꯗ ꯑꯃꯨꯛ ꯍꯥꯏ ꯇꯧꯔꯦ꯫ ꯃꯥꯂꯦꯝꯗꯣ ꯃꯌꯥꯝ ꯆꯪꯁꯤꯜꯂꯨꯀꯣ, ꯃꯌꯥꯝ ꯆꯪꯕꯤꯌꯨꯀꯣ꯫ ꯂꯤꯇꯥ ꯂꯇꯪꯒꯥꯗꯣ ꯌꯥꯝ ꯐꯕꯅꯤ꯫ ꯂꯤꯇꯥ ꯂꯇꯪꯒꯥꯗꯣ ꯃꯉꯣꯟꯗ ꯒꯤꯐꯇ ꯍꯥꯏꯇ ꯍꯥꯏꯀꯣ꯫ ꯀꯔꯤꯒꯨꯝꯕ ꯃꯥꯅ ꯀꯥꯎꯊꯣꯛꯅ ꯄꯤꯔꯛꯇꯒ ꯇꯥꯔꯒꯁꯨ, ꯅꯤꯁꯜꯂꯨ ꯑꯗꯨꯝ, ꯃꯥ ꯑꯗꯨꯝ ꯄꯤꯔꯛꯇ꯭ꯔꯣꯕꯅꯤ, ꯁꯤꯌꯣꯔꯅꯤ꯫ ꯑꯩꯅ ꯐꯖꯅ ꯈꯪꯕ ꯃꯤꯅꯤ ꯃꯥꯗꯤ, ꯂꯤꯇꯥꯁꯦ꯫ ꯂꯤꯇꯥ, thank you, comment reply. Lita Latangga, Malem Thoiba, is he said, Lita Latangga, comment reply, comment, please reply. Please comment reply, Lita ji, Lita friend, please comment reply. Malem where friend now, Lita Latangana ꯍꯥꯏꯕꯀꯣ, Malem where friend now. ꯑꯅꯤꯇꯥꯒꯤ ꯃꯊꯦꯜ ꯃꯌꯥꯝ, ꯕꯥꯏ ꯕꯥꯏ, ꯒꯨꯗ ꯅꯥꯏꯠ꯫ ꯑꯅꯤꯇꯥꯒꯤ ꯃꯊꯦꯜ, ꯂꯤꯇꯥꯗ ꯆꯪꯁꯤꯜꯂꯝꯃꯣ, ꯂꯤꯇꯥꯗꯣ ꯃꯉꯣꯟꯗ ꯁꯣꯏꯗꯅ ꯄꯤꯔꯛꯀꯅꯤ꯫ Malem from Product, Lita Pune. Lita, Malem from Product. Lita Pune. ꯁꯥꯃꯨꯃꯥ ꯅꯨꯡꯁꯤꯕꯤ꯫ ꯏꯟꯗꯤꯌꯟꯁꯨ ꯍꯥꯞꯄꯤꯌꯨꯀꯣ꯫ Malem from Product, Lita Pune ꯍꯥꯏꯔꯒ ꯏꯟꯗꯤꯌꯟꯁꯨ ꯍꯥꯞꯄꯤꯌꯨꯀꯣ꯫ ꯏꯟꯗꯤꯌꯟ ꯍꯥꯏꯔꯗꯤ ꯃꯥ ꯈꯪꯒꯅꯤ, ꯄꯨꯅꯦ ꯍꯥꯏꯔꯗꯤ ꯈꯪꯉꯣꯏ꯫ ꯏꯟꯗꯤꯌꯟ ꯍꯥꯞꯄꯤꯌꯨ꯫ He from Lita, Malem from Product is he from Indian. A live Pune. Lita Latangka, Samuma where friend, Lita Latangka, Samuma, Samuma ꯅꯪ ꯀꯗꯥꯏꯒꯤꯅꯣ ꯍꯪꯉꯛꯑꯦꯀꯣ, ꯀꯥꯏꯒꯤꯅꯣ ꯍꯪꯉꯛꯑꯦ ꯐ꯭ꯔꯦꯟ ꯅꯪ꯫ Samu, Lita Latanga, Samuma, where friend, Lita, Samuma is Indian. Samuma is Indian, Samuma is Indian, Lita, sweetheart. Thank you so much. You coming my LV. Thank you, thank you so much. Thank you, thank you so much. Grand say hello, Lita friend. ꯁꯥꯃꯨꯃꯥ ꯅꯨꯡꯁꯤꯕꯤ, ꯗꯗꯥꯒ ꯄꯥꯎ ꯐꯥꯎꯅꯔꯒ ꯌꯥꯕ꯭ꯔꯣ? ꯗꯗꯥꯒ ꯄꯥꯎ ꯐꯥꯎꯅꯒꯦ ꯌꯥꯕ꯭ꯔꯣ? ꯌꯥꯏ, ꯗꯗꯥꯒ ꯄꯥꯎ ꯐꯥꯎꯅꯒꯦ ꯌꯥꯕ꯭ꯔꯣ? ꯀꯩꯁꯨ ꯀꯥꯏꯗꯦ, ꯌꯥꯏ, ꯄꯥꯎ ꯐꯥꯎꯅꯕꯨꯗꯤ ꯌꯥꯏ꯫ ꯂꯤꯇꯥ ꯂꯇꯪꯀꯥ ꯏꯟꯗꯤꯌꯟ, ꯁꯥꯃꯨꯃꯥ ꯅꯨꯡꯁꯤꯕꯤ, ꯂꯤꯇꯥ ꯂꯇꯪꯀꯥ Indian, Lita Latangka is no Indian, Lita Latangka is Philippines. ꯂꯤꯇꯥ ꯂꯇꯪꯀꯥꯁꯦ ꯐꯤꯂꯤꯄꯤꯅꯤꯁꯀꯤꯅꯤ, ꯃꯥꯁꯦ ꯏꯟꯗꯤꯌꯥꯒꯤ ꯅꯠꯇꯦ꯫ ꯑꯗꯣ ꯃꯌꯥꯝꯅ ꯁꯞꯄꯣꯔꯠ ꯇꯧꯕꯤꯔꯒꯗꯤ ꯃꯥꯁꯨ, ꯃꯥ ꯌꯥꯝꯅ ꯑꯐꯕ ꯃꯤꯅꯤ, ꯃꯥꯁꯦ ꯑꯦꯛꯗꯝ ꯂꯥꯛꯄ꯫ I am comment short video, Lita, I am comment short video. Okay. ꯂꯤꯇꯥ ꯂꯇꯪꯀꯥꯅ ꯍꯥꯏꯕ, I am comment short. Lita friend, please, my friends, always time, please support my LV. Return gift 24 hour after, our return gift tomorrow 24 hour. Lita Latangka, I am comment short video. Lita Latangka, hi, hi, Lita, hi. Lita, Philippines. Lita, Philippines. Yeah, Lita is Philippines. Lita is Philippines. ꯁꯥꯃꯨꯃꯥ ꯅꯨꯡꯁꯤꯕꯤ, ꯑꯩ ꯐꯣꯟ ꯅꯝꯕꯔ ꯄꯤꯒꯦ ꯌꯥꯕ꯭ꯔꯣ? ꯌꯥꯏ, ꯌꯥꯏ, ꯄꯤꯖꯒꯦ ꯌꯥꯕ꯭ꯔꯣ? ꯌꯥꯏ, ꯌꯥꯏ, ꯌꯥꯏ꯫ ꯁꯥꯃꯨꯃꯥ꯫ ꯂꯤꯇꯥ ꯂꯇꯪꯀꯥ, nice to meet you, Samuma Indian. Nice to meet you, Lita Latangka, nice to meet you, Samuma Indian, nice people. Thank you, thank you so much, Lita. Our Indian people is so very, very nice in honesty. Very, very good and honesty. Always time we support Indian and Philippines. Give me, take me, give me, take me, give me, take me, give me, take me. ꯐꯔꯦ ꯃꯌꯥꯝ, ꯕꯥꯏ ꯑꯣꯏꯔꯒꯦ, ꯑꯩꯁꯨ ꯒꯣꯔꯣ ꯒꯣꯔꯣ ꯑꯣꯏꯔꯒꯦ꯫ ꯃꯥꯂꯦꯝ ꯏꯅꯥꯎ ꯇ꯭ꯔꯥꯏ ꯇꯧꯔꯛꯀꯦ꯫ LBꯗ ꯁꯃꯟ ꯁꯤ ꯀꯝꯃ꯭ꯌꯨꯅꯤꯇꯤꯗ ꯄꯣꯁ ꯇꯧꯕꯤꯌꯨ, ꯂꯣꯁ ꯑꯣꯏꯕ ꯌꯥꯕꯒꯤ ꯈꯨꯗꯣꯡꯆꯥꯕ ꯂꯩ꯫ ꯑꯅꯤꯇꯥ, ꯍꯌꯦꯡ ꯑꯩ ꯂꯥꯏꯚ ꯌꯥꯔꯒ ꯁꯛ ꯎꯔꯒ ꯃꯥꯂꯦꯝ ꯎꯕꯗ ꯂꯣꯏꯅ ꯅꯣꯛꯄꯗ ꯁꯤꯟꯅꯔꯁꯤ꯫ ꯑꯣꯀꯦ ꯕ꯭ꯔꯗꯔ, 100 ꯑꯦꯕꯞ ꯁꯨꯍꯜꯂꯒ꯫ Like done, my friend. Lita, like done, my friend. Thank you so much, Lita ji. Thank you, Lita friend. Thank you so much, Lita. Malem from product. ꯃꯌꯥꯝ ꯅꯣꯛꯄꯒꯤ ꯂꯥꯏꯅꯥꯁꯤ ꯊꯦꯡꯅꯕꯤꯔꯕ꯭ꯔꯣ? ꯃꯥꯂꯦꯝ ꯐꯥꯔꯝ, ꯚꯤꯗꯤꯑꯣ ꯈꯤꯇꯪ ꯁꯥꯡꯕ ꯊꯥꯒꯠꯂꯨ, ꯑꯗꯨꯗ ꯂꯥꯏꯛ ꯃꯁꯤꯡ ꯌꯥꯝꯍꯜꯂꯨ꯫ ꯁꯃꯟꯁꯤ ꯃꯥꯂꯦꯝ ꯐꯥꯔꯝ, ꯚꯤꯗꯤꯑꯣ ꯈꯤꯇꯪ ꯁꯥꯡꯕ ꯊꯥꯒꯠꯂꯨ ꯍꯥꯏꯕ꯫ ꯑꯣꯀꯦ, ꯂꯤꯇꯪꯒ ꯍꯥꯏ, ꯂꯤꯇꯥ ꯂꯇꯪꯒ ꯍꯥꯏ, ꯍꯥꯏ, ꯂꯤꯇꯥ ꯍꯥꯏ, ꯂꯤꯇꯥ, I am fine, my friend. ꯑꯁ, ꯁꯤ ये तो पहले का है, ꯗꯗꯥ ꯑꯩꯒ ꯄꯥꯎ ꯐꯥꯎꯅꯕ ꯌꯥꯕ꯭ꯔꯣ? ꯄꯥꯔꯤ ꯃꯣꯝ ꯃꯨꯛꯕꯥꯡꯗꯒꯤ ꯇꯧꯕ ꯌꯥꯕ꯭ꯔꯣ ꯐꯣꯟ ꯅꯝꯕꯔꯗꯣ? ꯑꯆꯥ, ꯄꯥꯔꯤ ꯃꯣꯝ ꯃꯨꯛꯕꯥꯡꯗꯒꯤ ꯂꯧꯕ ꯌꯥꯕ꯭ꯔꯣ ꯐꯣꯟ ꯅꯝꯕꯔꯗꯣ? ꯑꯣꯀꯦ, ꯑꯣꯀꯦ, ꯌꯥꯏ, ꯌꯥꯏ, ꯆꯥꯃꯨ ꯃꯥꯅꯨꯁꯤꯕꯤ, ꯂꯧꯕꯤꯌꯨ, ꯂꯧꯕꯤꯌꯨ ꯃꯉꯣꯟꯗꯒꯤ꯫ ꯂꯤꯇꯥ, nice to meet you. ꯁꯥꯃꯨꯃꯥ India, nice people. Monetise ꯇꯧꯔꯕ ꯗꯗꯥ? ꯑꯩꯒꯤ, ꯁꯥꯃꯨ ꯃꯥꯅꯨꯁꯤꯕꯤ, ꯑꯩꯒꯤ ꯃꯣꯅꯤꯇꯥꯏꯖ ꯇꯧꯗ꯭ꯔꯤ꯫ ꯂꯤꯇꯥ ꯂꯇꯪꯒ, same to you. ꯁꯥꯃꯨ ꯃꯥꯅꯨꯁꯤꯕꯤ, ꯁꯥꯃꯨ ꯃꯥꯅꯨꯁꯤꯕꯤ, ꯂꯤꯇꯥ, thank you so much, same to you ꯍꯥꯏꯔꯦ꯫ ꯂꯤꯇꯥ ꯂꯇꯪꯒ, ꯍꯥꯏ꯫ ꯂꯤꯇꯥ, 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 ꯁꯟꯇꯣꯁ ꯀꯦ ꯁꯪ, ꯍꯦꯂꯣ ꯚꯥꯏ, ꯍꯦꯂꯣ ꯚꯥꯏ, ꯁꯟꯇꯣꯁ ꯀꯦ ꯁꯪ, ꯁꯟꯇꯣꯁ ꯀꯦ ꯁꯪ, ꯍꯥꯏ, ꯍꯦꯂꯣ ꯚꯥꯏ, ꯍꯥꯏ, ꯁꯟꯇꯣꯁ ꯀꯦ ꯁꯪ, ꯍꯥꯏ꯫ ꯁꯥꯃꯨ ꯃꯥꯅꯨꯁꯤꯕꯤ, ꯗꯗꯥ, ꯀꯝꯃ꯭ꯌꯨꯅꯤꯇꯤꯒꯤ ꯋꯥ ꯈꯔ ꯂꯩ ꯍꯥꯏꯗꯣꯏꯕ꯫ ꯑꯣꯀꯦ, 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 ꯀꯝꯃ꯭ꯌꯨꯅꯤꯇꯤꯒꯤ ꯋꯥ ꯈꯔ ꯂꯩ ꯍꯥꯏꯗꯣ꯫ ꯑꯣꯀꯦ, ꯑꯣꯀꯦ, ꯍꯣꯏ, ꯍꯣꯏ, ꯍꯥꯏꯕꯤꯔꯣ, ꯍꯥꯏꯕꯤꯔꯣꯀꯣ꯫ Thank you so much. ꯑꯩꯒꯤ ꯅꯝꯕꯔꯗꯣ ꯄꯥꯔꯤ ꯃꯣꯝꯗꯩ ꯂꯧꯕꯤꯌꯨ, ꯄꯥꯔꯤ ꯃꯣꯝ ꯃꯨꯛꯕꯥꯡꯗꯩ ꯂꯧꯕꯤꯌꯨ꯫ ꯂꯤꯇꯥ, yes, very nice. Yes, very nice. Thank you. Thank you so much, Lita Latanka, sweetheart. ꯁꯥꯃꯨꯃꯥ ꯅꯨꯡꯁꯤꯕꯤ, ꯗꯗꯥ, good night, sweet dreams. Take care of your health and family. Thank you so much and same to you, ꯁꯥꯃꯨꯃꯥ ꯅꯨꯡꯁꯤꯕꯤ꯫ And ꯁꯥꯃꯨꯃꯥ ꯅꯨꯡꯁꯤꯕꯤꯁꯨ ꯑꯩꯅ ꯑꯩꯒꯤ ꯇꯔꯞꯇꯒꯤ same to you. ꯑꯩ ꯅꯨꯡꯉꯥꯏ ꯂꯩꯕꯤꯌꯨ, ꯃꯪ ꯐꯥꯎꯅꯔꯁꯤ, ꯁꯥꯃꯨꯃꯥ ꯅꯨꯡꯁꯤꯕꯤ꯫ ꯑꯗꯨꯗꯤ ꯃꯌꯥꯝ ꯄꯨꯝꯅꯃꯛ ꯑꯩꯁꯨ ꯄꯨꯡ 2 ꯑꯣꯏꯗꯣꯔꯦꯀꯣ ꯑꯩꯅ ꯂꯥꯏꯚ ꯂꯩꯔꯛꯏꯁꯦ꯫ ꯍꯧꯖꯤꯛ ꯄꯨꯡ ꯀꯌꯥ ꯇꯥꯔꯒꯦ? 11 ꯂꯤꯇꯥ, ꯄ꯭ꯔꯥꯏ ꯂꯤꯇꯥ꯫